ꯆꯦꯟꯕꯤꯔꯒꯗꯤ ꯊꯥ 4 ꯈꯨꯗꯤꯡꯒꯤ ꯑꯩꯈꯣꯏꯅ ꯀꯥꯔꯁꯦ ꯀꯃꯥꯏꯅ ꯇꯧꯒꯦꯗ 10 ꯇꯨ 15, 10 ꯇꯨ 15 ꯑꯗꯨꯝ ꯊꯥ 4 ꯈꯨꯗꯤꯡꯒꯤ ꯑꯩꯈꯣꯏꯒꯤ ꯄꯤꯕꯒꯤ ꯈꯨꯗꯣꯡꯆꯥꯕ ꯂꯩꯖꯕ ꯍꯥꯏꯇꯥꯔꯦ꯫ ꯑꯗꯨꯅ ꯃꯁꯤꯒꯤ ꯄꯣꯠꯁꯤ ꯑꯩ ꯄ꯭ꯂꯥꯟ ꯂꯥꯛꯆꯒꯦ꯫ ꯑꯗꯨꯒ ꯄ꯭ꯂꯥꯟ ꯂꯥꯛꯑꯀꯥꯟꯗ ꯀꯃꯥꯏꯅ ꯂꯧꯕ ꯌꯥꯕ, ꯑꯗꯨꯒ ꯀꯃꯥꯏꯅ ꯀꯥꯔ ꯂꯧꯒꯗꯣꯏꯅꯣ, ꯄꯩꯁꯥꯁꯦ ꯃꯦꯛꯁꯤꯃꯝ ꯀꯃꯥꯏꯅ ꯇꯥꯟꯒꯗꯣꯏꯅꯣ, ꯄꯨꯟꯁꯤꯁꯦ ꯑꯩꯈꯣꯏꯅ ꯄꯨꯟꯁꯤꯗ ꯑꯩꯈꯣꯏꯅ ꯑꯦꯛꯁꯄꯦꯛ ꯇꯧꯔꯨꯗꯕ ꯃꯪꯂꯥꯟ ꯍꯥꯏꯕ ꯇꯥꯔꯦ, ꯁꯤ ꯀꯃꯥꯏꯅ ꯃꯪ ꯐꯥꯎꯅꯕ ꯌꯥꯕꯅꯣ ꯍꯥꯏꯕꯗꯨꯒꯤ ꯃꯇꯥꯡꯗ ꯑꯩ ꯂꯥꯛꯆꯒꯦ꯫ ꯑꯗꯣ ꯑꯩꯅ ꯃꯌꯥꯝꯗ ꯊꯝꯖꯅꯤꯡꯕꯗꯤ ꯉꯁꯤꯒꯤ ꯏꯁꯥꯒꯤ ꯑꯆꯤꯟꯕ ꯄꯨꯝꯅꯃꯛ ꯀꯥꯏꯊꯣꯛꯄꯤꯔꯒ ꯑꯩꯈꯣꯏ ꯆꯤꯟꯈ꯭ꯔꯕ ꯃꯇꯝꯁꯦ, ꯍꯧꯖꯤꯛ ꯂꯧꯁꯤꯡꯒꯤ ꯃꯇꯝ ꯑꯣꯏꯕ, ꯂꯧ ꯊꯥ ꯑꯣꯏꯕꯒꯤ ꯆꯤꯟꯈ꯭ꯔꯕ ꯃꯇꯝ ꯀꯥꯏꯊꯣꯛꯄꯤꯔꯒ ꯑꯩꯈꯣꯏꯅ ꯐꯥꯏꯇꯣꯂꯥꯏꯐ ꯀꯝꯄꯅꯤꯒꯤ ꯊꯥ ꯑꯃꯒꯤ ꯃꯅꯨꯡꯗ ꯑꯅꯤꯔꯛ ꯁꯤꯟꯖꯕ ꯃꯌꯥꯝ ꯃꯥꯏꯟꯗ ꯀꯤꯞ ꯇꯧꯔꯒ ꯆꯠꯄꯤꯈ꯭ꯔꯣ꯫ Second Sunday, every month of second Sunday or last Sundayꯗ ꯑꯩꯈꯣꯏꯅ ꯊꯥ ꯈꯨꯗꯤꯡꯒꯤ ꯑꯅꯤꯔꯛ ꯑꯅꯤꯔꯛ ꯄꯥꯡꯊꯣꯛꯑꯒ ꯆꯠꯆꯒꯗꯧꯕ ꯁꯤꯒꯤ ꯃꯤꯇꯤꯡ ꯑꯣꯏꯕ ꯍꯥꯏꯔꯤꯕ ꯄꯣꯠꯁꯤ ꯇꯝꯐꯥ ꯍꯣꯇꯦꯜꯁꯤꯗ ꯑꯩꯈꯣꯏꯅ ꯆꯜꯂꯛꯇꯕ ꯃꯤꯀꯨꯞꯇ ꯑꯇꯣꯞꯄ ꯍꯣꯇꯦꯜ ꯑꯃꯗ, ꯑꯇꯣꯞꯄ ꯍꯣꯜ ꯑꯃꯗ ꯑꯩꯈꯣꯏꯅ ꯁꯤꯐ ꯇꯧꯕ ꯌꯥꯕꯒꯤ ꯈꯨꯗꯣꯡꯆꯥꯕꯁꯨ ꯑꯗꯨꯝ ꯑꯦꯔꯦꯟꯖ ꯇꯧꯔꯒ ꯂꯩꯖꯕ ꯍꯥꯏꯇꯥꯔꯦ꯫ ꯑꯗꯨꯕꯨ ꯑꯩꯈꯣꯏ ꯃꯇꯝ ꯈꯔꯁꯤꯗ ꯆꯜꯂꯤꯉꯩꯗꯤ ꯑꯩꯈꯣꯏꯅ ꯇꯝꯐꯥ ꯍꯣꯇꯦꯜꯁꯦ ꯑꯩꯈꯣꯏꯅ ꯂꯤꯁꯥꯡꯁꯤꯠꯅ ꯕꯨꯛ ꯇꯧꯔꯒ ꯑꯗꯨꯝ ꯑꯩꯈꯣꯏꯅ ꯊꯝꯖꯕ ꯄꯣꯠ ꯑꯣꯏ꯫ ꯑꯗꯨꯅ ꯑꯩꯅ ꯃꯌꯥꯝꯗ ꯊꯝꯖꯅꯤꯡꯕꯗꯤ ꯃꯌꯥꯝꯁꯦ ꯕꯔꯥꯕꯔ ꯌꯥꯎꯕꯤꯌꯨ ꯁꯤꯅꯤ, ꯁꯨꯡꯂꯦꯞ ꯂꯦꯞꯇꯅ ꯌꯥꯎꯕꯤꯌꯨ ꯁꯤꯅꯤ꯫ ꯑꯩꯅ ꯑꯗꯨ ꯆꯤꯜꯂꯁꯨ ꯆꯤꯟꯅ ꯃꯌꯥꯝꯅ ꯂꯦꯡꯊꯣꯛꯄꯤꯔꯛꯇꯨꯅ ꯉꯁꯤꯒꯤ ꯍꯣꯜꯁꯤꯗ ꯑꯩꯈꯣꯏꯅ ꯃꯄꯨꯡ ꯐꯥꯍꯟꯕꯤꯕꯒꯤꯗꯃꯛꯇ ꯑꯩꯅ ꯃꯌꯥꯝꯕꯨ ꯑꯃꯨꯛꯀꯁꯨ ꯍꯟꯅ ꯏꯀꯥꯏ ꯈꯨꯝꯅꯕ ꯎꯠꯆꯕꯒ ꯂꯣꯏꯅꯅ ꯑꯩ ꯊꯥꯒꯠꯆꯔꯤ꯫ ꯃꯌꯥꯝꯕꯨꯁꯨ ꯍꯔꯥꯎ ꯇꯌꯥꯝꯅ ꯑꯣꯛꯆꯔꯤ꯫ ꯊꯝꯖꯅꯤꯡꯕꯗꯤ ꯉꯁꯤꯒꯤ ꯂꯥꯛꯄꯤꯔꯤꯕ ꯑꯅꯧꯕ ꯑꯔꯤꯕ ꯂꯥꯛꯄꯤꯔꯤꯕ ꯃꯌꯥꯝꯁꯦ, ꯃꯤꯡ ꯆꯜꯂꯕ ꯆꯟꯗ꯭ꯔꯤꯕ ꯂꯥꯛꯄꯤꯔꯤꯕ ꯃꯌꯥꯝꯁꯦ, ꯂꯤꯗꯔꯅ ꯀꯣꯏꯀꯧ ꯀꯧꯔꯒ ꯂꯥꯛꯄꯤꯕꯁꯦ ꯀꯅꯥ ꯀꯅꯥ ꯌꯥꯎꯕꯤꯔꯤꯒꯦ? ꯅꯣꯡꯉꯥꯟꯕꯗꯒꯤ ꯅꯣꯡ ꯅꯤꯅꯤ ꯋꯥꯠꯂꯤꯉꯩꯗꯒꯤ ꯂꯤꯗꯔꯅ ꯄꯥꯎ ꯄꯤꯕ ꯅꯠꯇꯕ, ꯂꯤꯗꯔꯅ ꯀꯣꯏꯀꯧ ꯀꯧꯔꯒ "ꯉꯥꯛꯇꯗꯤ ꯌꯧꯔꯛꯑꯣꯍꯦ ꯅꯪꯕꯣ, ꯉꯥꯛꯇꯗꯤ ꯌꯧꯔꯛꯑꯣꯍꯦ" ꯀꯥꯏꯅ ꯍꯥꯏꯔꯒ ꯂꯥꯛꯄꯤꯕꯁꯦ ꯀꯅꯥ ꯀꯅꯥ ꯌꯥꯎꯕꯤꯔꯤꯒꯦꯕ? ꯁꯣꯏꯗꯅꯗꯤ ꯌꯥꯎꯕꯤꯔꯝꯒꯅꯤ, ꯑꯗꯨ ꯊꯥꯡꯒꯠꯄ ꯍꯪꯒꯣꯏꯕꯤꯔꯕ꯭ꯔꯥ ꯁꯤꯅꯤ ꯑꯩꯅ ꯊꯝꯖꯅꯤꯡꯉꯤꯁꯦ꯫ ꯑꯗꯨꯒ ꯂꯤꯗꯔꯅ ꯁꯨꯡꯀꯧ ꯀꯧꯗꯅ ꯊꯥ ꯈꯨꯗꯤꯡꯒꯤꯀꯣ, "ꯑꯩ ꯃꯤꯇꯤꯡ ꯑꯅꯤꯔꯛ ꯂꯩꯅ, ꯁꯤꯗꯤ ꯌꯥꯎꯍꯧꯗꯕ ꯌꯥꯗꯦꯅ" ꯍꯥꯏꯕꯒꯤ ꯏꯁꯥꯒꯤ ꯑꯆꯦꯠꯄ ꯐꯤꯔꯦꯞ ꯂꯩꯔꯒ ꯃꯗꯨꯕꯨ ꯈꯧꯔꯥꯡꯅ ꯉꯥꯏꯕ ꯃꯤ ꯈꯔ ꯑꯃꯁꯨ ꯁꯣꯏꯗꯅ ꯌꯥꯎꯕꯤꯔꯝꯒꯅꯤ ꯁꯤꯅꯤ꯫ ꯑꯅꯤꯁꯦ ꯀꯔꯝꯕꯅ ꯃꯥꯏ ꯄꯥꯛꯀꯗꯣꯏꯅꯣ ꯃꯌꯥꯝ ꯏꯁꯥꯅ ꯗꯤꯁꯥꯏꯠ ꯇꯧꯕꯤꯌꯣ꯫ ꯂꯤꯗꯔꯅ ꯁꯨꯡꯀꯧ ꯀꯧꯗꯅ ꯂꯥꯛꯄ, ꯃꯤꯇꯤꯡ ꯂꯩꯔꯤꯅꯀꯣ, ꯑꯩꯒꯤ ꯇꯤꯝ ꯈꯔ ꯄꯨꯈꯠꯍꯧꯗꯕ ꯌꯥꯗꯦꯅꯀꯣ, ꯍꯥꯟꯅ ꯄ꯭ꯔꯤ ꯄ꯭ꯂꯥꯟ ꯇꯧꯔꯒ ꯁꯦꯝ ꯁꯥꯔꯒ ꯃꯇꯝ ꯉꯥꯏꯕꯤꯕ ꯀꯥꯡꯕꯨ ꯂꯩꯔꯝꯒꯅꯤ꯫ ꯑꯗꯣ ꯀꯃꯥꯏꯅ ꯇꯧꯒꯦꯗ, ꯂꯤꯗꯔꯅꯀꯣ, ꯅꯝꯗꯅꯀꯣ, "ꯉꯥꯛꯇꯗꯤ ꯆꯠꯁꯤ, ꯉꯥꯛꯇꯗꯤ ꯆꯠꯁꯤ" ꯑꯗꯨ ꯇꯧꯔꯒ ꯀꯧꯕꯁꯨ ꯌꯥꯎꯔꯝꯒꯅꯤ꯫ ꯑꯅꯤꯗꯨꯒꯤ ꯑꯐ ꯐꯠꯇꯁꯦ ꯁꯣꯝ ꯏꯁꯥꯅ ꯂꯦꯞꯄꯤꯌꯨ ꯁꯤꯅꯦ ꯑꯩꯅ ꯊꯝꯖꯅꯤꯡꯉꯤꯁꯦ꯫ ꯐꯥꯏꯇꯣꯂꯥꯏꯐ ꯀꯝꯄꯅꯤꯅ ꯄꯤꯔꯤꯕ ꯃꯐꯝ ꯅꯥꯏꯗ꯭ꯔꯕ ꯂꯟꯁꯦ ꯃꯌꯥꯝ ꯐꯤꯕꯥꯎ ꯁꯥꯅ ꯌꯥꯔꯒ ꯂꯧꯕꯤꯔꯒ ꯆꯠꯄꯤꯀꯣ꯫ ꯄ꯭ꯂꯥꯟꯁꯦ ꯈꯤꯇꯪ ꯑꯩ ꯅꯩꯊꯖꯔꯛꯀꯦꯀꯣ꯫ ꯑꯗꯣ ꯃꯌꯥꯝꯁꯦ ꯈꯤꯇꯪ ꯐꯤꯒꯥꯎ ꯁꯥꯔꯒ ꯆꯠꯄꯤꯀꯣ꯫ ꯃꯔꯝꯗꯤ ꯅꯣꯡꯃꯗ 10,000 ꯂꯧꯕ ꯌꯥꯕ, ꯅꯣꯡꯃꯗ 10,000, 10,000 ꯇꯥꯟꯕ ꯌꯥꯕ ꯄꯣꯠꯁꯤꯕꯨ ꯉꯁꯤ ꯀꯔꯝꯕ ꯖꯒꯥꯗ ꯑꯩꯈꯣꯏꯅ ꯆꯠꯂꯒ ꯇꯥꯜꯂꯨꯕ ꯌꯥꯒꯗꯒꯦ? ꯑꯝꯇ ꯍꯥꯏꯕꯤꯌꯨꯅꯦ꯫ ꯅꯣꯡꯃꯗ 10,000ꯗꯒꯤꯅ 15,000ꯗꯤ ꯏꯔꯥꯏ ꯂꯥꯏꯅ ꯂꯥꯏꯅ ꯇꯥꯟꯕ ꯌꯥꯕ꯫ ꯉꯁꯥꯏ ꯀꯃꯥꯏꯅ ꯇꯧꯒꯦꯗ, ꯁꯔꯀꯥꯔꯒꯤ ꯑꯩꯈꯣꯏꯅꯀꯣ 30 ꯂꯥꯛꯁꯀ ꯄꯤꯔꯒ ꯃꯗꯨꯗ ꯐꯪꯉꯛꯀꯗꯧꯕ ꯂꯨꯄꯥ 40,000ꯒꯤ ꯇꯣꯂꯣꯞꯁꯦ ꯁꯣꯝꯗ 3 ꯗꯦꯖꯀꯤ ꯃꯅꯨꯡꯗꯒ ꯇꯛ ꯂꯥꯎꯅ ꯂꯥꯛꯄ ꯌꯥꯕ ꯄꯣꯠꯁꯤꯕꯨ ꯀꯔꯤꯗ ꯆꯠꯂꯒ ꯀꯔꯤꯗ ꯍꯣꯠꯅꯔꯒ ꯑꯩꯈꯣꯏ ꯂꯥꯛꯀꯗꯒꯦ? ꯃꯌꯥꯝ ꯑꯝꯇ ꯍꯥꯏ ꯈꯟꯕꯤꯌꯨ꯫ ꯁꯤ ꯑꯣꯏꯊꯣꯛꯄ ꯃꯥꯟꯗꯕ, ꯑꯣꯏꯊꯣꯛꯑꯒꯗꯤ ꯆꯠꯄ, ꯃꯪꯗꯤ ꯃꯥꯟꯕ, ꯃꯪꯗꯤ ꯅꯠꯇꯕ ꯄꯣꯠꯁꯦ ꯐꯥꯏꯇꯣꯂꯥꯏꯠ ꯀꯝꯄꯅꯤꯗ ꯀꯨꯜꯂꯒ ꯂꯩꯌꯦ꯫ ꯁꯤ ꯃꯌꯥꯝ ꯀꯥꯎꯕꯤꯅꯨ ꯁꯤꯅꯤ ꯑꯩꯅ ꯊꯝꯖꯅꯤꯡꯉꯤꯁꯦ꯫ ꯑꯗꯨꯒ ꯀꯃꯥꯏꯅ ꯇꯧꯒꯦꯗ, ꯇꯦꯟꯈ꯭ꯔꯕ ꯆꯍꯤ 3ꯒꯤ ꯅꯠꯇ꯭ꯔꯒ 4ꯒꯤ ꯃꯅꯨꯡꯗ ꯄꯨꯟꯁꯤꯗ ꯑꯩꯈꯣꯏꯅ ꯑꯦꯛꯁꯄꯦꯛ ꯇꯧꯔꯨꯔꯕ ꯃꯊꯣꯟ ꯑꯍꯨꯝꯒꯤ ꯅꯠꯇ꯭ꯔꯒ ꯃꯔꯤꯒꯤ ꯌꯨꯝ ꯁꯥꯕ ꯌꯥꯕꯒꯤ ꯄꯩꯁꯥꯁꯦ, ꯈꯨꯗꯣꯡꯆꯥꯕ ꯂꯧꯕ ꯌꯥꯔꯤꯕ ꯄꯣꯠꯁꯦ ꯑꯣꯟꯂꯤ ꯐꯥꯏꯇꯣꯂꯥꯏꯠ ꯀꯝꯄꯅꯤ ꯈꯛꯇꯅ ꯄꯤꯒꯅꯤ ꯍꯥꯏꯕ ꯄꯣꯠꯁꯦ ꯉꯁꯤ ꯈꯪꯉꯒ ꯆꯠꯄꯤꯈ꯭ꯔꯣ ꯁꯤꯅꯤ ꯑꯩꯅ ꯃꯌꯥꯝꯗ ꯊꯝꯖꯅꯤꯡꯉꯤꯁꯦ꯫ ꯀꯣ, ꯄꯥꯈꯪ ꯃꯌꯥꯝꯁꯦ, ꯁꯤꯗ ꯄꯥꯈꯪ ꯃꯌꯥꯝ ꯌꯥꯎꯕꯤꯔꯤꯀꯣ, ꯅꯨꯄꯤꯗꯤ ꯌꯨꯝ ꯁꯥꯗꯦꯀꯣ, ꯄꯥꯈꯪ ꯃꯌꯥꯝ ꯌꯥꯎꯕꯤꯔꯤꯀꯣ, ꯌꯨꯝ ꯄꯥꯜꯂꯕ ꯃꯌꯥꯝꯁꯨ ꯌꯥꯎꯕꯤꯔꯤꯕ꯫ ꯑꯩꯅ ꯊꯝꯖꯅꯤꯡꯉꯤꯗꯤ ꯀꯃꯥꯏꯅ ꯇꯧꯒꯦꯗ, ꯄꯥꯔꯤ ꯄꯨꯔꯤ, ꯏꯄꯥ ꯏꯄꯨ ꯍꯥꯛꯇꯛꯇꯒꯤ ꯐꯖꯕ ꯌꯨꯝ ꯂꯩꯔꯛꯇꯕ ꯃꯌꯥꯝ ꯌꯥꯎꯕꯤꯔꯝꯒꯅꯤ꯫ ꯏꯄꯥ ꯏꯄꯨ ꯍꯥꯛꯇꯛꯇꯒꯤ ꯐꯖꯕ ꯌꯨꯝꯁꯦ ꯁꯥꯔꯛꯇꯕ ꯃꯌꯥꯝ ꯌꯥꯎꯕꯤꯔꯝꯒꯅꯦꯕ꯫ ꯍꯥꯏꯔꯤꯕ ꯏꯄꯥ ꯏꯄꯨ ꯍꯥꯛꯇꯛꯇꯒꯤ ꯁꯥꯔꯛꯇ꯭ꯔꯕ ꯌꯨꯝꯁꯦ ꯑꯩ ꯍꯥꯛꯇꯛꯇ ꯁꯥꯔꯨꯗꯅ ꯀꯩꯗꯧꯗꯣꯏꯅꯣ? ꯁꯤꯗꯤ ꯐꯔꯛ ꯇꯥꯕ ꯄꯣꯠꯅꯤ, ꯑꯁꯨꯛ ꯀꯨꯏ ꯁꯥꯔꯛꯇ꯭ꯔꯒ ꯑꯩꯅ ꯁꯥꯔꯨꯗꯅ ꯀꯩꯗꯧꯗꯣꯏꯅꯣ ꯀꯥꯏ ꯈꯟꯕꯤꯕ ꯌꯥꯎꯕꯤꯕ꯭ꯔꯥ? ꯑꯃꯨꯛꯇꯪ ꯏꯄꯥ ꯏꯄꯨ ꯍꯥꯛꯇꯛꯇꯒꯤ ꯁꯥꯗꯅ ꯂꯥꯛꯄꯗꯤ ꯍꯟꯗꯛ ꯑꯃꯨꯛꯇꯪ ꯁꯥꯔꯒ ꯔꯦꯀꯣꯔꯠ ꯊꯨꯒꯥꯏꯒꯦ ꯀꯥꯏꯅ ꯈꯟꯕꯤꯕ ꯌꯥꯎꯕꯤꯕ꯭ꯔꯣ? ꯀꯩꯅꯣ ꯃꯌꯥꯝꯁꯦ ꯆꯨꯞ ꯆꯥꯞ ꯆꯨꯞ ꯆꯥꯞ ꯄꯪꯂꯩꯗ ꯂꯩꯕꯤꯔꯤꯁꯤꯕꯣ? ꯁꯦ ꯂꯧꯔꯝꯗꯥꯏꯅꯤ ꯈꯤꯇꯪ ꯄꯩꯁꯥꯁꯦ ꯈꯖꯤꯛ ꯈꯔ ꯂꯥꯛꯄ ꯅꯠꯇꯦꯕ꯫ ꯇꯨꯝꯕꯁꯨ ꯆꯠꯂꯁꯨ, ꯍꯤꯞꯄꯁꯨ ꯂꯦꯞꯄꯁꯨ ꯆꯥꯔꯁꯨ ꯁꯦꯟꯅ ꯀꯣꯏꯇꯥꯟ ꯇꯥꯟꯅꯕ ꯄꯣꯠꯁꯦ ꯑꯣꯟꯂꯤ ꯐꯥꯏꯇꯣꯂꯥꯏꯠ ꯀꯝꯄꯅꯤ ꯈꯛꯇꯅ ꯄꯤꯕ ꯉꯝꯃꯦ ꯍꯥꯏꯕ ꯄꯣꯠꯁꯦ ꯉꯁꯤ ꯈꯪꯉꯒ ꯆꯠꯄꯤꯈꯣ ꯁꯤꯅꯤ꯫ ꯑꯇꯣꯞꯄ ꯂꯝꯕꯤꯗꯒꯤꯗꯤ ꯁꯨꯝꯕ ꯈꯨꯗꯣꯡꯆꯥꯕꯁꯦ ꯂꯩꯇꯦꯕ꯫ ꯑꯗꯨ ꯀꯃꯥꯏꯅ ꯐꯝꯕꯁꯨ ꯂꯥꯛꯏꯕ, ꯇꯨꯝꯕꯁꯨ ꯂꯥꯛꯏꯕ, ꯂꯦꯞꯄꯁꯨ ꯂꯥꯛꯏꯕ, ꯆꯠꯂꯁꯨ ꯂꯥꯛꯑꯕ, ꯆꯥꯔꯁꯨ ꯂꯥꯛꯑꯕ, ꯁꯨꯝꯕ ꯄꯣꯠ ꯃꯌꯥꯝꯁꯦ ꯀꯃꯥꯏꯅ ꯂꯥꯛꯏꯅꯣ ꯁꯤꯗꯤ ꯉꯥꯏꯍꯥꯛꯇꯪ ꯉꯥꯏꯔꯦ ꯎꯕ ꯐꯪꯕꯤꯒꯗꯕ꯫ ꯑꯗꯣ ꯑꯩꯅ ꯊꯝꯖꯅꯤꯡꯉꯤꯗꯤ ꯍꯟꯗꯛꯀꯤ ꯄ꯭ꯔꯗꯛꯁꯦ ꯍꯦꯛꯇ ꯄꯛ ꯄꯛ ꯊꯝꯖꯈꯤꯒꯦ, ꯑꯩ ꯃꯤꯅꯤꯠ 5 ꯈꯛ ꯂꯧꯖꯒꯦ, ꯑꯗꯨꯒ ꯑꯩ ꯄ꯭ꯂꯥꯟ ꯂꯥꯛꯆꯒꯦ, ꯌꯥꯝ ꯁꯥꯡꯕ ꯃꯇꯝ ꯅꯠꯇ꯭ꯔꯦ꯫ ꯑꯗꯨꯒ ꯂꯣꯇ꯭ꯔꯤꯁꯦ ꯑꯩ ꯅꯍꯥꯟ ꯍꯥꯏꯖꯈꯤꯕꯗꯨꯅꯦꯕ, ꯂꯣꯇ꯭ꯔꯤꯁꯤ ꯏꯆꯝ ꯆꯝꯕ ꯂꯣꯇ꯭ꯔꯤ ꯅꯠꯇꯦꯕ, ꯁꯅꯥ ꯃꯣꯍꯣꯔ ꯑꯅꯤ ꯑꯅꯤꯒꯤꯅꯦ, ꯑꯉꯥꯡꯁꯤꯡ ꯉꯁꯥꯏ ꯍꯥꯏꯕ ꯁꯣꯏꯈꯤꯕ, ꯁꯅꯥ ꯃꯣꯍꯣꯔ ꯑꯅꯤ ꯑꯅꯤꯒꯤꯅꯦ꯫ ꯑꯗꯣ ꯂꯣꯇ꯭ꯔꯤꯁꯤ ꯌꯥꯎꯔ ꯆꯠꯄꯤꯀꯣ꯫ ꯂꯣꯇ꯭ꯔꯤꯁꯤ ꯑꯣꯠꯄ ꯀꯥꯟꯗ ꯃꯄꯥꯟꯗ ꯂꯩꯕꯤꯔꯒꯁꯨ ꯑꯩꯈꯣꯏ ꯄꯤꯖꯔꯣꯏꯀꯣ, ꯃꯄꯥꯟ ꯁꯤꯗꯩ ꯇꯧꯕꯗ ꯊꯣꯛꯂꯛꯇ꯭ꯔꯒꯗꯤ ꯑꯩꯈꯣꯏ ꯁꯨꯡꯄꯤ ꯄꯤꯖꯔꯣꯏꯀꯣ꯫ ꯑꯗꯣ ꯁꯤꯒꯤ ꯑꯩꯈꯣꯏꯅ ꯊꯣꯡ ꯄꯥꯜꯂꯤꯁꯤꯒꯤ ꯃꯄꯥꯟꯗ ꯂꯩꯕ ꯃꯥꯅ ꯆꯪꯉꯛꯇ ꯇꯥꯔꯒꯗꯤ ꯑꯩꯈꯣꯏ ꯄꯤꯖꯔꯣꯏꯀꯣ, ꯑꯃꯨꯛ ꯊꯥꯡꯒꯠꯂꯒ ꯑꯣꯠꯀꯅꯤ꯫ ꯑꯩꯅ ꯃꯌꯥꯝꯗ ꯊꯝꯖꯅꯤꯡꯉꯤ꯫ ꯑꯗꯣ ꯂꯥꯛꯏꯕ ꯄꯣꯠꯁꯦ ꯑꯩꯅ ꯊꯝꯖꯅꯤꯡꯉꯤꯗꯤꯀꯣ, ꯍꯤꯗꯥꯛꯁꯦ, ꯑꯩꯈꯣꯏꯅ ꯄꯥꯏꯖꯔꯤꯕ ꯍꯤꯗꯥꯛꯁꯦ ꯑꯇꯩ ꯀꯔꯤꯝꯇ ꯅꯠꯇꯦꯕ꯫ ꯁ꯭ꯋꯤꯖꯔꯂꯦꯟꯗ ꯂꯩꯔꯤꯕ ꯗꯣꯛꯇꯔ ꯐ꯭ꯔꯦꯗ ꯖꯣꯂꯤ ꯍꯥꯏꯔꯤꯕ ꯁꯥꯏꯟꯇꯤꯁꯁꯦ, ꯁꯤꯅ 20 ꯌꯔꯁꯀꯤ ꯔꯤꯁꯔꯆ ꯐꯥꯏꯟꯗꯤꯡꯗ ꯃꯤꯁꯦ ꯅꯍꯥ ꯑꯣꯏꯅ ꯑꯗꯨꯝ ꯊꯝꯅꯅꯕ ꯄꯣꯠꯁꯦ ꯀꯔꯤ ꯇꯧꯔꯒ ꯂꯩꯒꯗꯒꯦꯁꯦ, ꯁꯤꯅꯦꯕ ꯃꯥꯅ ꯊꯤꯖꯤꯜꯂꯛꯏꯁꯦ꯫ ꯃꯤ ꯅꯍꯥ ꯑꯣꯏꯕꯒꯤ ꯄꯣꯠꯁꯦ ꯃꯥꯅ ꯃꯥꯏ ꯄꯥꯛꯈꯤ ꯇꯥꯔꯒꯗꯤ ꯃꯥ ꯄ꯭ꯔꯤꯊꯤꯕꯤꯗ ꯈ꯭ꯋꯥꯏꯗꯒꯤ ꯄꯩꯁꯥ ꯇꯥꯟꯕ ꯃꯤ ꯑꯣꯏꯔꯣꯏꯗ꯭ꯔꯣ? ꯈ꯭ꯋꯥꯏꯗꯒꯤ ꯄꯩꯁꯥ ꯇꯥꯟꯕ ꯃꯤ ꯑꯣꯏꯔꯣꯏꯗ꯭ꯔꯣꯕ? ꯑꯗꯣ ꯃꯤꯅ ꯅꯍꯥ ꯑꯣꯏꯕ ꯍꯥꯏꯁꯦ, ꯑꯩꯅ ꯊꯝꯖꯅꯤꯡꯉꯤꯗꯤ ꯁꯤꯗ ꯄꯣꯠꯁꯦ ꯂꯣꯏꯅꯃꯛ ꯌꯥꯎꯈ꯭ꯔꯦ ꯁꯤꯅꯦ ꯑꯩꯅ ꯊꯝꯖꯅꯤꯡꯉꯤꯁꯦ꯫ ꯃꯤꯅ ꯅꯍꯥ ꯑꯣꯏꯕ ꯄꯣꯠ ꯍꯥꯏꯁꯦ, ꯃꯅꯨꯡꯗ ꯑꯅꯥꯕ ꯆꯦꯜꯂꯒ ꯂꯥꯏꯅꯥꯅ ꯐꯒ ꯂꯩꯕ ꯃꯤꯅꯕꯨ ꯅꯍꯥ ꯑꯣꯏꯕ ꯌꯥꯒꯗ꯭ꯔꯕ? ꯑꯝꯇ ꯍꯥꯏꯕꯤꯔꯛꯑꯣꯅꯦ꯫ ꯂꯤꯚꯔ ꯅꯥꯔꯒ ꯂꯩꯔꯕ ꯃꯤ ꯑꯃꯅꯕꯨ ꯇꯀꯠ ꯇꯀꯠꯄ ꯃꯥꯏꯊꯣꯡ ꯂꯥꯛꯀꯗ꯭ꯔꯅꯦ? ꯑꯝꯇ ꯍꯥꯏꯔꯛꯑꯣꯅꯦ꯫ ꯀꯤꯗꯅꯤ ꯐꯦꯂꯔ ꯑꯃꯅꯕꯨ ꯀꯃꯥꯏꯅ ꯇꯧꯒꯦꯗ, ꯌꯥꯝ ꯁ꯭ꯃꯥꯔꯠ ꯑꯣꯏꯅꯀꯣ, ꯍꯥꯏꯅꯒ ꯇꯧꯔꯒ ꯃꯃꯥꯏ ꯃꯃꯤꯠ ꯇꯧꯔ ꯂꯥꯛꯀꯗ꯭ꯔꯅꯦ? ꯍꯥꯔꯠ ꯅꯥꯔꯕ ꯃꯤ ꯑꯃꯅꯕꯨ ꯀꯔꯝꯕ ꯃꯤꯀꯨꯞꯇ ꯃꯥꯁꯤ ꯁ꯭ꯃꯥꯔꯠ ꯑꯣꯏꯅ ꯂꯩꯒꯗꯒꯦꯕ? ꯑꯗꯣ ꯍꯥꯏꯔꯤꯕ ꯄꯣꯠ ꯈꯨꯗꯤꯡꯃꯛꯁꯦ, ꯉꯁꯥꯏꯒꯤ ꯍꯥꯏꯔꯤꯕ ꯄꯣꯠ ꯈꯨꯗꯤꯡꯃꯛꯁꯦ ꯃꯤ ꯅꯍꯥ ꯑꯣꯏꯅ ꯂꯩꯅꯅꯕ ꯄꯨꯊꯣꯛꯄ ꯍꯥꯏꯔꯤꯕ ꯍꯤꯗꯥꯛꯁꯦ, ꯁꯤꯗ ꯂꯣꯏꯅꯃꯛ ꯌꯥꯎꯈ꯭ꯔꯦ ꯁꯤꯅꯤ ꯃꯌꯥꯝꯅ ꯈꯟꯕꯤꯔꯒꯗꯤ, ꯑꯅꯥ ꯑꯌꯦꯛ ꯆꯦꯜꯂꯕ ꯃꯤꯅ ꯀꯩꯗꯧꯉꯩꯗꯁꯨ ꯅꯍꯥ ꯑꯣꯏꯕꯒꯤ ꯐꯖꯕ ꯃꯥꯏꯊꯣꯡꯁꯦ ꯎꯔꯣꯏ ꯁꯤꯅꯤ ꯑꯩꯅ ꯊꯝꯖꯅꯤꯡꯉꯤꯁꯦ꯫ ꯑꯗꯣ ꯍꯥꯏꯔꯤꯕ ꯄꯣꯠꯁꯤꯗ ꯂꯣꯏꯅꯃꯛ ꯌꯥꯎꯈ꯭ꯔꯦ꯫ ꯑꯗꯣ ꯁꯤꯅ ꯂꯥꯛꯏꯕ ꯄꯣꯠꯇꯤ ꯑꯩꯈꯣꯏ ꯍꯤꯗꯥꯛꯁꯦ ꯑꯗꯨꯛꯀꯤ ꯃꯇꯤꯛ ꯇꯧ, ꯑꯩꯈꯣꯏꯅ ꯋꯥꯔꯤꯁꯦ ꯅꯥꯟꯅ ꯅꯥꯟꯅ ꯂꯤꯔꯒꯁꯨ ꯃꯌꯥꯝꯅꯗꯤꯀꯣ, ꯃꯌꯥꯝꯅꯗꯤ ꯀꯃꯥꯏꯅ ꯇꯧꯒꯦꯗ, ꯑꯔꯨ ꯑꯔꯨꯕ ꯑꯅꯥꯕ ꯐꯔꯦ ꯍꯥꯏꯕꯁꯤꯗ ꯃꯌꯥꯝꯅꯗꯤ ꯀꯧꯇꯛ ꯆꯥꯗꯅ ꯃꯣꯏꯁꯤꯕꯨ ꯁꯨꯝꯕ ꯅꯦꯠꯋꯥꯛꯀꯤꯗꯤ ꯃꯤ ꯈꯣꯝꯕꯅꯤꯅ ꯃꯣꯏꯁꯦ ꯑꯍꯦꯟꯕ ꯍꯥꯏꯕ ꯖꯥꯠꯂ ꯀꯥꯏꯅ ꯈꯟꯕꯤ꯫ ꯑꯗꯨ ꯀꯔꯤꯝ ꯈꯟꯕꯤꯒꯅꯣ ꯁꯤꯅꯤ ꯑꯩꯅ ꯊꯝꯖꯅꯤꯡꯉꯤꯁꯦ꯫ ꯃꯔꯝꯗꯤ ꯍꯥꯏꯔꯤꯕ ꯄꯣꯠ ꯑꯩꯈꯣꯏꯅ ꯂꯤꯖꯔꯤꯕ ꯃꯌꯥꯝꯗꯨꯒꯤꯀꯣ, ꯑꯅꯥꯕꯁꯤ ꯌꯦꯡꯕ ꯐꯈꯤꯕꯒꯤ ꯇꯦꯁꯇꯤꯃꯣꯅꯤ ꯃꯌꯥꯝꯁꯦ ꯄꯨꯡ 5 ꯀꯥꯞꯄꯗ ꯂꯣꯏꯔꯣꯏꯗꯕꯁꯦ ꯑꯩꯈꯣꯏꯅ ꯀꯂꯦꯛꯁꯟ ꯇꯧꯔꯒ ꯄꯥꯏꯔꯒ ꯂꯩ꯫ ꯀꯔꯝꯕ ꯃꯈꯜꯒꯤ ꯗꯤꯖꯤꯖ, ꯃꯤꯑꯣꯏꯕꯒꯤ ꯍꯛꯆꯥꯡꯗ ꯀꯔꯝꯕ ꯃꯈꯜꯒꯤ ꯕꯣꯗꯤ ꯗꯤꯖꯤꯖꯁꯦ ꯀꯔꯝꯕ ꯂꯩꯒꯦꯁꯦ ꯑꯩꯈꯣꯏꯅ ꯐꯔꯛꯄꯒꯤꯁꯦ ꯂꯣꯏꯅ ꯌꯦꯡꯕꯤꯕ ꯌꯥꯒꯅꯤ ꯍꯥꯏꯕꯅꯤ ꯑꯩꯅ ꯊꯝꯖꯅꯤꯡꯉꯤꯁꯤꯀꯣ꯫ ꯑꯗꯒꯤ ꯑꯃꯨꯛ ꯌꯥꯝ ꯅꯨꯡꯉꯥꯏꯔꯤꯗꯤ ꯀꯃꯥꯏꯅ ꯇꯧꯒꯦꯗꯀꯣ, ꯌꯨꯝ ꯄꯥꯜꯂꯕ ꯃꯧ ꯅꯍꯥ ꯑꯃꯅ ꯃꯆꯥ ꯌꯥꯎꯗꯕ ꯀꯥꯟꯗ ꯃꯥꯏꯕ ꯃꯥꯏꯕꯤꯗꯒꯤ ꯍꯧꯔꯒ, ꯏꯙꯧꯗꯒꯤ ꯍꯧꯔꯒ ꯗꯥꯛꯇꯔ ꯊꯥ ꯋꯥꯡ ꯆꯦꯟꯗꯅ ꯃꯄꯥꯟꯗ ꯄꯩꯁꯥ ꯆꯪꯅ ꯆꯪꯅ ꯏꯆꯥ ꯑꯝꯇꯪ ꯌꯥꯎꯔꯒꯗꯤꯅ ꯍꯣꯠꯅꯅꯕꯁꯦ ꯃꯌꯥꯝ ꯂꯣꯏ ꯎꯕꯤꯔꯤ ꯅꯨꯡꯉꯥꯏ ꯍꯥꯏꯕꯅꯤꯗ꯫ ꯆꯨꯝꯕꯤꯗ꯭ꯔꯅꯦ? ꯃꯥꯏꯀ꯭ꯔꯣꯐꯣꯟ ꯑꯃ ꯆꯦꯟꯖ ꯇꯧ꯫ ꯌꯨꯝ ꯄꯥꯜꯂꯕ ꯃꯧ ꯅꯍꯥ ꯑꯃꯅ ꯑꯉꯥꯡ ꯌꯥꯎꯗꯕ ꯀꯥꯟꯗ ꯄꯥꯔꯃꯤꯅꯦꯟ ꯑꯣꯏꯗꯕ ꯌꯨꯝꯕꯥꯟꯅꯦꯕ꯫ ꯑꯗꯨꯅ ꯑꯉꯥꯡ ꯑꯝꯇꯪ ꯌꯥꯎꯔꯒꯗꯤꯅ ꯃꯗꯨꯗꯩꯗ ꯊꯥ ꯋꯥꯡ ꯆꯦꯟꯗꯅ ꯍꯣꯠꯅꯕꯤꯕꯗꯣ ꯃꯌꯥꯝ ꯂꯣꯏ ꯎꯕꯤꯔꯝꯒꯅꯤ ꯁꯤꯅꯤ ꯑꯩꯅ ꯊꯝꯖꯅꯤꯡꯉꯤꯁꯦ꯫ ꯍꯥꯏꯔꯤꯕ ꯄꯣꯠꯇꯣ ꯉꯁꯤ ꯈ꯭ꯋꯥꯏꯗꯒꯤ ꯂꯥꯏꯕꯛ ꯐꯕꯗꯤꯀꯣ, ꯈ꯭ꯋꯥꯏꯗꯒꯤ ꯂꯥꯏꯕꯛ ꯐꯕꯗꯤꯀꯣ, ꯃꯥꯏꯀ꯭ꯔꯣꯐꯣꯟ ꯑꯣꯏꯔꯦꯅ ꯑꯩꯅ ꯃꯌꯥꯝ ꯈ꯭ꯋꯥꯏꯗꯒꯤ ꯂꯥꯏꯕꯛ ꯐꯕꯗꯤ ꯉꯁꯥꯏ ꯍꯜꯂꯣ, ꯍꯜꯂꯣ꯫ ꯃꯌꯥꯝ ꯈꯤꯇꯪ ꯊꯋꯥꯏ ꯌꯥꯎꯅ ꯇꯥꯕꯤꯌꯨꯀꯣ꯫ ꯈ꯭ꯋꯥꯏꯗꯒꯤ ꯅꯨꯡꯉꯥꯏꯖꯔꯤꯗꯤ ꯀꯃꯥꯏꯅ ꯇꯧꯒꯦꯗ, ꯉꯁꯥꯏꯒꯤ ꯃꯧ ꯅꯍꯥꯁꯦ ꯑꯉꯥꯡ ꯌꯥꯎꯗ꯭ꯔꯕ ꯃꯥꯏꯕ ꯃꯥꯏꯕꯤ ꯈꯥ ꯋꯥꯡ ꯆꯦꯟꯗ꯭ꯔ ꯏꯊꯧ ꯈꯣꯏꯔꯝꯗꯅ ꯀꯃꯥꯏꯅ ꯇꯧꯒꯦꯗ, ꯗꯣꯛꯇꯔ ꯃꯈꯜ ꯁꯨꯅ ꯌꯦꯡꯗꯅ ꯑꯉꯥꯡꯁꯦ ꯁꯨꯡꯌꯥꯎ ꯌꯥꯎꯕ ꯉꯝꯗꯕꯒꯤ ꯈꯨꯗꯣꯡ ꯆꯥꯗꯕ ꯂꯩꯔꯕ ꯃꯤꯁꯦ, ꯂꯥꯏꯕꯛ ꯐꯕꯗꯤ ꯑꯩꯈꯣꯏꯒꯤ ꯐꯥꯏꯇꯣꯂꯥꯏꯐꯀꯤ ꯃꯦꯝꯕꯔ ꯑꯃ ꯊꯦꯡꯅꯔꯨꯕꯗꯒꯤ ꯁꯤꯒꯤ ꯍꯤꯗꯥꯛꯁꯦ ꯆꯥꯕꯗꯒꯤ ꯈ꯭ꯋꯥꯏꯗꯒꯤ ꯅꯨꯡꯉꯥꯏꯕ ꯄꯥꯎ ꯑꯃꯗꯤ, ꯁꯤꯒꯤ ꯍꯤꯗꯥꯛꯁꯤꯅ ꯆꯥꯔꯒ ꯄꯣꯛꯂꯛꯄ ꯑꯉꯥꯡꯁꯦ ꯉꯧꯁꯣꯛ ꯉꯧꯁꯣꯛ ꯉꯧꯕ ꯅꯨꯄꯥ ꯉꯥꯛꯇ ꯑꯣꯏ ꯁꯤꯅꯦ ꯑꯩꯅ ꯊꯝꯖꯅꯤꯡꯉꯤꯁꯦ꯫ ꯅꯨꯄꯥ ꯉꯥꯛꯇ꯫ ꯌꯥꯝꯅ ꯂꯥꯏꯕꯛ ꯐꯕꯅꯦ ꯌꯦꯡꯉꯣ꯫ ꯃꯇꯝ ꯀꯨꯏꯅ ꯑꯉꯥꯡ ꯌꯥꯎꯗꯗꯅꯀꯣ, ꯃꯃꯥꯏ ꯃꯃꯤꯠꯁꯦ ꯐꯖꯈ꯭ꯔꯕ ꯃꯧ ꯅꯍꯥꯗꯨꯒꯤ ꯃꯥꯏꯊꯣꯡꯗꯀꯣ, ꯊꯥꯁꯤꯒꯤ ꯑꯃꯛꯄ ꯃꯥꯏꯊꯣꯡꯗ ꯑꯗꯨꯃꯥꯏꯅ ꯇꯥꯔꯒ ꯂꯩꯕꯗꯣ, ꯉꯧꯁꯣꯛ ꯉꯧꯕ ꯅꯨꯄꯥ ꯑꯃ ꯄꯣꯛꯄ ꯅꯨꯃꯤꯠꯇꯨꯗꯒꯤ ꯂꯣꯏ ꯍꯥꯏꯗꯣꯛꯄ ꯍꯥꯏꯇꯥꯔꯦ ꯃꯌꯥꯝꯕꯀꯣ꯫ ꯑꯗꯣ ꯁꯨꯝꯕ ꯈꯨꯗꯣꯡꯆꯥꯕꯁꯦ ꯄꯤꯔꯤꯅꯦꯕ꯫ ꯑꯗꯨ ꯑꯣꯏꯇꯥꯔꯒꯗꯤ ꯑꯩꯅ ꯊꯝꯖꯅꯤꯡꯉꯤꯁꯦ, ꯑꯗꯨꯒꯨꯝꯕ ꯄꯨꯟꯁꯤꯗ ꯑꯉꯥꯡ ꯌꯥꯎꯔꯔꯣꯏ ꯈꯜꯂꯝꯕ, ꯅꯣꯡꯉꯥꯟꯕꯗꯒꯤ ꯅꯨꯃꯤꯠ ꯇꯥꯐꯥꯎ ꯂꯩꯇꯥꯅ ꯂꯩꯇ꯭ꯔꯕ, ꯆꯥꯔꯦ ꯆꯥꯔꯝ ꯈꯪꯗꯕ, ꯆꯠꯂꯦ ꯆꯠꯂꯝ ꯈꯪꯗꯅ ꯂꯩꯕ ꯃꯤꯗꯣ, ꯃꯧ ꯅꯍꯥꯗꯣ, ꯉꯁꯤ ꯉꯧꯁꯣꯛ ꯉꯧꯕ ꯃꯆꯥꯅꯨꯄꯥ ꯑꯃ ꯐꯪꯉꯛꯄ ꯃꯤꯀꯨꯞꯇꯨꯗ ꯑꯩꯈꯣꯏ ꯆꯥꯛ ꯀꯧꯔꯣꯏꯗꯕꯒꯤ ꯃꯔꯝ ꯂꯩꯕ꯭ꯔꯥ ꯍꯥꯏꯕꯅꯤꯗ꯫ ꯃꯌꯥꯝ ꯑꯝꯇ ꯈꯟꯕꯤꯌꯣꯕ꯫ ꯆꯥꯛ ꯀꯧꯔꯣꯏꯗꯕꯒꯤ ꯃꯔꯝ ꯂꯩꯕ꯭ꯔꯣ? ꯀꯧꯗ꯭ꯔꯁꯨ ꯇꯣꯛꯁꯅꯨ ꯀꯩꯅꯣ꯫ ꯀꯧꯕꯅꯗꯤ ꯐꯠꯇ꯭ꯔꯣ? ꯑꯗꯣ ꯑꯩꯈꯣꯏꯗꯤ ꯆꯥꯛ ꯀꯧꯕ ꯃꯌꯥꯝ ꯑꯃ ꯆꯥꯏ ꯁꯤꯅꯦ ꯑꯩꯅ ꯃꯌꯥꯝꯗ ꯊꯝꯖꯅꯤꯡꯉꯤꯁꯦ꯫ ꯑꯗꯨꯒ ꯃꯃꯥ ꯀꯥꯏꯅꯔꯒꯗꯕ, ꯃꯆꯥ ꯀꯥꯏꯅꯔꯒꯗꯕ, ꯑꯔꯨꯕ ꯂꯥꯏꯅꯥꯅ ꯁꯥꯒꯣꯟꯅꯔꯒ ꯆꯠꯂꯕ, ꯅꯨꯡꯇꯤꯒꯤ ꯅꯨꯃꯤꯠ ꯈꯨꯗꯤꯡꯒꯤ ꯆꯥꯔꯝ ꯊꯛꯂꯝ ꯈꯪꯗꯗꯅ ꯑꯩꯈꯣꯏ ꯏꯆꯥꯒꯤꯗꯃꯛꯇ, ꯏꯃꯥꯒꯤꯗꯃꯛꯇꯅ ꯈꯜꯂꯕ ꯏꯃꯨꯡꯒꯤ ꯑꯅꯥꯕ ꯁꯥꯒꯣꯟꯅꯔꯕꯗꯣ, ꯑꯗꯨꯒꯤ ꯄꯣꯠꯇꯣ ꯑꯩꯈꯣꯏꯅ ꯐꯥꯏꯇꯣꯂꯥꯏꯐꯀꯤ ꯍꯤꯗꯥꯛꯁꯦ ꯊꯦꯡꯅꯕ ꯃꯤꯀꯨꯞꯇꯒꯤ ꯍꯥꯏꯔꯤꯕ ꯑꯅꯥꯕꯗꯣ, ꯃꯆꯥꯒꯤ ꯅꯠꯇ꯭ꯔꯒ ꯃꯃꯥꯒꯤ ꯑꯅꯥꯕꯗꯣ ꯐꯍꯟꯕ ꯃꯤꯀꯨꯞꯇꯨꯗ ꯑꯩꯈꯣꯏꯅ ꯀꯃꯥꯏꯅ ꯇꯧꯒꯦꯗ, ꯏꯃꯨꯡꯗꯨꯅ ꯀꯔꯤ ꯐꯤꯜ ꯇꯧꯒꯗꯒꯦ ꯍꯥꯏꯕꯁꯦ ꯁꯤꯁꯨ ꯈꯟꯕꯤꯌꯨ ꯁꯤꯅꯦ꯫ ꯑꯗꯨꯝꯕꯗꯣ ꯀꯣꯛꯊꯣꯡ ꯑꯃ ꯊꯣꯛꯑꯕꯅꯦ ꯁꯤ, ꯁꯤꯒꯤ ꯂꯝꯕꯤꯁꯤꯅ꯫ ꯃꯔꯝꯗꯤ ꯑꯩꯈꯣꯏꯅ ꯍꯥꯏꯕ ꯈꯛꯇꯗ ꯆꯤꯊꯔꯗꯧꯕ ꯄꯣꯠꯁꯤꯒꯤ ꯃꯒꯨꯟꯅ ꯋꯥꯡꯉꯒꯗꯒ ꯆꯠꯄ ꯄꯣꯠ ꯑꯣꯏꯔꯦ, ꯃꯌꯥꯝ ꯊꯥꯖꯕꯤꯌꯨ ꯍꯥꯏꯕꯅꯦ꯫ ꯍꯥꯏꯔꯤꯕ ꯄꯣꯠꯁꯦ ꯑꯁꯨꯛ ꯌꯥꯝꯅ ꯐꯔꯤꯕꯀꯣ, ꯃꯤꯄꯨꯝ ꯈꯨꯗꯤꯡꯃꯛꯀꯤ ꯑꯅꯥꯕ ꯃꯈꯜ ꯃꯈꯜ ꯐꯔꯛꯏꯕ ꯄꯣꯠꯁꯦ, ꯁꯤ ꯈꯛꯇꯪ ꯃꯌꯥꯝꯗ ꯄꯥꯎꯖꯦꯜꯂꯒ ꯅꯨꯡꯉꯥꯏ ꯌꯥꯏꯐꯕ ꯂꯧꯍꯧ ꯍꯥꯏꯕꯗ ꯄꯥꯝꯗ꯭ꯔꯤꯕ ꯀꯥꯡꯕꯨꯁꯤꯕꯨ ꯀꯔꯤ ꯊꯃꯣꯏꯅꯣ ꯅꯣꯏꯕꯣ? ꯁꯤꯅꯦꯕ ꯑꯩꯅ ꯊꯝꯖꯅꯤꯡꯉꯤꯁꯦ꯫ ꯁꯤꯒꯤ ꯄꯥꯎꯖꯦꯜ ꯄꯤꯔꯒ ꯑꯩꯈꯣꯏꯗꯤ ꯅꯨꯡꯉꯥꯏ ꯌꯥꯏꯐꯕ ꯂꯧꯍꯧꯁꯦ ꯍꯥꯏꯕ꯫ ꯁꯤ ꯈꯛꯇꯅꯦꯕ ꯇꯧꯗꯣꯏꯁꯦ, ꯀꯩꯁꯨ ꯄꯣꯠ ꯅꯠꯇꯦꯕ꯫ ꯖꯒꯠ ꯁꯪꯁꯥꯔꯁꯤꯗ ꯀꯃꯥꯏꯅ ꯇꯧꯒꯦꯗ, ꯁꯣꯝ ꯁꯣꯝꯒꯤ ꯅꯨꯡꯉꯥꯏ ꯌꯥꯏꯐꯅꯕ, ꯀꯥꯔ ꯐꯖꯕ ꯊꯧꯅꯅꯕ, ꯌꯨꯝ ꯐꯖꯕ ꯁꯥꯅꯅꯕ, ꯂꯧꯁꯤꯡ ꯂꯩꯅꯅꯕ, ꯁꯅꯥ ꯂꯨꯄꯥ ꯆꯠꯄꯠꯇꯦ꯫ ꯃꯌꯥꯝꯒꯤ ꯃꯄꯨ ꯑꯣꯏꯅꯅꯕꯒꯤꯗꯃꯛꯇ ꯀꯔꯤ ꯇꯧꯔꯒ ꯑꯩꯈꯣꯏꯅ ꯁꯨꯝꯕ ꯍꯥꯏꯔꯤꯕ ꯄꯣꯠ ꯃꯌꯥꯝꯁꯦ ꯐꯪꯕ ꯌꯥꯕ ꯂꯝꯕꯤꯁꯤ ꯂꯩꯒꯦꯕ? ꯁꯣꯝꯒꯤ ꯂꯧ ꯃꯄꯥꯟ ꯅꯥꯏꯗꯅ ꯂꯩꯅꯕ, ꯀꯥꯔ ꯃꯊꯣꯟ ꯃꯊꯣꯟ ꯌꯨꯝꯁꯦ ꯃꯊꯣꯟ ꯃꯊꯣꯟ ꯁꯥꯟꯅꯅꯕ, ꯀꯥꯔ ꯐꯖꯕ ꯇꯣꯡꯅꯅꯕ, ꯀꯔꯤ ꯇꯧꯔꯒ ꯍꯥꯏꯔꯤꯕ ꯄꯣꯠ ꯃꯌꯥꯝꯁꯦ ꯐꯨꯜꯐꯤꯜ ꯇꯧꯒꯗꯕ ꯂꯝꯕꯤ ꯀꯗꯥꯏꯗ ꯂꯩꯒꯦ ꯁꯤꯅꯦ ꯑꯩꯅ ꯃꯌꯥꯝꯗ ꯊꯝꯖꯅꯤꯡꯉꯤꯁꯦ꯫ ꯁꯤꯅꯦꯕ ꯑꯩꯈꯣꯏꯅ ꯌꯥꯝ ꯂꯨꯅ ꯈꯜꯂꯛꯀꯗꯣꯏꯁꯦ꯫ ꯑꯗꯣ ꯑꯩꯅ ꯃꯌꯥꯝꯗ ꯑꯃꯨꯛ ꯊꯝꯖꯅꯤꯡꯉꯤꯁꯦ, ꯃꯌꯥꯝꯁꯤꯒꯤ ꯑꯩꯅ ꯌꯥꯝ ꯅꯨꯡꯁꯤꯖꯕ ꯑꯃꯅ, ꯋꯥꯔꯦ, ꯋꯥꯔꯦ, ꯋꯥꯔꯦꯗꯤ ꯍꯥꯏꯌꯦꯕ꯫ ꯑꯁ, ꯋꯥꯔꯦ, ꯋꯥꯔꯦꯗꯤ ꯍꯥꯏꯌꯦꯕ꯫ ꯑꯗꯣ ꯀꯃꯥꯏꯅ ꯇꯧꯒꯦꯗ, ꯈ꯭ꯋꯥꯏꯗꯒꯤ ꯅꯨꯡꯉꯥꯏ ꯌꯥꯏꯐꯕ ꯌꯥꯕ ꯂꯝꯕꯤ ꯄꯤꯔꯒꯅ ꯑꯃꯨꯛ ꯇꯧꯗꯦꯕ꯫ ꯁꯤꯕꯨ ꯀꯔꯤꯅꯣ ꯁꯤꯅꯦ ꯑꯩꯅ ꯈꯟꯖꯔꯤꯁꯦ꯫ ꯋꯥꯔꯦ, ꯋꯥꯔꯦꯗꯤ ꯍꯥꯏꯌꯦꯕ꯫ ꯋꯥꯅꯅꯕꯒꯤ ꯂꯝꯕꯤꯁꯦ, ꯋꯥꯅꯅꯕꯒꯤ ꯂꯝꯕꯤꯁꯦ ꯃꯁꯤ ꯂꯩꯊꯣꯛꯈ꯭ꯔꯒ ꯈ꯭ꯋꯥꯏꯗꯒꯤ ꯅꯨꯡꯉꯥꯏ ꯌꯥꯏꯐꯕ ꯂꯝꯕꯤ, ꯄꯨꯟꯁꯤꯁꯦ ꯁꯣꯝ ꯁꯣꯝꯅ ꯈꯟꯖꯔꯤꯕ ꯄꯨꯟꯁꯤꯒꯤ ꯄꯥꯟꯗꯝ ꯈꯨꯗꯤꯡꯃꯛ ꯐꯪꯒꯗꯕ ꯂꯝꯕꯤ ꯄꯤꯔꯒꯁꯨ ꯑꯃꯨꯛ ꯇꯧꯗꯦ꯫ ꯁꯤꯅ ꯀꯔꯤꯅꯣ ꯁꯤꯅꯦ ꯑꯩꯅ ꯑꯃꯨꯛ ꯃꯌꯥꯝꯗ ꯊꯝꯖꯅꯤꯡꯉꯤꯁꯦ꯫ ꯃꯥꯅ ꯈꯜꯂꯤꯕ ꯋꯥꯈꯜꯁꯦ ꯁꯤꯗꯤ ꯀꯔꯤꯅꯣ ꯁꯤꯅꯦ ꯑꯩꯅ ꯑꯃꯨꯛ ꯊꯝꯖꯅꯤꯡꯉꯤꯁꯦ꯫ ꯑꯗꯨꯅꯤ ꯃꯥꯁꯦ ꯋꯥꯔꯦ ꯋꯥꯔꯦꯅ ꯈꯜꯂꯤꯕ ꯄꯣꯠꯁꯦ, ꯃꯥꯅ ꯅꯨꯡꯉꯥꯏꯅꯤꯡꯉꯤꯔ ꯋꯥꯔꯦꯅ ꯈꯜꯂꯤꯕ ꯄꯣꯠꯇꯣ ꯀꯔꯝꯕ ꯃꯑꯣꯡꯗꯅꯣ ꯁꯤꯅꯦ ꯑꯩꯅ ꯃꯌꯥꯝꯗ, ꯑꯩꯅ ꯄꯨꯛꯅꯤꯡꯗ ꯐꯥꯎꯔꯤꯁꯦ ꯑꯗꯨꯅꯦꯕ꯫ ꯑꯗꯣ ꯑꯩꯅ ꯃꯌꯥꯝꯗ ꯊꯝꯖꯅꯤꯡꯕꯗꯤ, ꯏꯁꯥ ꯏꯁꯥꯅ ꯉꯝꯕ ꯄꯣꯠ, ꯏꯁꯥ ꯏꯁꯥꯅ ꯉꯝꯕ ꯄꯣꯠ, ꯑꯩꯅ ꯇꯧꯕꯗ ꯏꯔꯥꯏ ꯂꯥꯏꯅ ꯉꯝꯒꯗꯕ ꯄꯣꯠ, ꯄꯨꯟꯁꯤꯗ ꯃꯄꯥꯟ ꯅꯥꯏꯗꯅ ꯅꯨꯡꯉꯥꯏꯒꯗꯕ, ꯇꯧꯕ ꯉꯝꯕ ꯁꯛꯇꯤ ꯂꯩꯕ, ꯄꯨꯟꯁꯤꯒꯤ ꯄꯥꯟꯗꯝ ꯐꯪꯗꯅ ꯃꯤꯄꯨꯝ ꯈꯨꯗꯤꯡꯃꯛꯇꯒꯤ ꯕꯦꯕꯥꯔ ꯇꯧꯗꯅ ꯆꯠꯂꯗꯕ ꯄꯣꯠ ꯁꯤꯟꯅꯔꯒꯁꯨ ꯇꯧꯔꯣꯏꯗꯣꯏꯔꯥ ꯁꯤꯅꯦ ꯑꯩꯅ ꯊꯝꯖꯅꯤꯡꯉꯤꯁꯦ꯫ ꯇꯧꯔꯣꯏꯗꯣꯏꯔꯕ? ꯃꯔꯝꯗꯤ ꯀꯩꯅꯣꯗ, ꯇꯝꯐꯥ ꯈꯨꯗꯣꯞ ꯌꯥꯏꯑꯣꯏꯕꯁꯦ ꯑꯍꯨꯝ ꯁꯤꯟꯅꯔꯒꯁꯨ ꯀꯔꯝꯍꯥꯏꯅ ꯁꯤꯖꯤꯟꯅꯒꯗꯒꯦꯁꯦ ꯈꯪꯗꯗꯅ ꯁꯤꯖꯤꯟꯅꯗ꯭ꯔꯒꯗꯤ ꯇꯝꯐꯥ ꯈꯨꯗꯣꯞ ꯌꯥꯏꯑꯣꯏꯕꯒꯤ ꯃꯒꯨꯟ ꯁꯣꯝ ꯈꯪꯉꯣꯏ ꯍꯥꯏꯕꯅꯤꯗ꯫ ꯃꯌꯥꯝ ꯌꯥꯕꯤꯔꯦꯀꯣ? ꯁꯤ ꯄꯣꯠꯁꯤꯅꯦꯕ꯫ ꯑꯗꯣ ꯑꯩꯈꯣꯏꯁꯦ ꯃꯌꯥꯝꯁꯦ ꯀꯃꯥꯏꯅ ꯇꯧꯒꯦꯗ, ꯇꯝꯐꯥ ꯈꯨꯗꯣꯞ ꯌꯥꯏꯑꯣꯏꯕꯗꯒꯤ ꯍꯦꯟꯕ ꯁꯤꯒꯤ ꯄꯣꯠꯁꯦ ꯑꯃ ꯁꯤꯟꯅꯕ ꯀꯥꯟꯗ ꯃꯌꯥꯝꯅ ꯁꯤꯒꯤ ꯄꯣꯠꯁꯦ ꯑꯃ ꯀꯃꯥꯏꯅ ꯇꯧꯔꯒ ꯁꯤꯖꯤꯟꯅꯒꯗꯒꯦꯁꯦ ꯈꯪꯅꯤꯡꯅ ꯈꯪꯗꯣꯛꯅꯕ ꯍꯣꯠꯅꯕꯤꯗ꯭ꯔꯦ ꯁꯤꯅꯦ ꯑꯩꯅ ꯃꯌꯥꯝꯗ ꯊꯝꯖꯅꯤꯡꯉꯤꯁꯦ꯫ ꯑꯗꯨ ꯑꯣꯏꯇꯥꯔꯒꯗꯤ ꯄꯨꯟꯁꯤꯒꯤ ꯅꯨꯡꯉꯥꯏ ꯌꯥꯏꯐꯕꯁꯦ ꯑꯩꯈꯣꯏ ꯄꯨꯟꯁꯤꯒꯤ ꯀꯧꯔꯒ ꯁꯨꯝ ꯆꯠꯂꯅꯤ ꯍꯥꯏꯕ ꯄꯣꯠꯁꯤꯅꯦꯕ ꯑꯩꯅ ꯃꯌꯥꯝꯗ ꯄꯤꯖꯅꯤꯡꯉꯤꯁꯤꯀꯣ꯫ ꯑꯗꯣ ꯄ꯭ꯂꯥꯟꯒ ꯂꯥꯛꯆꯒꯦ꯫ ꯁꯤ ꯃꯥꯏꯀ꯭ꯔꯣꯐꯣꯟꯁꯦ ꯅꯨꯡꯉꯥꯏꯇꯦꯕꯣ꯫ Check, check. Hello. Hello, hello. ꯍꯥꯏꯔꯤꯕ ꯀꯝꯄꯅꯤꯁꯦ, ꯑꯣ, ꯁꯤ ꯌꯧꯔꯗꯤ ꯌꯥꯔꯦ꯫ ꯍꯥꯏꯔꯤꯕ ꯀꯝꯄꯅꯤꯁꯦ ꯀꯃꯥꯏꯅ ꯇꯧꯒꯦꯗꯀꯣ, ꯂꯨꯄꯥ 3000 ꯈꯛꯇꯪ ꯄꯨꯊꯣꯛꯑꯒꯁꯨ ꯋꯥꯛ ꯇꯧꯕ ꯌꯥꯏꯑꯕ ꯃꯤ꯫ ꯁꯣꯝꯗꯒꯤ ꯂꯨꯄꯥ 3000 ꯈꯛꯇꯪ ꯄꯨꯊꯣꯛꯑꯒ ꯄꯨꯟꯁꯤꯗ ꯃꯄꯥꯟ ꯅꯥꯏꯗꯅ ꯅꯤꯡꯈꯥꯏꯃꯛꯀꯤ ꯅꯨꯡꯉꯥꯏꯈꯤꯕ ꯌꯥꯏ꯫ ꯁꯤꯕꯨ ꯄ꯭ꯔꯤꯊꯤꯕꯤꯒꯤ ꯀꯔꯝꯕ ꯖꯒꯥꯗ ꯆꯠꯂꯒ ꯁꯤ ꯈꯨꯗꯣꯡꯆꯥꯕ ꯂꯩꯒꯗꯒꯦꯕ? ꯁꯨꯞꯅꯒꯤ ꯂꯨꯄꯥ 3000ꯈꯛ ꯄꯨꯊꯣꯛꯈ꯭ꯔꯒꯀꯣ, ꯁꯤꯗꯤ ꯈꯔ ꯃꯤꯍꯨꯟ ꯐꯕ ꯑꯃꯅ ꯔꯒꯥꯎ ꯁꯥꯟꯅꯕꯗ ꯇꯣꯂꯣꯞ ꯊꯥꯗꯣꯛꯑꯝꯕ ꯄꯣꯠꯅꯦꯕ꯫ ꯑꯗꯨꯝ ꯌꯥꯕꯤꯔꯦꯀꯣ꯫ ꯑꯗꯣ ꯈ꯭ꯋꯥꯏꯗꯒꯤ ꯑꯩꯅ ꯄꯦꯟꯖꯗꯕꯗꯤ ꯃꯌꯥꯝꯁꯦꯀꯣ, ꯃꯌꯥꯝꯒꯤ ꯃꯦꯟꯇꯥꯂꯤꯇꯤꯁꯦ ꯀꯃꯥꯏꯅ ꯇꯧꯒꯦꯗ, ꯃꯌꯥꯝꯒꯤ ꯃꯥꯏꯟꯁꯦ ꯆꯦꯟꯖ ꯇꯧꯕ ꯉꯝꯗꯕ ꯄꯣꯠꯁꯦ ꯁꯨꯝ ꯄꯨꯟꯁꯤꯒꯤ ꯁꯥꯒꯣꯟꯅꯔꯒ ꯆꯠꯂꯦ, ꯑꯗꯨꯒ ꯅꯨꯡꯉꯥꯏ ꯌꯥꯏꯐꯕ ꯉꯥꯏꯕꯤꯔꯦꯕ, ꯀꯅꯥ ꯂꯥꯛꯄꯤꯔꯗꯣꯏꯅꯣ? ꯑꯩꯒꯤ ꯈ꯭ꯋꯥꯏꯗꯒꯤ ꯂꯩꯇ ꯂꯥꯏꯔꯒꯤ ꯁꯥꯐꯨꯅ ꯌꯣꯝꯃꯒ ꯆꯠꯂꯤꯕ ꯑꯩꯁꯦ, ꯁꯤꯒꯤ ꯂꯝꯕꯤꯁꯦ ꯁꯨꯡꯍꯣꯡ ꯍꯣꯡꯗꯣꯛꯇꯅꯀꯣ, ꯆꯠꯂꯤꯕ ꯂꯝꯕꯤꯗ ꯁꯨꯝ ꯆꯠꯂꯒ ꯅꯨꯡꯉꯥꯏꯒꯅꯤꯅ ꯁꯨꯝ ꯉꯥꯏ ꯂꯩꯔꯦ꯫ ꯀꯅꯥ ꯂꯥꯛꯄꯤꯔꯗꯣꯏꯅꯣ ꯑꯗꯨꯛ ꯁꯥꯡꯕ ꯄꯤꯔꯛꯇ꯭ꯔꯗꯨ? ꯁꯤꯅꯦꯕ ꯉꯁꯥꯏ ꯊꯝꯕꯤꯈꯤꯕꯗꯣ ꯃꯃꯥꯡꯗ꯫ ꯃꯔꯝꯗꯤ ꯂꯥꯏꯔꯤꯛꯅ ꯏꯔꯤꯕ, ꯅꯪꯅ ꯇꯧꯕ ꯌꯥꯕ ꯇꯧꯕ, ꯆꯠꯄ ꯌꯥꯕ ꯆꯠꯄ, ꯁꯨꯕ ꯌꯥꯕ ꯁꯨꯕꯗꯀꯣ, ꯄꯨꯟꯁꯤꯁꯦ ꯀꯃꯥꯏꯅ ꯇꯧꯒꯦꯗ, ꯅꯣꯡꯃꯇ ꯅꯨꯡꯉꯥꯏꯕ ꯍꯥꯏꯕ ꯄꯣꯠꯇꯣ, ꯅꯨꯡꯉꯥꯏꯕꯗꯤ ꯀꯥꯔ ꯑꯃ ꯇꯣꯡꯕ ꯉꯝꯗ꯭ꯔꯕ, ꯌꯨꯝ ꯐꯖꯕ ꯑꯃ ꯁꯥꯕ ꯉꯝꯗ꯭ꯔꯕ, ꯂꯧ ꯁꯤꯡ ꯁꯅꯥ ꯂꯨꯄꯥ ꯙꯟ ꯁꯝꯄꯇꯤꯒꯤ ꯃꯄꯨ ꯑꯝꯇ ꯑꯣꯏꯕ ꯉꯝꯗ꯭ꯔꯕ, ꯆꯍꯤꯅ 30 ꯅꯠꯇ꯭ꯔꯒ 40 ꯅꯠꯇ꯭ꯔꯒ 50 ꯅꯠꯇ꯭ꯔꯒ 60 ꯆꯠꯈꯤꯕ ꯍꯥꯏꯔꯤꯕ ꯄꯣꯠꯁꯦ, ꯑꯩꯅ ꯁꯨꯕ ꯌꯥꯕ ꯁꯨꯕꯗ, ꯅꯣꯝꯕ ꯌꯥꯕ ꯅꯣꯝꯕꯗ ꯏꯁꯥꯒꯤ ꯆꯍꯤ 60 ꯆꯠꯈ꯭ꯔꯕ, ꯅꯨꯡꯉꯥꯏꯕꯁꯦ ꯄꯛꯇꯅ ꯂꯥꯛꯑꯕ꯫ ꯑꯗꯨ ꯑꯣꯏꯇꯥꯔꯒꯗꯤ ꯍꯥꯏꯔꯤꯕ ꯂꯝꯕꯤꯗ ꯑꯗꯨꯝ ꯆꯍꯤ 70ꯃꯨꯛ, ꯆꯍꯤ 10ꯃꯨꯛ ꯆꯠꯁꯤꯜꯂꯛꯄꯗ ꯍꯥꯟꯅꯒꯤ ꯂꯩꯔꯤꯕ ꯂꯥꯏꯐ ꯁ꯭ꯇꯥꯏꯜꯗꯨꯗꯒꯤ ꯋꯥꯈꯠꯂꯛꯄꯗꯤ ꯍꯦꯜꯂꯛꯀꯅꯤ, ꯅꯨꯡꯉꯥꯏꯕꯗꯤ ꯂꯥꯛꯑꯔꯣꯏ ꯍꯥꯏꯕꯅꯦꯕ ꯑꯩꯅ ꯃꯌꯥꯝꯗ ꯊꯝꯖꯅꯤꯡꯉꯤꯁꯦ꯫ ꯑꯗꯨ ꯑꯣꯏꯇꯥꯔꯒꯗꯤ ꯍꯥꯏꯔꯤꯕ ꯆꯍꯤ 50 ꯅꯠꯇ꯭ꯔꯒ 60 ꯁꯨꯝꯅ ꯁꯨꯔꯛꯄꯗ ꯂꯥꯏꯐ ꯆꯦꯟꯖ ꯇꯧꯕ ꯉꯝꯗ꯭ꯔꯕ ꯂꯝꯕꯤꯗ ꯁꯨꯝ ꯁꯥꯒꯣꯟꯅꯔꯒ ꯆꯠꯄꯤꯔꯅꯨ꯫ ꯃꯥꯏꯟ ꯆꯦꯟꯖ ꯇꯧꯔꯒ ꯑꯇꯣꯞꯄ ꯂꯝꯕꯤ ꯑꯃꯇꯪ ꯌꯦꯡꯕꯤꯔꯒ ꯑꯃꯨꯛꯇꯪꯒ ꯇ꯭ꯔꯥꯏ ꯇꯧꯔ ꯌꯦꯡꯕꯤꯌꯣ꯫ ꯑꯗꯨ ꯑꯣꯏꯇꯥꯔꯒꯗꯤ ꯁꯨꯝ ꯈ꯭ꯋꯥꯏꯗꯒꯤ ꯂꯥꯏꯕꯛ ꯐꯕꯁꯤꯡꯒꯤ ꯃꯔꯛꯇ ꯑꯃꯨꯛ ꯑꯣꯏꯈꯤꯕ ꯌꯥꯏ ꯍꯥꯏꯕꯅꯤꯗ ꯑꯩꯅ ꯃꯌꯥꯝꯗ ꯊꯝꯖꯅꯤꯡꯉꯤꯁꯦ꯫ ꯃꯌꯥꯝ ꯇꯥꯕꯤꯔꯦꯀꯣ? ꯑꯗꯨ ꯃꯌꯥꯝꯁꯦ ꯀꯃꯥꯏꯅ ꯇꯧꯒꯦꯗ ꯃꯥꯏꯟꯁꯦ ꯆꯦꯟꯖ ꯇꯧꯕ ꯁꯨꯡꯉꯝ ꯉꯝꯗ꯭ꯔꯦꯕ꯫ ꯃꯣꯏꯅ ꯇꯧꯈꯤꯕ ꯂꯝꯕꯤꯗꯣ ꯑꯗꯨ ꯈꯛꯇꯪ ꯎꯔꯦꯕ, ꯇꯨꯝꯕꯁꯨ ꯑꯗꯨ ꯎ ꯂꯩꯔꯦ, ꯆꯥꯔꯁꯨ ꯑꯗꯨ ꯎ ꯂꯩꯔꯦ, ꯑꯗꯨꯒꯤ ꯄꯣꯠꯇꯣ ꯑꯐꯕ ꯑꯣꯏꯔꯗꯤ ꯐꯩ, ꯐꯠꯇꯕꯗꯨꯅ ꯑꯗꯨꯝ ꯎ ꯂꯩꯕꯗꯨ ꯅꯨꯡꯉꯥꯏꯔꯤꯕ꯭ꯔꯣ ꯁꯨꯝꯕꯣ? ꯁꯤꯅꯦꯕ ꯑꯩꯅ ꯊꯝꯖꯅꯤꯡꯉꯤꯁꯦ꯫ ꯑꯩꯈꯣꯏ ꯃꯥꯏꯟ ꯆꯦꯟꯖ ꯇꯧꯕꯁꯦ ꯌꯥꯝ ꯗꯔꯀꯥꯔ ꯂꯩꯌꯦꯕ꯫ ꯑꯗꯣ ꯁꯣꯝꯒꯤ ꯂꯨꯄꯥ 3000ꯈꯛ ꯄꯨꯊꯣꯛꯈ꯭ꯔꯒꯀꯣ, ꯃꯄꯥꯟ ꯅꯥꯏꯗꯕ ꯂꯟꯅꯦꯕ꯫ ꯉꯁꯤ ꯐꯥꯏꯇꯣꯂꯥꯏꯐ ꯀꯝꯄꯅꯤ ꯌꯥꯝ ꯁꯥꯊꯤꯕ ꯀꯩꯅꯣꯅꯦꯕ꯫ ꯁꯣꯝꯗ ꯑꯩꯅ ꯉꯁꯥꯏ ꯍꯥꯏꯖꯈ꯭ꯔꯦꯕ, ꯁꯤ ꯃꯤꯡ ꯆꯜꯂꯕ ꯅꯨꯃꯤꯠ, ꯃꯤꯡ ꯍꯦꯛ ꯆꯜꯂꯕ ꯃꯤꯀꯨꯞꯇꯒꯤꯗꯤ ꯀꯃꯥꯏꯅ ꯇꯧꯒꯦ? ꯍꯤꯗꯥꯛꯁꯤ ꯆꯥꯔꯒ ꯃꯤꯡ ꯍꯦꯛ ꯆꯜꯂꯕ ꯃꯤꯀꯨꯞꯇꯒꯤꯗꯤ ꯑꯩ ꯐꯥꯏꯇꯣꯂꯥꯏꯐ ꯀꯝꯄꯅꯤꯅ ꯄꯤꯔꯤꯕ ꯕꯦꯅꯤꯐꯤꯠ ꯃꯌꯥꯝꯁꯦ ꯑꯦꯕ꯭ꯔꯤꯊꯤꯡ ꯂꯧꯔꯒꯦ ꯍꯥꯏꯇꯥꯔꯒꯗꯤ, ꯃꯁꯤꯗ ꯃꯥꯡꯖꯧꯅꯅ ꯆꯠꯈ꯭ꯔꯕ ꯁꯤꯒꯤ ꯕꯦꯅꯤꯐꯤꯠ ꯃꯄꯨꯡ ꯐꯥꯅ ꯂꯧꯔꯤꯕ ꯃꯤꯗꯨꯅ ꯒꯨꯔꯨ ꯈꯟꯕ ꯑꯃꯗꯤ ꯗꯔꯀꯥꯔ ꯑꯣꯏꯗ꯭ꯔꯥ? ꯃꯉꯣꯟꯗ ꯏꯟ ꯗꯤꯇꯦꯜꯁ ꯀꯔꯤ ꯇꯧꯔꯒ ꯑꯩꯈꯣꯏꯅ ꯁꯤꯒꯤ ꯂꯝꯕꯤꯁꯦ ꯃꯥꯏ ꯄꯥꯛꯀꯗꯒꯦꯁꯦ ꯈꯪꯗꯣꯛꯄꯤꯕ ꯑꯃꯗꯤ ꯆꯪꯗ꯭ꯔꯥ ꯍꯥꯏꯕꯅꯦꯃꯦ꯫ ꯑꯩꯈꯣꯏꯅ ꯀꯃꯥꯏꯅ ꯇꯧꯒꯦꯗ, ꯊꯕꯛ ꯑꯃ ꯇꯧꯕꯗ ꯑꯩꯈꯣꯏꯅ ꯀꯃꯥꯏꯅ ꯇꯧꯒꯦꯗ, ꯊꯕꯛꯁꯦ ꯇꯧꯅꯕ ꯍꯣꯠꯅꯕꯗ ꯆꯠꯅꯤꯡꯅꯕ, ꯑꯗꯩ ꯇꯧꯅꯤꯡꯕ ꯄꯣꯛꯇ꯭ꯔꯤꯕ, ꯍꯩꯅꯤꯡꯕ ꯄꯣꯛꯇ꯭ꯔꯤꯕ ꯃꯌꯥꯝꯁꯦ ꯑꯇꯩ ꯀꯩꯝꯇꯒꯤ ꯅꯠꯇꯦꯕ꯫ ꯅꯪꯅ ꯇꯧꯗꯣꯏꯕ ꯂꯝꯕꯤꯗꯣ ꯃꯃꯨꯠ ꯇꯥꯅ ꯈꯪꯕ ꯋꯥꯠꯄꯗꯒꯤꯅꯤ ꯍꯥꯏꯕꯅꯦ ꯑꯩꯅ ꯊꯝꯖꯅꯤꯡꯉꯤꯁꯦ꯫ ꯑꯗꯣ ꯅꯪꯅ ꯇꯧꯗꯣꯏꯕ ꯂꯝꯕꯤꯗꯣ ꯃꯃꯨꯠ ꯇꯥꯅ ꯈꯪ ꯇꯥꯔꯒꯗꯤ ꯅꯉꯣꯟꯗ ꯍꯩꯅꯤꯡꯗꯕ ꯄꯣꯠꯇꯣ ꯃꯇꯝ ꯂꯩꯕ ꯈꯤꯕꯤꯛꯇ ꯄꯥꯛ ꯂꯩꯔꯣꯏ ꯁꯤꯅꯦ ꯑꯩꯅ ꯊꯝꯖꯅꯤꯡꯉꯤꯁꯦ꯫ ꯑꯗꯣ ꯍꯩꯅꯤꯡꯗ꯭ꯔꯤꯕ ꯄꯣꯠꯇꯣ, ꯍꯩꯅꯤꯡꯗ꯭ꯔꯤꯕ ꯑꯩꯅ ꯃꯃꯨꯠ ꯇꯥꯅ ꯈꯪꯗ꯭ꯔꯤꯕ ꯄꯣꯠꯇꯣ ꯃꯃꯨꯠ ꯇꯥꯅ ꯈꯪꯕ ꯂꯤꯗꯔ ꯑꯃꯗꯒꯤ ꯁꯣꯝꯅ ꯂꯧꯅꯕ ꯍꯣꯠꯅꯕꯤꯕꯗ ꯀꯔꯤ ꯀꯥꯏꯒꯦ? ꯑꯗꯨꯁꯨ ꯂꯧꯕꯤꯗꯦ꯫ ꯑꯗꯨꯒ ꯀꯃꯥꯏꯅ ꯇꯧꯒꯦꯗ, ꯐꯥꯏꯗꯣꯜ ꯑꯩꯅ ꯄꯤꯔꯤꯕ ꯈꯨꯗꯣꯡꯆꯥꯕꯁꯦ ꯃꯌꯥꯝꯁꯨ ꯑꯗꯨꯝ ꯇꯧꯅꯩ, ꯃꯥꯁꯨ ꯇꯧꯅꯤꯡꯕꯁꯨ ꯇꯧ, ꯑꯗꯨꯒ ꯇꯧꯅꯅꯕꯗꯤ ꯍꯣꯠꯅꯗꯦ꯫ ꯈ꯭ꯋꯥꯏꯗꯒꯤ ꯑꯃꯨꯛ ꯂꯤꯗꯔꯁꯤꯡꯒꯤ ꯃꯔꯛꯇꯒꯤꯁꯨ ꯑꯃꯨꯛ ꯑꯩꯅ ꯑꯃꯨꯛ ꯊꯝꯖꯅꯤꯡꯉꯤꯁꯦ, ꯑꯁꯣꯏꯕꯁꯦ ꯈꯤꯇꯪ ꯁꯦꯝꯗꯣꯛꯁꯦꯕ꯫ ꯑꯁꯣꯏꯕꯁꯦ ꯁꯦꯝꯗ꯭ꯔꯒꯗꯤ ꯑꯩ ꯀꯃꯥꯏꯅ ꯃꯥꯏ ꯄꯥꯛꯀꯗꯣꯏꯅꯣꯕ? ꯑꯩꯅ ꯊꯝꯖꯅꯤꯡꯉꯤꯁꯦ ꯁꯤ ꯌꯥꯎꯔꯒꯀꯣ, ꯁꯤ ꯌꯥꯎꯔꯒ ꯑꯩꯅ ꯁꯤꯗꯩꯗ ꯃꯥꯏ ꯄꯥꯛꯅꯕꯁꯦ ꯑꯊꯨꯕ ꯃꯇꯝꯗ ꯑꯩꯅ 100% ꯏꯁꯥꯒꯤ ꯁꯦꯟ ꯐꯤꯔꯦꯞ ꯑꯃ ꯂꯧꯔꯒ ꯍꯣꯠꯅꯔꯒ ꯃꯥꯏ ꯄꯥꯛꯑꯀꯥꯟꯗ ꯑꯩꯅ ꯁꯤ ꯇꯧꯕꯗꯒꯤ ꯑꯩꯒꯤ ꯂꯥꯏꯐꯀꯤ ꯑꯍꯣꯡꯕ ꯈꯔꯁꯦ ꯃꯤꯄꯨꯝ ꯈꯨꯗꯤꯡꯃꯛꯇ ꯎꯠꯄ ꯌꯥꯝ ꯃꯊꯧ ꯇꯥꯏ ꯁꯤꯅꯦ ꯑꯩꯅ ꯊꯝꯖꯅꯤꯡꯉꯤꯁꯦ꯫ ꯅꯪꯅ ꯁꯤ ꯌꯥꯎꯈꯤꯕ ꯅꯨꯃꯤꯠꯇꯒꯤ ꯊꯥ 6 ꯍꯧꯈ꯭ꯔꯦ, ꯊꯥ 7 ꯍꯧꯈ꯭ꯔꯦ, ꯅꯪꯒꯤ ꯂꯥꯏꯐꯇꯤ ꯀꯃꯥꯏꯅ ꯇꯧꯒꯦꯗ, ꯉꯁꯥꯏꯒꯤ ꯅꯪꯅ ꯋꯥꯔꯤ ꯁꯥꯕ ꯆꯪꯉꯤꯕ ꯃꯤꯗꯣ ꯑꯗꯨꯅ ꯀꯃꯥꯏꯅ ꯇꯧꯒꯦꯗ, ꯊꯥ 6ꯀꯤ ꯃꯃꯥꯡꯗ ꯁꯦꯠꯈꯤꯕ ꯐꯨꯔꯤꯠ ꯈꯣꯡꯒ꯭ꯔꯥꯎꯗꯣ ꯑꯗꯨꯗꯩ ꯁꯨꯡꯍꯣꯡ ꯍꯣꯡꯂꯛꯇꯦꯕ꯫ ꯁꯨꯡꯍꯣꯡ ꯍꯣꯡꯗꯅꯗꯤ ꯂꯥꯛꯑꯦꯕ ꯑꯃꯨꯛꯀ, ꯑꯗꯨꯒ ꯅꯪꯅ ꯅꯨꯡꯉꯥꯏ ꯌꯥꯏꯐꯕꯒꯤ ꯇꯧꯕ ꯉꯝꯕ ꯁꯛꯇꯤ ꯂꯩꯕ ꯀꯝꯄꯜꯁꯔꯤ ꯇꯧꯕꯒꯤ ꯂꯣꯏ ꯂꯤꯔꯨꯔꯦꯕ꯫ ꯉꯁꯥꯏ ꯑꯃꯗꯨꯅ ꯀꯃꯥꯏꯅ ꯇꯧꯒꯦꯗ, ꯇꯥꯗ ꯌꯥꯗꯅ ꯇꯥꯔꯒ ꯊꯃꯣꯏꯗꯗꯤ ꯁꯨꯝ ꯅꯣꯛꯑꯒ ꯇꯥꯔꯦ ꯍꯥꯏꯕꯅꯦꯃꯤ꯫ ꯃꯔꯝꯗꯤ ꯅꯪꯒꯤ ꯑꯍꯣꯡꯕ ꯁꯤ ꯇꯧꯕꯗꯒꯤ ꯅꯪꯅ ꯑꯍꯣꯡꯕ ꯄꯣꯠꯇꯣ ꯎꯠꯄ ꯉꯝ ꯇꯥꯔꯒꯗꯤ, ꯉꯁꯥꯏ ꯑꯩꯈꯣꯏꯒꯤ ꯂꯤꯗꯔꯁ, ꯉꯁꯥꯏ ꯁꯤꯗꯩꯗ ꯑꯩꯈꯣꯏ ꯀꯥꯃꯦꯁꯣꯔꯅꯀꯣ, ꯁꯤꯗꯩꯗ ꯍꯧꯖꯤꯛ ꯂꯥꯎꯊꯣꯛꯄꯤꯈꯤꯕꯗꯣ, ꯃꯥꯅ ꯆꯦꯟꯈ꯭ꯔꯕ ꯃꯇꯝꯁꯤꯗ ꯌꯥꯝ ꯊꯋꯥꯏ ꯍꯛꯆꯥꯡ ꯌꯥꯎꯅ ꯆꯦꯟꯕꯗꯒꯤ ꯀꯥꯔꯁꯦ ꯐꯪꯉꯛꯄ ꯃꯤꯀꯨꯞꯇ ꯃꯥꯒꯤ ꯃꯣꯕꯥꯏꯜ ꯊꯥꯡꯒꯠꯄ ꯉꯝꯗꯉꯩ ꯇꯧꯔꯦ ꯍꯥꯏꯁꯦ ꯑꯇꯩ ꯀꯩꯝꯇꯒꯤ ꯅꯠꯇꯦꯕ꯫ ꯁꯨꯃꯥꯏꯅ ꯉꯁꯥꯏ ꯋꯥꯔꯤ ꯁꯥꯕ ꯌꯥꯔꯝꯗꯕ ꯀꯥꯡꯕꯨꯁꯨ ꯁꯨꯃꯥꯏꯅ ꯃꯥꯅ ꯀꯥꯔꯁꯦ ꯑꯦꯆꯤꯞ ꯇꯧꯔꯒ ꯁꯤ ꯑꯦꯆꯤꯚꯔ ꯑꯣꯏꯅꯕ ꯍꯣꯠꯅꯔꯒ ꯆꯪꯁꯤꯟꯕ ꯄꯣꯠꯁꯦ ꯆꯪꯕ ꯀꯥꯟꯗ ꯉꯁꯥꯏꯒꯤ ꯃꯌꯥꯝꯗꯨꯅ ꯌꯥꯝ ꯊꯤꯅ welcome ꯇꯧꯔꯒ ꯇꯥꯗꯒꯤ ꯍꯣꯠꯅꯔꯛꯀꯅꯤ ꯍꯥꯏꯕꯅꯦ ꯑꯩꯅ ꯃꯌꯥꯝꯗ ꯊꯝꯖꯅꯤꯡꯉꯤꯁꯦ꯫ ꯑꯗꯨ ꯅꯠꯇ꯭ꯔꯒꯗꯤ ꯁꯤꯒꯤ ꯄꯣꯠꯁꯤꯗꯀꯣ ꯑꯩꯒꯤ ꯀꯥꯟꯅꯕꯁꯤ ꯎꯠꯄ ꯉꯝꯗ꯭ꯔꯒꯗꯤ ꯃꯤꯅ ꯇꯥꯅꯤꯡꯕ ꯄꯣꯛꯑꯣꯏ ꯍꯥꯏꯕ ꯄꯣꯠꯁꯦ ꯑꯃ ꯑꯩ ꯊꯝꯖꯒꯦ꯫ ꯑꯗꯣ 3000ꯁꯦ ꯁꯤ ꯈꯛꯇꯅ ꯇꯧꯕ ꯌꯥꯏ꯫ ꯇꯧꯕꯇꯕꯨ 3000 ꯑꯁꯦ ꯀꯝꯄꯅꯤꯅ ꯁꯤꯗ ꯌꯥꯎ ꯇꯥꯔꯒꯗꯤ ꯄꯩꯁꯥꯁꯦ ꯃꯦꯛꯁꯤꯃꯝ ꯑꯩꯅ ꯇꯥꯅꯤꯡꯕ ꯄꯩꯁꯥꯁꯦ ꯇꯥꯟꯕꯗꯤ ꯌꯥꯗꯕ ꯄꯣꯠ ꯑꯣꯏ ꯍꯥꯏꯕꯅꯤꯗ꯫ ꯃꯥꯒꯤ ꯂꯤꯃꯤꯇꯦꯁꯟ ꯑꯃ ꯂꯩꯕ ꯍꯥꯏꯇꯥꯔꯦ꯫ ꯑꯗꯨꯅ ꯀꯃꯥꯏꯅ ꯇꯧꯒꯦꯗ, 3000ꯗ ꯌꯥꯎꯕꯁꯦ ꯎꯄꯥꯏ ꯂꯩꯇꯕꯒꯤ, ꯃꯤꯡ ꯆꯟꯕ ꯑꯍꯥꯟꯕ ꯄꯩꯁꯥ ꯄꯨꯊꯣꯛꯅꯕ ꯂꯩꯇꯕꯒꯤ ꯌꯥꯎꯔꯒꯁꯨ ꯃꯤꯡꯁꯦ ꯆꯟꯕꯤꯔꯣ, ꯋꯥꯛ ꯐꯖꯅ ꯇꯧꯕꯤꯔꯣ꯫ ꯀꯝꯄꯅꯤꯅ ꯀꯃꯥꯏꯅ ꯇꯧꯒꯦꯗ, ꯃꯊꯪ ꯃꯊꯪ ꯑꯞꯒ꯭ꯔꯦꯗ ꯇꯧꯕ ꯌꯥꯕꯒꯤ ꯈꯨꯗꯣꯡꯆꯥꯕꯁꯤ 6 ꯃꯟꯊꯁ ꯄꯤꯔꯤ꯫ ꯁꯤ ꯃꯅꯨꯡꯁꯤꯗ ꯂꯣꯏꯅꯃꯛ ꯇꯧꯊꯣꯛꯑꯒ ꯀꯝꯄꯅꯤꯒꯤ ꯈ꯭ꯋꯥꯏꯗꯒꯤ ꯑꯔꯣꯏꯕ ꯀꯃꯥꯏꯅ ꯇꯧꯒꯦꯗ, ꯁꯤꯒꯤ ꯌꯥꯎꯕꯒꯤ ꯄ꯭ꯂꯥꯇꯤꯅꯝ ꯑꯅ ꯂꯩꯔꯤꯁꯦ ꯀꯝꯄꯅꯤ ꯃꯉꯥꯁꯨꯕ, ꯑꯩꯈꯣꯏꯒꯤ ꯄꯦꯀꯦꯖꯁꯦ ꯃꯉꯥ ꯂꯩ, ꯃꯉꯥꯁꯨꯕ ꯈ꯭ꯋꯥꯏꯗꯒꯤ ꯑꯆꯧꯕꯗꯨꯅꯦꯕ꯫ ꯀꯃꯥꯏꯅ ꯂꯥꯛꯏꯅꯣ ꯑꯩ ꯊꯝꯖꯒꯦꯀꯣ꯫ ꯑꯗꯨꯒ ꯂꯨꯄꯥ 6000 ꯄꯨꯊꯣꯛꯑꯒ ꯃꯤꯡ ꯆꯟꯕ ꯑꯃꯨꯛ ꯌꯥꯏꯑꯕ꯫ ꯁꯤꯅ ꯕ꯭ꯔꯣꯟꯖ ꯄꯦꯀꯦꯖ ꯀꯧꯋꯦꯕꯀꯣ꯫ ꯁꯤꯅ ꯀꯃꯥꯏꯅ ꯇꯧꯒꯦꯗ, ꯁꯤꯜꯚꯔ ꯄꯦꯀꯦꯖ ꯀꯧꯋꯦꯕ꯫ ꯑꯗꯨꯒ ꯕ꯭ꯔꯣꯟꯖꯗ ꯌꯥꯎꯔꯒ ꯇꯥꯜꯂꯤꯕ ꯄꯩꯁꯥ, ꯁꯤꯜꯚꯔꯗ ꯇꯥꯜꯂꯤꯕ ꯄꯩꯁꯥꯁꯦ, ꯁꯤꯅ ꯑꯃꯨꯛ ꯕ꯭ꯔꯣꯟꯖꯗ ꯌꯥꯎꯔꯒ ꯇꯥꯟꯕ ꯄꯩꯁꯥꯗꯒꯤ ꯁꯤꯜꯚꯔꯗ ꯌꯥꯎꯔꯒ ꯇꯥꯟꯕ ꯄꯩꯁꯥꯅ ꯑꯃꯨꯛ ꯊꯥꯗ ꯆꯥꯎꯕ ꯍꯦꯟꯒꯅꯦꯕꯀꯣ꯫ ꯑꯗꯨꯒ ꯁꯤꯒꯤ ꯃꯇꯨꯡꯗ ꯑꯃꯨꯛ ꯀꯃꯥꯏꯅ ꯇꯧꯒꯦꯗ, ꯂꯨꯄꯥ 24,000 ꯄꯨꯊꯣꯛꯑꯒ ꯌꯥꯎꯕꯁꯤꯅ ꯀꯃꯥꯏꯅ ꯇꯧꯕꯗ ꯒꯣꯜ ꯄꯦꯀꯦꯖ ꯀꯧꯋꯦꯕ꯫ ꯁꯤꯒꯤ ꯒꯣꯜ ꯄꯦꯀꯦꯖꯁꯤꯗ ꯌꯥꯎꯔꯒꯅ ꯑꯃꯨꯛ ꯍꯥꯏꯔꯤꯕ ꯑꯅꯤꯁꯤꯗꯒꯤ ꯑꯃꯨꯛ ꯁꯤꯅ ꯑꯃꯨꯛ ꯄꯩꯁꯥꯁꯦ ꯃꯦꯛꯁꯤꯃꯝ ꯍꯦꯟꯅ ꯇꯥꯟꯕ ꯌꯥꯕꯒꯤ ꯈꯨꯗꯣꯡꯆꯥꯕ ꯂꯩꯌꯦꯕ꯫ ꯑꯗꯨꯒ ꯁꯤꯒꯤ ꯃꯇꯨꯡꯗ ꯀꯃꯥꯏꯅ ꯇꯧꯒꯦꯗ 48,000 ꯄꯨꯊꯣꯛꯑꯒ ꯌꯥꯎꯕꯁꯤꯅ ꯀꯃꯥꯏꯅ ꯇꯧꯒꯦꯗ ꯗꯥꯏꯃꯟ ꯄꯦꯀꯦꯖ ꯍꯥꯏꯌꯦꯕꯀꯣ꯫ ꯁꯤꯒꯤ ꯗꯥꯏꯃꯟ ꯄꯦꯀꯦꯖꯁꯤ ꯌꯥꯎꯔꯒꯅ ꯑꯃꯨꯛ ꯍꯥꯏꯔꯤꯕ ꯃꯔꯤꯁꯤ ꯃꯅꯨꯡꯁꯤꯅ ꯈ꯭ꯋꯥꯏꯗꯒꯤ ꯍꯦꯟꯅ ꯄꯩꯁꯥ ꯇꯥꯟꯕ ꯌꯥꯕ ꯑꯣꯏꯌꯦꯕ꯫ ꯁꯤꯒꯤ ꯃꯊꯛꯇ ꯑꯩꯈꯣꯏꯅ 72,000 ꯄꯨꯊꯣꯛꯑꯒ ꯌꯥꯎꯕꯁꯦ ꯁꯤꯅꯦꯕ ꯄ꯭ꯂꯥꯇꯤꯅꯝ ꯍꯥꯏꯁꯦ꯫ ꯁꯤꯗ ꯌꯥꯎꯔꯒꯗꯤ ꯀꯃꯥꯏꯅ ꯇꯧꯒꯦꯗ ꯊꯥ ꯑꯃꯗ ꯃꯦꯛꯁꯤꯃꯝ ꯄꯩꯁꯥ ꯇꯥꯟꯕ ꯌꯥꯔꯦꯕ꯫ ꯊꯥ ꯑꯃꯗꯀꯣ ꯃꯤꯅꯤꯃꯝ 10 ꯂꯥꯛꯁꯇꯒꯤꯅ ꯑꯞ ꯇꯨ 50 ꯂꯥꯛꯁ ꯐꯥꯎ ꯇꯥꯟꯕ ꯌꯥꯕꯒꯤ ꯈꯨꯗꯣꯡꯆꯥꯕ ꯁꯤꯗꯗꯤ ꯂꯣꯏ ꯂꯩꯔꯦ ꯍꯥꯏꯕꯅꯤꯅ ꯃꯌꯥꯝ ꯌꯥꯕꯤꯔꯦꯀꯣ꯫ 50 ꯂꯥꯛꯁ ꯍꯥꯏꯔꯛꯄꯁꯦ ꯃꯌꯥꯝ ꯊꯨꯛ ꯂꯥꯎꯕ ꯐꯥꯎꯕꯤꯕ꯭ꯔꯥ? ꯊꯥ ꯑꯃꯗ꯫ ꯁꯤꯒꯤ ꯄꯣꯠꯁꯤꯅꯤꯀꯣ꯫ ꯑꯗꯨꯒ ꯑꯩꯅ ꯊꯝꯖꯅꯤꯡꯕꯁꯦ, ꯊꯋꯥꯏ ꯌꯥꯎꯅ ꯆꯦꯟꯕꯤꯕ, ꯚꯥꯏꯇꯣꯂꯥꯏ ꯀꯝꯄꯅꯤꯗ ꯊꯋꯥꯏ ꯌꯥꯎꯅ ꯆꯦꯟꯕꯤꯕ ꯑꯃꯒꯤ ꯂꯥꯈ 8ꯒꯤ ꯃꯅꯨꯡꯗ ꯇꯥꯕ ꯀꯥꯔ ꯑꯃ ꯇꯣꯡꯕꯤꯅꯕꯒꯤꯗꯃꯛꯇ ꯀꯃꯥꯏꯅ ꯇꯧꯒꯦꯗ, ꯑꯣꯟꯂꯤ 4 ꯃꯟꯁꯇꯒꯤ ꯍꯦꯟꯅ ꯋꯥꯛ ꯊꯥꯗꯅꯤꯡꯉꯥꯏ ꯂꯩꯇꯦ ꯁꯤꯅꯤ ꯑꯩꯅ ꯊꯝꯖꯅꯤꯡꯉꯤꯁꯦ꯫ ꯚꯥꯏꯇꯣꯂꯥꯏ ꯀꯝꯄꯅꯤꯗ ꯆꯪꯉꯒ ꯀꯥꯔ ꯇꯣꯡꯕꯤꯅꯤꯡ ꯇꯥꯔꯒꯗꯤ, ꯀꯥꯔꯁꯤꯁꯨ ꯂꯥꯈ 8ꯒꯤ ꯃꯅꯨꯡꯗ ꯇꯥꯕ ꯀꯥꯔ ꯑꯃ ꯇꯣꯡꯕꯤꯒꯦ ꯍꯥꯏ ꯇꯥꯔꯒꯗꯤ, ꯂꯤꯗꯔ ꯃꯌꯥꯝꯅ ꯄꯤꯖꯔꯤꯕ ꯁꯤꯁꯇꯦꯝꯁꯦ ꯐꯖꯅ ꯐꯣꯂꯣ ꯇꯧꯕꯤꯔꯣ꯫ ꯑꯗꯣ 4 ꯃꯟꯁꯇꯒꯤ ꯍꯦꯟꯅ ꯁꯨꯛꯁꯥꯡ ꯁꯥꯡꯊꯅ ꯆꯪꯅꯤꯡꯉꯥꯏ ꯑꯣꯏꯗꯦ꯫ ꯆꯦꯟꯕꯤꯗꯕꯒꯤꯅꯦꯕ꯫ ꯃꯔꯝꯗꯤ ꯆꯦꯟꯕꯤꯗꯕꯗꯒꯤ ꯂꯧꯗꯕꯅꯦ ꯍꯥꯏꯕ ꯄꯣꯠꯁꯤ ꯑꯃꯗꯤ ꯌꯥꯕꯤꯌꯣꯕ꯫ ꯂꯥꯏꯔꯤꯛ ꯄꯥꯗꯕ ꯁꯥꯇ꯭ꯔꯅ ꯀꯩꯗꯧꯉꯩꯗꯁꯨ ꯃꯥꯔꯛ ꯋꯥꯡꯅ ꯐꯪꯉꯣꯏ ꯍꯥꯏꯕ ꯄꯣꯠꯁꯤꯁꯨ ꯃꯌꯥꯝ ꯌꯥꯕꯤꯌꯣ꯫ ꯑꯗꯨꯅ ꯑꯩꯈꯣꯏ ꯁꯤꯒꯤ ꯂꯝꯕꯤꯗ ꯇꯁꯦꯡꯅ ꯆꯠꯄꯤ ꯇꯥꯔꯒꯗꯤ 4 ꯃꯟꯁꯀꯤ ꯃꯅꯨꯡꯗꯀꯣ, ꯂꯥꯈ 8 ꯃꯅꯨꯡꯗ ꯇꯥꯕ ꯑꯄꯥꯝꯕ ꯃꯆꯨꯒꯤ ꯑꯄꯥꯝꯕ ꯃꯣꯗꯦꯜꯒꯤ ꯀꯥꯔ ꯑꯃ ꯑꯩꯈꯣꯏ ꯇꯣꯡꯕꯤꯕ ꯌꯥꯒꯅꯦꯕ꯫ ꯍꯥꯏꯔꯤꯕ ꯄꯣꯠꯁꯤ ꯂꯥꯛꯄ ꯀꯥꯟꯗ ꯏꯁꯥꯗ ꯈꯣꯏꯔꯥꯡꯕ ꯐꯥꯎꯗꯦꯕ, ꯄꯪꯍꯥꯏꯗ ꯍꯥꯏꯖꯤꯟꯕ ꯃꯥꯟꯕ ꯑꯣꯏꯅꯁꯨ ꯎꯕ ꯃꯌꯥꯝꯁꯨ ꯌꯥꯎꯋꯦ꯫ ꯁꯤꯒꯤ ꯊꯥ 4ꯒꯤ ꯃꯅꯨꯡꯗ ꯀꯥꯔ ꯇꯣꯡꯉꯤꯁꯦ ꯁꯥꯔ ꯀꯃꯥꯏꯅ ꯇꯧꯗꯣꯏꯅꯣ? ꯃꯗꯨꯝꯇ ꯁꯦꯡꯅ ꯂꯤꯕꯤꯌꯨ ꯍꯥꯏꯕꯁꯦ ꯉꯁꯤꯐꯥꯎꯗ ꯀꯅꯥꯝ ꯍꯥꯏꯗꯦꯕ꯫ ꯑꯗꯨ ꯋꯥꯎꯔꯤ ꯋꯥꯎꯔꯤ ꯇꯥꯔꯒ ꯑꯗꯨꯝ ꯆꯠꯈꯤ꯫ ꯁꯤ ꯀꯔꯤ ꯀꯔꯤ ꯀꯔꯤꯒ ꯇꯣꯠꯅꯔꯒ ꯂꯥꯛꯄ ꯀꯣꯛꯅꯣ ꯁꯤꯅꯤ ꯑꯩꯅ ꯇꯝꯖꯅꯤꯡꯉꯤꯁꯦ꯫ ꯃꯔꯝꯗꯤ ꯁꯔꯀꯥꯔꯒꯤ ꯊꯕꯛ ꯇꯧꯕ ꯑꯃꯅꯁꯨ ꯊꯥ 6ꯇ 7ꯇ ꯆꯍꯤ ꯐꯥꯔꯁꯨ ꯀꯥꯔ ꯇꯣꯡꯕ ꯄꯥꯛ ꯌꯥꯕ ꯅꯠꯇꯦꯕ꯫ ꯃꯄꯨꯟꯁꯤꯒꯤ ꯁꯔꯀꯥꯔꯒꯤ ꯊꯕꯛ ꯇꯧꯔꯒ ꯄꯦꯟꯁꯟ ꯆꯠꯈ꯭ꯔꯒ ꯀꯥꯔ ꯇꯣꯡꯍꯧꯗꯗꯅ ꯅꯨꯄꯤ ꯎꯄꯥꯏ ꯂꯩꯇꯦꯅ ꯄꯥꯏꯔꯝꯕ ꯈꯨꯗꯩ ꯀꯜꯂꯒ ꯇꯣꯛꯈꯤꯕꯅ ꯃꯁꯤꯡ ꯌꯥꯝꯃꯤꯁꯨ ꯃꯌꯥꯝꯁꯨ ꯈꯪꯕꯤꯔꯤ꯫ ꯑꯗꯨꯕꯨ ꯁꯤꯒꯤ ꯂꯝꯕꯤꯁꯤꯗ ꯆꯪꯂꯒ ꯑꯣꯟꯂꯤ ꯂꯨꯄꯥ 3,000 ꯄꯨꯊꯣꯛꯑꯒ, ꯂꯨꯄꯥ 6,000 ꯄꯨꯊꯣꯛꯑꯒ ꯊꯥ 4ꯒꯤ ꯃꯅꯨꯡꯗ ꯂꯥꯈ 8ꯒꯤ ꯃꯅꯨꯡꯗ ꯇꯥꯕ ꯀꯥꯔ ꯑꯃ ꯇꯣꯡ ꯌꯥꯕꯁꯤꯗ ꯈꯣꯏꯔꯥꯡꯕ ꯐꯥꯎꯕꯤꯗ ꯇꯥꯔꯒꯗꯤ ꯁꯣꯝꯒꯤ ꯂꯥꯏꯐ ꯀꯔꯝꯕ ꯃꯤꯀꯨꯞꯇꯅꯣꯕ ꯈ꯭ꯋꯥꯏꯗꯒꯤ ꯂꯥꯏꯕꯛ ꯐꯕꯁꯤꯡꯒꯤ ꯃꯔꯛꯇ ꯂꯤꯡꯈꯠꯈꯤꯗꯣꯏꯁꯤ? ꯑꯗꯨꯒꯤ ꯃꯊꯛꯇ ꯀꯃꯥꯏꯅ ꯇꯧꯒꯦꯗ, 4 ꯃꯟꯊꯁꯀꯤ ꯃꯅꯨꯡꯁꯤꯗꯀꯣ ꯈ꯭ꯋꯥꯏꯗꯒꯤ ꯏꯁꯥꯅ ꯄꯥꯝꯖꯕ ꯀꯂꯔ ꯑꯃꯒꯤ ꯃꯆꯨ ꯀꯨꯊꯤꯗꯒ ꯌꯦꯡꯊꯣꯛꯑ ꯆꯥꯅꯕ ꯈꯜꯂꯒ ꯇꯣꯡꯕꯤꯔꯣ, ꯑꯐꯕ ꯇꯥꯟꯈꯠꯂꯛꯏꯃꯤꯅꯀꯣ꯫ ꯑꯗꯨꯒ ꯑꯗꯨ ꯐꯪꯉꯕ ꯃꯇꯨꯡꯗ ꯁꯣꯝꯒꯤ ꯏꯟꯀꯝꯁꯦ ꯃꯤꯅꯤꯃꯝ 1 ꯂꯥꯛꯇꯒꯤꯅ 1 ꯂꯥꯛ 50 ꯂꯥꯛꯄ ꯌꯥꯕꯒꯤ ꯈꯨꯗꯣꯡꯆꯥꯕꯁꯦ ꯊꯥ 4ꯒꯤ ꯃꯇꯨꯡꯗꯒꯤ ꯑꯗꯨꯝ ꯍꯧꯕ ꯌꯥꯏꯑꯕ꯫ ꯁꯤꯒꯨꯝꯕ ꯑꯁꯨꯛꯀꯤ ꯃꯇꯤꯛ ꯀꯥꯟꯅꯕ ꯄꯤꯔꯤꯕ ꯄꯣꯠ ꯃꯌꯥꯝꯁꯦ ꯈꯪꯕꯤꯅꯤꯡꯅ ꯌꯥꯝ ꯈꯣꯏꯔꯥꯡꯅ ꯈꯪꯅꯤꯡꯕ ꯄꯣꯛꯄꯁꯦ ꯑꯩꯅ ꯏꯎ ꯎꯖꯗꯕ ꯍꯥꯏꯇꯥꯔꯦ꯫ ꯑꯗꯨꯒꯤꯗꯃꯛꯇ ꯑꯩ ꯌꯥꯝ ꯈꯣꯏꯔꯥꯡꯖꯕ ꯍꯥꯏꯇꯥꯔꯦ꯫ ꯑꯗꯨꯅꯦꯕ ꯑꯩꯅ ꯊꯝꯖꯔꯤꯁꯦ꯫ ꯑꯗꯨꯅ ꯁꯤꯗꯤ ꯌꯥꯝ ꯁꯥꯊꯤꯕ ꯄꯣꯠ ꯑꯃꯅꯀꯣ꯫ ꯍꯧꯖꯤꯛ ꯀꯃꯥꯏꯅ ꯇꯧꯒꯦꯗ, ꯁꯤꯗꯩꯗ ꯑꯉꯥꯡ ꯑꯩꯅ ꯎꯖꯕꯗꯀꯣ, ꯌꯨꯠꯇ ꯏꯟꯈꯠꯂꯛꯄꯗ ꯒ꯭ꯔꯦꯖꯨꯑꯦꯁꯟ ꯂꯣꯏꯔꯕ, ꯃꯥꯁꯇꯔ ꯂꯣꯏꯔꯕ ꯃꯌꯥꯝ ꯑꯃ ꯒꯣꯔꯃꯦꯟꯒꯤ ꯖꯣꯕ ꯆꯦꯂꯦꯟꯖ ꯇꯧꯔꯒ ꯁꯤꯗ ꯆꯪꯉꯛꯑꯒ ꯊꯥ ꯑꯃꯗ 1 ꯂꯥꯈꯀꯤ ꯃꯊꯛꯇ ꯃꯦꯛꯁꯤꯃꯝ ꯐꯨꯔꯒ ꯆꯠꯄ ꯃꯁꯤꯡ ꯊꯤꯕꯗ ꯋꯥꯒꯗꯕ ꯑꯉꯥꯡ ꯃꯁꯤꯡ ꯌꯥꯝ ꯌꯥꯎꯔꯤ ꯍꯥꯏꯕꯅꯤꯗ꯫ ꯃꯌꯥꯝ ꯊꯝꯕꯤꯔꯦꯀꯣ? ꯌꯥꯕꯤꯔꯦꯀꯣ? ꯑꯗꯨ ꯍꯧꯖꯤꯛ ꯌꯦꯡꯁꯤꯅꯦ, ꯁꯤꯗꯩꯗ ꯀꯃꯥꯏꯅ ꯇꯧꯒꯦꯗ, ꯁꯤꯗꯩꯗꯀꯣ ꯀꯥꯔ ꯑꯦꯆꯤꯚꯔ ꯑꯣꯏꯔꯕ ꯀꯥꯡꯕꯨꯁꯦ ꯒꯣꯔꯃꯦꯟꯒꯤꯗ ꯖꯣꯕ ꯐꯪꯉꯒ ꯂꯥꯛꯏꯕ ꯃꯤꯗꯨꯒ ꯁꯛꯐꯝ ꯑꯃꯇꯪ ꯏꯁꯇꯦꯖꯗ ꯀꯥꯈꯠꯂ ꯌꯦꯡꯅꯕ ꯀꯥꯟꯗ ꯁꯤ ꯐꯔꯛ ꯌꯥꯝ ꯇꯥꯅꯅꯤ ꯁꯤꯅꯤ ꯑꯩꯅ ꯊꯝꯖꯅꯤꯡꯉꯤꯁꯦ꯫ ꯁꯤꯅꯦꯕꯀꯣ꯫ ꯑꯗꯨꯅ ꯂꯥꯛꯏꯕ ꯄꯣꯠꯁꯦ ꯂꯥꯈ 8ꯒꯤ ꯃꯅꯨꯡꯗ ꯇꯥꯕ ꯀꯥꯔꯁꯦ ꯊꯥ 4ꯒꯤ ꯃꯅꯨꯡꯗ ꯇꯣꯡꯕ ꯌꯥꯏ, ꯃꯁꯤ ꯀꯃꯥꯏꯅ ꯇꯣꯡꯗꯣꯏꯅꯣ ꯑꯩ ꯊꯝꯖꯔꯛꯀꯦꯕ꯫ ꯈꯤꯇꯪ ꯈꯣꯏꯔꯥꯡꯅ ꯇꯥꯕꯤꯌꯣꯕ꯫ ꯑꯗꯣ ꯃꯃꯤꯡ ꯑꯝꯇꯪꯗꯤ ꯑꯩ ꯂꯧꯖꯒꯦ꯫ ꯅꯨꯄꯤ ꯁꯥꯏꯠꯇꯒꯤ ꯂꯧꯁꯤꯔꯥ? ꯅꯨꯄꯤꯗꯤ ꯂꯧꯁꯤꯔꯥ? ꯅꯨꯄꯥꯗꯤ ꯂꯧꯁꯤꯔꯥ? ꯃꯤꯡ ꯑꯝꯇ ꯍꯥꯏꯕꯤꯔꯛꯑꯣ꯫ ꯏꯁꯥꯅ ꯍꯥꯏꯕꯤꯔꯛꯑꯣ꯫ ꯃꯧ ꯑꯣꯏꯔꯁꯨ ꯌꯥꯏ, ꯂꯩꯁꯥꯕꯤ ꯑꯣꯏꯔꯁꯨ ꯌꯥꯏ, ꯃꯤꯡ ꯑꯝꯇ ꯍꯥꯏꯕꯤꯔꯛꯑꯣ꯫ ꯍꯥ? ꯑꯦꯂꯤꯖꯥ꯫ ꯅꯪ ꯌꯥꯎꯔꯕꯣ? ꯌꯥꯎꯗꯕꯗꯤ ꯂꯧꯒꯦ꯫ ꯌꯥꯎꯗꯕ ꯑꯝꯇ ꯍꯥꯏꯕꯤꯔꯛꯑꯣ꯫ ꯃꯤꯡ ꯊꯣꯟꯅꯗ꯭ꯔꯕꯣ? ꯍꯥ? ꯅꯔꯦꯁ ꯍꯣꯏ ꯇꯧ ꯇꯥꯔꯦ, ꯎꯄꯥꯏ ꯂꯩꯇꯦ, ꯅꯨꯄꯤ ꯑꯝꯇ ꯆꯣꯡꯊꯣꯛꯇꯦꯅꯦ꯫ ꯅꯔꯦꯁꯀꯤꯗꯃꯛꯇ ꯈꯨꯕꯥꯛ ꯑꯝꯇ ꯅꯤꯖꯒꯦ꯫ ꯑꯝꯇ ꯃꯔꯦꯡ ꯃꯔꯦꯡ ꯆꯠꯄꯤꯔꯣ, ꯑꯩ ꯉꯥꯏꯍꯥꯛꯇꯪ ꯁꯠ ꯂꯥꯎ ꯑꯝꯇ ꯂꯣꯏꯁꯤꯟꯖꯔꯒꯦ꯫ ꯁꯤꯗ ꯃꯤꯇꯤꯡ ꯇꯥꯕꯗꯤ ꯂꯥꯛꯄꯤꯔꯤꯕ, ꯁ꯭ꯋꯥꯏꯗꯒꯤ ꯑꯗꯨꯝ ꯁꯣꯏꯕ ꯍꯧꯔꯦꯕ꯫ ꯃꯤꯇꯤꯡꯒꯤ ꯆꯥꯕꯗꯤ ꯂꯥꯛꯄꯤꯔꯤꯕ, ꯌꯨꯝꯗꯒꯤ ꯃꯇꯝ ꯀꯥꯏꯊꯣꯛꯇꯨꯅ ꯂꯥꯛꯄꯤꯔꯤꯕ, ꯏꯃꯥꯅ ꯏꯄꯥꯅ ꯅꯨꯡꯁꯤꯅ ꯊꯣꯜꯂꯤꯕ ꯃꯤꯡꯗꯣ ꯊꯛꯂꯥꯎꯅ ꯁꯤ ꯀꯧꯋꯦ ꯍꯥꯏꯕꯗꯤ ꯁ꯭ꯋꯥꯏꯁꯤꯗ ꯑꯗꯨꯝ ꯆꯠꯅꯩꯅꯔꯒ ꯂꯩꯔꯦꯕ ꯄꯣꯠꯁꯦ꯫ ꯑꯗꯨꯅ ꯁꯤ ꯃꯥꯏ ꯄꯥꯛꯅꯕ ꯆꯪꯁꯤꯟꯕꯗ ꯈꯤꯇꯪ ꯀꯃꯥꯏꯅ ꯇꯧꯒꯦꯗ ꯗꯥꯎꯟ ꯆꯠꯀꯅꯦꯕ, ꯃꯔꯝꯗꯤ ꯃꯤꯡ ꯍꯥꯏꯕ ꯐꯥꯎꯗ ꯍꯪꯒꯣꯏꯔꯦꯕ꯫ ꯑꯁ, ꯁꯥꯔ ꯑꯩ ꯁꯥꯟꯇꯤꯕꯂꯥ ꯀꯧꯖꯩ ꯁꯤꯒ ꯍꯥꯏꯕꯁꯤꯕꯨ ꯀꯔꯤ ꯀꯥꯏꯒꯦꯕ? ꯁꯥꯔ ꯑꯩ ꯇꯣꯝꯕꯤꯁꯅꯥ ꯀꯧꯖꯩꯒ ꯁꯤ ꯍꯥꯏꯕꯁꯤ ꯀꯔꯤ ꯀꯥꯏꯒꯦꯕ? ꯉꯁꯥꯏꯗ ꯀꯃꯥꯟꯗꯣꯅ ꯑꯗꯨꯝ ꯂꯩꯔꯒ ꯆꯪꯁꯤꯜꯂ ꯐꯥꯒꯗꯕꯒꯤ ꯇꯥꯏꯞꯅꯤꯅꯦ ꯃꯌꯥꯝ ꯈꯟꯕꯤꯔꯤꯁꯦꯀꯣ꯫ ꯅꯔꯦꯁ, ꯅꯔꯦꯁ ꯂꯨꯄꯥ ꯑꯍꯥꯟꯕ ꯍꯧꯕꯁꯤ ꯌꯥꯝ ꯄꯨꯊꯣꯛꯇ꯭ꯔꯁꯨ ꯌꯥꯔꯦ꯫ ꯅꯔꯦꯁ 6000 ꯈꯛꯇꯪ ꯇ꯭ꯔꯥꯏ ꯇꯧ꯫ 6000ꯁꯦ ꯑꯀꯟꯕꯗꯒꯤꯅ, ꯑꯅꯥꯕꯗꯒꯤꯅ, ꯑꯁꯣꯟꯕꯗꯒꯤꯅ ꯂꯣꯏ ꯄꯤꯖꯕ ꯌꯥꯕꯅꯦ꯫ ꯑꯗꯨꯕꯨ ꯈ꯭ꯋꯥꯏꯗꯒꯤ ꯃꯤꯑꯣꯏꯕꯒꯤ ꯀꯩꯅꯣꯗꯀꯣ, ꯌꯨꯝꯗ ꯑꯅꯥꯕ ꯂꯩꯇꯕ ꯏꯃꯨꯡ ꯂꯩꯕ ꯅꯠꯇꯦꯕ꯫ ꯑꯅꯥꯕꯁꯦ ꯀꯃꯥꯏꯅ ꯇꯧꯒꯦꯗ, ꯐꯤꯔꯣꯜ ꯅꯥꯟꯅ ꯁꯤꯠꯇꯅ ꯊꯣꯛꯂꯛꯄꯗꯨꯗ ꯅꯥꯗꯕ ꯃꯥꯟꯕꯅꯦ, ꯃꯁꯥꯗꯤ ꯂꯣꯏ ꯅꯥꯔꯤꯕ ꯉꯥꯛꯇꯅꯦ, ꯅꯥꯗꯕꯗꯤ ꯁꯨꯡꯌꯥ ꯌꯥꯔꯣꯏ꯫ ꯑꯩꯈꯣꯏꯅ ꯆꯥꯔꯤꯕ ꯆꯤꯟꯖꯥꯛ ꯐꯠꯇꯦ꯫ ꯌꯥꯔꯦꯀꯣ? ꯑꯗꯨꯅ ꯑꯩꯅ ꯊꯝꯖꯅꯤꯡꯉꯤꯁꯦ ꯀꯃꯥꯏꯅ ꯇꯧꯒꯦꯗ, ꯅꯔꯦꯁ ꯅꯪꯒꯤ ꯌꯨꯝꯗꯀꯣ ꯈꯤꯇꯪ ꯍꯛꯆꯥꯡ ꯑꯅꯥ ꯑꯌꯦꯛ ꯆꯦꯜꯂꯤꯕꯗꯣ ꯑꯗꯨꯗ ꯍꯥꯟꯅ ꯄ꯭ꯔꯥꯏꯌꯣꯔꯤꯇꯤꯗꯣ ꯄꯤꯔꯒ ꯄꯤꯖꯕꯤꯔꯣ꯫ ꯄꯩꯁꯥ ꯇꯥꯜꯂꯣ, ꯄꯩꯁꯥ ꯌꯥꯝ ꯇꯥꯜꯂꯀꯥꯟꯗ ꯅꯪꯁꯨ ꯑꯃꯨꯛ ꯆꯥꯎ꯫ ꯀꯃꯥꯏꯅ ꯇꯧꯒꯦꯗ, ꯅꯪꯒꯤ ꯃꯥꯏꯊꯣꯡꯗꯣ ꯀꯃꯥꯏꯅ ꯇꯧꯒꯦꯗ, ꯆꯥꯈꯤꯕ ꯅꯨꯃꯤꯠꯇꯒꯤꯅꯀꯣ ꯐꯣꯇꯣ ꯀꯥꯞꯊꯣꯛꯑꯣ꯫ ꯍꯌꯦꯡ ꯅꯪꯒꯤ ꯒ꯭ꯂꯣ ꯂꯥꯛꯑꯒ ꯌꯥꯝ ꯊꯤꯅ ꯅꯩꯔꯛꯄ ꯃꯇꯥꯡ ꯂꯥꯛꯀꯅꯤ, ꯑꯗꯨꯗ ꯑꯃꯨꯛ ꯀꯥꯞꯄꯣꯀꯣ꯫ ꯑꯗꯨ ꯅꯃꯥꯟꯅꯕ ꯋꯥꯔꯤ ꯁꯥꯕ ꯌꯥꯝ ꯅꯨꯡꯉꯥꯏꯔꯛꯀꯅꯤ꯫ ꯚꯥꯏ, ꯁꯤ ꯆꯥꯗ꯭ꯔꯤꯉꯩꯗ ꯁꯤꯅꯤ ꯍꯧꯖꯤꯛ ꯆꯥꯔꯕꯅꯤꯅ ꯚꯥꯏ꯫ ꯁꯤꯅꯦꯕ ꯃꯧ ꯅꯍꯥꯁꯤꯡꯗꯤꯀꯣ꯫ ꯃꯧ ꯅꯍꯥꯁꯤꯅ ꯀꯃꯥꯏꯅ ꯇꯧꯒꯦꯗ, ꯍꯤꯗꯥꯛꯁꯦ ꯂꯩꯔꯒ ꯆꯥꯊꯣꯛꯈ꯭ꯔꯦꯕ꯫ ꯂꯩꯔꯒ ꯆꯥꯔꯒꯀꯣ, ꯐꯖꯅ ꯅꯣꯏꯅ ꯉꯝꯃꯒꯗꯤ ꯀꯃꯥꯏꯅ ꯇꯧꯒꯦꯗ, ꯑꯌꯨꯛꯇ ꯑꯃ ꯆꯥꯔꯣ, ꯏꯚꯤꯅꯤꯡꯗ ꯑꯃ ꯆꯥꯔꯣ, ꯏꯁꯤꯡꯁꯦ ꯐꯖꯅ ꯆꯥꯡ ꯅꯥꯏꯅ ꯐꯖꯅ ꯅꯣꯡꯃꯗ ꯂꯤꯇꯔ 2ꯗꯒꯤꯅ 3 ꯐꯥꯎꯒꯤ ꯆꯥꯡꯁꯦ ꯊꯛꯄꯤꯔꯣ꯫ ꯑꯗꯨꯒ ꯀꯃꯥꯏꯅ ꯇꯧꯒꯦꯗ, ꯊꯥ ꯑꯃꯒꯤ ꯃꯇꯨꯡꯗꯀꯣ, ꯂꯩꯀꯥꯏ ꯂꯩꯀꯥꯏꯗ ꯀꯃꯥꯏꯅ ꯇꯧ, ꯈꯥꯗ ꯑꯃꯨꯛ ꯆꯠꯀꯅꯤ, ꯋꯥꯡꯗ ꯑꯃꯨꯛ ꯆꯠꯀꯅꯤ, ꯃꯅꯤꯡ ꯑꯃꯨꯛ ꯆꯠꯀꯅꯤ, ꯃꯈꯥꯗ ꯑꯃꯨꯛ ꯆꯠꯀꯅꯤ, ꯁꯨꯃꯥꯏꯅ ꯁꯨꯝ ꯇꯧꯔꯒ ꯀꯦꯔꯒ ꯊꯕꯛ ꯁꯨꯡꯂꯩ ꯂꯩꯇ꯭ꯔꯁꯨ ꯑꯗꯨꯝ ꯀꯤꯂꯣꯃꯤꯇꯔ 1 ꯆꯠꯂ ꯂꯣꯏꯔꯦ꯫ ꯑꯗꯣ ꯁꯨꯃꯥꯏꯅ ꯁꯨꯝ ꯆꯠꯄ ꯀꯥꯟꯗ, ꯑꯗꯨ ꯆꯥꯔꯀꯥꯟꯗꯀꯣ, ꯀꯨꯆꯨ ꯀꯨꯃꯦꯟꯁꯦ ꯌꯥꯝ ꯒ꯭ꯂꯣꯗꯣ ꯂꯥꯛꯀꯥꯟꯗ ꯌꯦꯡꯕꯗ ꯌꯥꯝ ꯊꯤꯅ ꯅꯩꯔꯛꯀꯅꯦꯕ꯫ ꯑꯗꯨ ꯅꯩꯔꯛꯄ ꯀꯥꯟꯗ ꯀꯃꯥꯏꯅ ꯇꯧꯒꯦꯗꯀꯣ, ꯑꯗꯨ ꯅꯩꯔꯛꯄ ꯃꯤꯀꯨꯞꯇꯨꯗꯀꯣ, ꯃꯤꯡꯁꯦꯟ ꯃꯃꯥꯡꯗ ꯉꯥꯏꯇꯅ ꯂꯦꯞꯅꯤꯡꯉꯛꯑꯅꯤ꯫ ꯃꯐꯝ ꯅꯥꯜꯂꯗꯤ ꯀꯥꯏꯗꯅꯣ ꯂꯦꯞꯇꯕꯒ ꯌꯥꯄꯣꯠꯇꯦ, ꯑꯩꯈꯣꯏꯐꯥꯎ ꯃꯄꯥꯗꯣ ꯂꯦꯞꯄꯤꯕꯗ꯫ ꯑꯗꯨꯒ ꯑꯩꯅ ꯑꯃꯨꯛ ꯊꯝꯖꯅꯤꯡꯉꯤꯗꯤꯀꯣ, ꯉꯁꯥꯏꯒꯤ ꯃꯧ ꯅꯍꯥꯁꯤꯅꯀꯣ, ꯁꯣꯝꯗ ꯑꯃꯨꯛ ꯍꯟꯗꯛꯇꯤ ꯃꯈꯥꯔꯣꯝꯗ ꯆꯠꯂꯨꯔꯦꯕ, ꯊꯕꯛ ꯂꯩꯇꯅ ꯆꯠꯂꯤꯅꯤꯀꯣ꯫ ꯆꯠꯄ ꯀꯥꯟꯁꯤꯗ ꯂꯩꯀꯥꯏ ꯃꯅꯦꯝ ꯃꯗꯣꯝ ꯃꯌꯥꯝ ꯊꯦꯡꯅꯔꯒ, "ꯉꯥꯏꯈꯣꯅꯦ, ꯉꯥꯏꯈꯣꯅꯦ, ꯅꯪ ꯃꯍꯧꯁꯥ ꯃꯥꯟꯅꯗ꯭ꯔꯦ, ꯅꯪ ꯌꯥꯝ ꯊꯤꯅ ꯁꯛꯐꯝ ꯌꯥꯝ ꯊꯤꯅ ꯅꯥꯜꯂꯝꯃꯦꯅꯦ" ꯍꯥꯏꯕꯗ, ꯑꯗꯨꯗ ꯑꯗꯨꯝ ꯃꯤꯗꯨ ꯎꯞꯄ ꯌꯥꯔꯕꯅꯦ ꯍꯥꯏꯕꯅꯦ꯫ ꯁꯤꯒꯤ ꯄꯣꯠꯁꯦ ꯀꯩꯗꯧꯒꯦ ꯁꯤꯕꯣ? ꯋꯥꯔꯤꯁꯦ ꯍꯩꯗꯤ ꯍꯩꯗꯣꯛꯄꯤꯌꯣꯕ꯫ ꯑꯗꯒꯤ ꯉꯁꯤꯗꯤ ꯁꯣꯝ ꯅꯥꯀꯟ ꯆꯠꯊꯣꯛꯄꯤꯔꯨꯔꯣ, ꯍꯌꯦꯡꯗꯤ ꯑꯃꯨꯛ ꯑꯋꯥꯡꯂꯣꯝꯗ ꯆꯠꯄꯤꯔꯣ, ꯊꯕꯛ ꯂꯩꯇ꯭ꯔꯁꯨ ꯀꯤꯂꯣꯃꯤꯇꯔ 2ꯒꯤ ꯋꯥꯀꯤꯡ ꯑꯣꯏꯅ ꯆꯠꯄꯤꯔꯣ꯫ ꯑꯣ, ꯏꯅꯝꯃ ꯉꯥꯏꯈꯣ, ꯏꯅꯝꯃ ꯉꯥꯏꯈꯣꯅ ꯈꯥꯝꯃꯛꯀꯅꯤꯀꯣ꯫ ꯏꯅꯝꯃ ꯉꯥꯏꯈꯣ, ꯍꯟꯗꯛ ꯀꯩꯗꯧꯔꯤꯅꯣ ꯑꯗꯨꯕꯣ? ꯃꯍꯧꯁꯥ ꯎꯈꯤꯕ ꯁꯛꯐꯝꯗꯤ ꯌꯥꯝ ꯊꯤꯅ ꯆꯦꯟꯖ ꯇꯧꯔꯝꯃꯤ, ꯀꯩ ꯆꯥꯔꯤꯅꯣ, ꯀꯩ ꯇꯧꯔꯤꯅꯣ ꯍꯪꯉꯛꯀꯅꯤ꯫ ꯁꯨꯃꯥꯏ ꯁꯨꯃꯥꯏꯅ ꯂꯥꯛꯄꯗ ꯑꯗꯨꯝ ꯆꯥꯕꯅꯤꯅ ꯑꯩꯕꯨ ꯐꯖꯔꯕꯣ ꯀꯥꯏ ꯍꯪꯖꯜꯂꯛꯑꯣꯕ꯫ ꯑꯥꯏ, ꯌꯥꯝ ꯊꯤꯅ ꯐꯖꯔꯦ ꯀꯩꯅꯣ꯫ ꯑꯗꯨ ꯅꯪꯁꯨ ꯆꯥꯊꯣꯛꯎꯗꯅ꯫ ꯑꯗꯨ ꯄꯣꯠꯇꯨ ꯃꯤ ꯈꯣꯝꯕꯁꯦ ꯀꯩꯁꯨ ꯂꯨꯕ ꯎꯕ ꯅꯠꯇꯦ ꯍꯥꯏꯕꯅꯦ꯫ ꯅꯣꯏꯗꯤ ꯀꯥꯏꯗꯒꯤ ꯀꯃꯥꯏꯅ ꯇꯧꯒꯦꯗ ꯃꯤꯇꯤꯡꯕꯨ ꯂꯥꯎ ꯌꯥꯗꯦ, ꯃꯤꯇꯤꯡꯕꯨ ꯀꯥꯎ ꯌꯥꯗꯦ, ꯑꯗꯨ ꯀꯃꯥꯏꯅ ꯇꯧꯒꯦꯗ ꯀꯅꯥꯅ ꯊꯥꯗꯔꯒ ꯐꯥꯏꯇꯣꯂꯥꯏꯠꯇ ꯃꯥꯏ ꯄꯥꯛꯇꯣꯏꯅꯣ? ꯑꯩꯅ ꯍꯣꯠꯅꯗꯅ, ꯑꯩꯅ ꯃꯥꯏ ꯄꯥꯛꯅꯕ ꯍꯣꯠꯅꯗꯅ, ꯄꯩꯁꯥ ꯇꯥꯟꯅꯕ ꯍꯣꯠꯅꯗꯅ ꯀꯅꯥ ꯂꯥꯛꯑꯒ ꯃꯥꯏ ꯄꯥꯛꯇꯣꯏꯅꯣ? ꯄꯨꯟꯁꯤꯗ ꯅꯨꯡꯉꯥꯏ ꯌꯥꯏꯐꯕ ꯇꯧꯕ ꯉꯝꯕ ꯁꯛꯇꯤ ꯂꯩꯕꯁꯦ ꯀꯅꯥꯁꯨ ꯊꯥꯗꯔꯒ ꯑꯝꯇ ꯑꯣꯏꯈꯤꯕ ꯅꯠꯇꯦ꯫ ꯃꯤꯗꯨꯅ ꯍꯣꯠꯅꯖꯔꯒ, ꯍꯣꯠꯅꯖꯔꯒ ꯑꯣꯏꯈꯤꯕ ꯉꯥꯛꯇꯅꯦꯕ꯫ ꯑꯩꯒꯤ ꯂꯥꯏꯕꯛꯄꯨ ꯀꯅꯥ ꯂꯥꯛꯑ ꯁꯦꯝꯗꯣꯏꯅꯣ? ꯑꯩꯒꯤ ꯂꯥꯏꯕꯛꯄꯨ ꯃꯤꯅ ꯁꯦꯝꯕ ꯑꯣꯏꯇꯥꯔꯒꯗꯤ ꯃꯤꯗꯣ ꯂꯥꯛꯈꯤꯗ꯭ꯔꯦꯗ, ꯂꯥꯛꯈꯤꯗ꯭ꯔꯦꯅ ꯑꯗꯨꯝ ꯉꯥꯏ ꯌꯥꯏꯗꯅ꯫ ꯑꯗꯨꯒꯤ ꯄꯣꯠꯇꯣ ꯁꯨꯡꯂꯥꯛ ꯂꯥꯛꯑꯣꯏ ꯍꯥꯏꯕꯅꯤ ꯑꯩꯅ ꯃꯌꯥꯝ ꯈꯜꯂꯤꯁꯦ꯫ ꯑꯩꯒꯤ ꯂꯥꯏꯕꯛꯁꯦ ꯑꯩꯅ ꯁꯦꯝꯒꯗꯕꯅꯦꯕ꯫ ꯑꯩꯈꯣꯏꯅ ꯂꯥꯏꯔꯤꯛ ꯃꯌꯥꯝ ꯄꯥꯏ, ꯄꯥꯔꯤꯕ꯫ ꯂꯥꯏꯔꯤꯛ ꯄꯥꯏꯁꯦ ꯀꯃꯥꯏꯅ ꯇꯧꯒꯦꯗ, ꯅꯪꯒꯤ ꯄꯨꯟꯁꯤꯒꯤ ꯈ꯭ꯋꯥꯏꯗꯒꯤ ꯂꯥꯏꯕꯛ ꯐꯕ, ꯅꯪꯒꯤ ꯈ꯭ꯋꯥꯏꯗꯒꯤ ꯃꯌꯥꯝꯅ ꯕꯦꯕꯥꯔ ꯇꯧꯕ ꯃꯤꯁꯛ ꯑꯣꯏꯒꯦ ꯍꯥꯏꯇꯥꯔꯒꯗꯤ, ꯅꯪꯒꯤ ꯄꯨꯟꯁꯤꯁꯦ ꯅꯪ ꯈꯛꯇꯅ ꯁꯦꯝꯖꯒꯗꯕꯅꯦ꯫ ꯏꯃꯥꯅꯁꯨ ꯁꯦꯝꯕ ꯉꯝꯃꯣꯏ, ꯏꯄꯥꯅꯁꯨ ꯁꯦꯝꯕ ꯉꯝꯃꯣꯏ, ꯅꯪ ꯈꯛꯇꯅ ꯁꯦꯝꯖꯒꯗꯕꯅꯦꯅ ꯏꯔꯤ ꯍꯥꯏꯕꯅꯤꯗ꯫ ꯃꯌꯥꯝ ꯏꯁꯥꯅ ꯁꯦꯝꯖꯅꯕ ꯀꯌꯥꯝ ꯍꯣꯠꯅꯕꯤꯔꯒꯦ? ꯀꯌꯥꯝ ꯍꯣꯠꯅꯕꯤꯔꯒꯦꯕ? ꯂꯥꯏꯔꯤꯛ ꯌꯥꯝ ꯅꯥꯟꯅ ꯏꯔꯤꯕ, ꯁꯦꯝꯖꯕꯗꯨ ꯈꯪꯉ ꯆꯠꯄꯤꯔꯣ, ꯄ꯭ꯂꯥꯟꯗꯤ ꯌꯥꯝ ꯁꯥꯡꯕ ꯅꯠꯇꯦꯕ꯫ ꯑꯗꯣ ꯀꯃꯥꯏꯅ ꯇꯧꯒꯦꯗ, ꯄꯨꯟꯁꯤꯗ ꯑꯋꯥꯕꯁꯦ, ꯑꯋꯥꯕꯁꯦ ꯑꯩꯒꯤ ꯄꯣꯛꯄꯗ ꯌꯥꯎꯔꯛꯄ ꯅꯠꯇꯦꯕ꯫ ꯑꯩ ꯁꯤ ꯄ꯭ꯂꯥꯟ ꯈꯨꯗꯤꯡꯒꯤ ꯍꯥꯏꯗ ꯌꯥꯗꯕꯩꯅꯦꯕ꯫ ꯄꯨꯟꯁꯤꯗ ꯑꯋꯥꯕꯁꯦ ꯑꯩꯒꯤ ꯄꯣꯛꯄꯗ ꯌꯥꯎꯔꯛꯄ ꯅꯠꯇꯦ, ꯅꯨꯡꯉꯥꯏꯕꯁꯨ ꯄꯣꯛꯄꯗ ꯌꯥꯎꯔꯛꯄ ꯅꯠꯇꯦꯕ꯫ ꯅꯪꯅ ꯇꯧꯖꯕ, ꯑꯩꯅ ꯇꯧꯖꯕ ꯀꯔꯃꯒꯤ ꯐꯣꯜ ꯉꯥꯛꯇꯅꯦꯕ ꯑꯩꯈꯣꯏꯅ ꯆꯥꯔꯒ ꯆꯠꯂꯤꯁꯦ꯫ ꯌꯥꯔꯦꯀꯣ? ꯑꯩꯒꯤ ꯅꯨꯡꯉꯥꯏꯔꯤꯕ, ꯑꯩꯒꯤ ꯋꯥꯔꯤꯕ, ꯑꯦꯕ꯭ꯔꯤꯊꯤꯡ, ꯑꯩꯅ ꯇꯧꯖꯕ, ꯅꯪꯅ ꯇꯧꯖꯕ ꯀꯔꯃꯒꯤ ꯐꯣꯜ ꯉꯥꯛꯇꯅꯦꯕ ꯃꯁꯦ꯫ ꯀꯅꯥꯝꯇꯒꯤ ꯂꯥꯏꯕꯛꯀꯤ ꯈꯦꯜ ꯅꯠꯇꯦ ꯍꯥꯏꯕ꯫ ꯑꯗꯣ ꯑꯩꯈꯣꯏꯅ ꯀꯃꯥꯏꯅ ꯇꯧꯒꯦꯗ, ꯂꯥꯏꯕꯛꯇ ꯁꯨꯔ ꯁꯨꯔꯒ ꯑꯩꯒꯤ ꯃꯀꯣꯛꯁꯤꯗꯤ ꯑꯩꯅ ꯇꯥꯏꯅꯕꯤꯔꯨꯅꯨ, ꯂꯥꯏꯕꯛ ꯀꯨꯠꯂꯒ ꯇꯣꯛꯀꯅꯤ꯫ ꯑꯗꯨꯗ ꯀꯩꯁꯨ ꯂꯥꯛꯑꯣꯏ꯫ ꯑꯩꯅ ꯁꯦꯝꯖꯒꯗꯕ ꯑꯣꯏ ꯍꯥꯏꯕꯅꯦꯕ꯫ ꯑꯗꯨꯒ ꯑꯃꯨꯛ ꯀꯃꯥꯏꯅ ꯇꯧꯒꯦꯗ, ꯅꯪꯁꯦ ꯑꯋꯥꯕ ꯏꯃꯨꯡ ꯑꯃꯗꯁꯨ ꯄꯣꯛꯁꯅꯨ, ꯂꯥꯏꯔꯤꯛꯁꯨ ꯀꯌꯥ ꯌꯧꯗꯁꯅꯨ꯫ ꯂꯥꯏꯔꯤꯛꯁꯦ ꯃꯤ ꯈꯨꯗꯤꯡꯃꯛ ꯐꯕ ꯅꯠꯇꯦꯕ꯫ ꯏꯅꯥꯛꯁꯨ ꯃꯤ ꯈꯨꯗꯤꯡꯃꯛ ꯈꯨꯟꯕ ꯅꯠꯇꯦꯕ꯫ ꯅꯪꯁꯦ ꯑꯋꯥꯕ ꯏꯃꯨꯡ ꯑꯃꯗꯁꯨ ꯄꯣꯛꯑꯒ ꯂꯥꯏꯔꯤꯛꯁꯨ ꯀꯌꯥ ꯌꯧꯗ꯭ꯔꯒꯁꯨ ꯅꯪ ꯀꯩꯁꯨ ꯅꯨꯡꯅꯥꯡꯕ ꯄꯣꯛꯀꯅꯣꯕ꯫ ꯅꯪꯉꯣꯟꯗ ꯄꯣꯛꯄꯗꯒꯤ ꯌꯥꯎꯔꯛꯄ ꯊꯧꯅꯥ ꯑꯃꯃꯝꯗꯤ ꯌꯥꯎꯔꯤ ꯍꯥꯏꯕꯅꯤꯗ ꯃꯌꯥꯝ ꯌꯥꯕꯤꯔꯦꯀꯣ꯫ ꯅꯪꯒꯤ ꯊꯧꯅꯥꯗꯨꯅ ꯆꯦꯂꯦꯟꯖ ꯇꯧꯔꯒ ꯅꯪꯒꯤ ꯄꯨꯟꯁꯤꯒꯤ ꯄꯥꯝꯃꯤꯕ ꯄꯥꯟꯗꯝ ꯂꯣꯏꯅ ꯂꯧꯕ ꯌꯥꯒꯅꯦꯅ ꯏꯔꯤ ꯍꯥꯏꯕꯅꯦꯕ ꯃꯌꯥꯝ ꯌꯥꯕꯤꯔꯦꯀꯣ꯫ ꯁꯤ ꯄꯣꯠꯁꯤꯅꯦ ꯍꯟꯗꯛ ꯃꯤꯔꯥꯕꯥꯏꯅ ꯅꯩꯈꯠꯈ꯭ꯔꯤꯁꯦ꯫ ꯄ꯭ꯔꯤꯊꯤꯕꯤ ꯄꯨꯝꯕꯗ ꯁꯛ ꯇꯥꯛꯈ꯭ꯔꯤꯗꯣ ꯃꯤꯔꯥꯕꯥꯏ ꯃꯁꯛ ꯐꯖꯕꯩ ꯅꯠꯇꯦ, ꯃꯤꯔꯥꯕꯥꯏ ꯂꯥꯏꯔꯤꯛ ꯍꯩꯕꯩ ꯅꯠꯇꯦ, ꯃꯤꯔꯥꯕꯥꯏ ꯏꯅꯥꯛ ꯈꯨꯟꯕꯩꯁꯨ ꯅꯠꯇꯦ꯫ ꯃꯉꯣꯟꯗ ꯌꯥꯎꯔꯤꯕ ꯊꯧꯅꯥꯗꯣ ꯃꯗꯨꯅ ꯆꯦꯂꯦꯟꯖ ꯇꯧꯔꯒꯅꯤ ꯃꯥꯅ ꯍꯟꯗꯛ ꯄ꯭ꯔꯤꯊꯤꯕꯤ ꯄꯨꯝꯕꯗ ꯃꯁꯛ ꯇꯥꯛꯈ꯭ꯔꯤꯁꯦ꯫ ꯑꯗꯣ ꯃꯤꯔꯥꯕꯥꯏꯁꯦ ꯆꯦꯍꯔꯥꯁꯦ ꯀꯌꯥꯗꯤ ꯌꯥꯗꯦꯕ꯫ ꯑꯗꯣ ꯃꯁꯤꯗ ꯃꯦꯗꯥꯝ ꯃꯌꯥꯝ, ꯂꯩꯁꯥꯕꯤ ꯃꯌꯥꯝ ꯑꯅꯥꯟ ꯑꯅꯥꯟꯕ ꯂꯦꯡꯁꯤꯜꯂꯒ ꯂꯩꯔꯤ, ꯐꯤꯂꯝ ꯀꯨꯝꯕ ꯌꯥꯕ ꯃꯌꯥꯝ ꯂꯦꯡꯁꯤꯜꯂ ꯂꯩꯔꯤꯀꯣ꯫ ꯑꯦꯜꯕꯝꯗꯒ ꯀꯨꯝꯃꯒꯗꯤ ꯑꯗꯨꯝ ꯁꯦꯟ ꯇꯣꯡꯒꯗꯕ꯫ ꯑꯗꯨ ꯅꯣꯡꯃꯇ ꯄꯣꯁꯇꯔꯗ ꯐꯣꯇꯣ ꯊꯦꯠꯂꯝꯕꯗꯤ ꯎꯗꯦꯕ꯫ ꯑꯗꯣ ꯂꯣꯏꯅ ꯊꯤꯔꯦ, ꯊꯤꯔꯦ꯫ ꯌꯦꯡ ꯅꯨꯡꯉꯥꯏꯇꯦ ꯍꯥꯏꯔꯤꯕ ꯃꯤꯔꯥꯕꯥꯏꯗꯣ, ꯃꯥꯒꯤꯗꯤ ꯄꯣꯁ ꯈꯨꯗꯤꯡ ꯊꯦꯠꯈ꯭ꯔꯦ꯫ ꯂꯣꯏ ꯊꯦꯠꯄ ꯐꯪꯕ꯭ꯔꯣ? ꯁꯤ ꯄꯣꯠꯁꯤꯅꯦꯕ ꯈꯦꯠꯅꯔꯤꯁꯦ꯫ ꯑꯗꯨꯅ ꯑꯩꯅ ꯃꯌꯥꯝꯗ ꯊꯝꯖꯅꯤꯡꯉꯤꯁꯦ, ꯑꯩꯈꯣꯏ ꯀꯔꯤꯒꯨꯝꯕ ꯈꯔꯗꯤ ꯇꯧꯁꯦꯕ꯫ ꯅꯔꯦꯁ, ꯀꯥꯔ ꯂꯧꯔꯒꯦ ꯈꯜꯂꯕ ꯅꯠꯇ꯭ꯔꯣ? ꯀꯥꯔ ꯂꯧꯔꯣꯏꯀꯣ? ꯅꯪ ꯇꯧꯗꯣꯏꯁꯦ ꯁꯤꯗꯒꯤ ꯍꯦꯟꯅ ꯅꯨꯡꯉꯥꯏꯕ ꯚꯣꯀꯦꯜ ꯖꯒꯠ ꯁꯪꯁꯥꯔꯗ ꯑꯃꯃꯨꯛ ꯂꯩꯕ꯭ꯔꯥ? ꯂꯨꯄꯥ 6,000ꯁꯦ ꯃꯌꯥꯝ ꯈꯨꯗꯤꯡꯃꯛꯅ ꯄꯨꯊꯣꯛꯄ ꯑꯦꯐꯣꯔꯗꯦꯕꯜ ꯑꯦꯃꯥꯎꯟꯅꯤ꯫ ꯂꯨꯄꯥ 6,000ꯁꯦ ꯑꯩꯒꯤ ꯇꯧꯗꯕ ꯌꯥꯗꯦ ꯍꯥꯏꯔꯒꯗꯤ ꯁꯤ ꯌꯥꯝ ꯆꯥꯎꯕ ꯄꯩꯁꯥ ꯅꯠꯇꯦ, ꯂꯥꯈ 6 ꯅꯠꯇꯦ ꯍꯥꯏꯕꯅꯦꯃꯦ꯫ 6 ꯂꯥꯈ ꯅꯠꯇꯦꯕ꯫ ꯂꯨꯄꯥ 6,000꯫ ꯍꯧꯖꯤꯛ ꯌꯦꯡꯁꯤꯅꯦ, ꯍꯟꯗꯛ ꯁꯔꯀꯥꯔꯒꯤ ꯊꯕꯛ ꯃꯌꯥꯝ ꯑꯃ ꯀꯧꯔꯤꯕ ꯑꯗꯨꯁꯨ ꯀꯟꯇ꯭ꯔꯦꯛ ꯉꯥꯛꯇꯅꯤ, ꯅꯥꯈꯩ ꯁꯦꯡꯗꯕ ꯄꯣꯠ ꯉꯥꯛꯇꯅꯦꯕ꯫ ꯊꯕꯛꯁꯦ ꯄꯥꯛꯇꯛꯅꯅ ꯐꯪꯅꯗ꯭ꯔꯕꯅꯤꯅ ꯇꯣꯂꯣꯞꯁꯨ ꯆꯥꯎꯕ ꯅꯠꯇꯦꯕ꯫ ꯀꯧꯔꯤꯕ ꯃꯌꯥꯝꯁꯦ ꯀꯃꯥꯏꯅ ꯇꯧꯒꯦꯗ, 15,000, 20,000 ꯌꯧꯕ ꯑꯝꯇ ꯅꯠꯇꯦꯕ ꯀꯟꯇ꯭ꯔꯦꯛꯇ ꯄꯤꯗꯣꯏꯕ ꯇꯣꯂꯣꯞꯁꯦ꯫ ꯑꯗꯨ ꯊꯕꯛꯁꯨ ꯍꯥꯏꯗꯣꯛꯑꯔꯣꯏꯗꯕ, ꯅꯪꯉꯔꯣꯏꯗꯕ, ꯍꯥꯏꯗꯣꯛꯎꯔꯒꯗꯤ ꯚꯣꯠ ꯀꯥꯔꯣꯏꯗꯣꯏꯅꯦ꯫ ꯃꯔꯝꯗꯤ ꯃꯥꯏ ꯀꯦꯟꯗ꯭ꯔꯗ ꯈꯔ ꯍꯥꯞꯄꯤ, ꯈꯔ ꯍꯥꯞꯇ ꯇꯧꯍꯧꯕꯗꯀꯣ꯫ ꯑꯗꯨ ꯅꯠꯇ꯭ꯔꯁꯨ ꯍꯥꯏꯗꯣꯛꯑꯔꯣꯏꯗꯕ, ꯍꯥꯏꯗꯣꯛꯑꯔꯣꯏꯗꯕ ꯄꯣꯠꯁꯤꯗꯗꯤꯀꯣ, ꯂꯥꯈ ꯀꯌꯥ ꯄꯤꯌꯨ ꯍꯥꯏꯅꯣ, 20 ꯄꯤꯌꯨ ꯍꯥꯏꯅꯣ, 30 ꯄꯤꯌꯨ, ꯊꯤꯟꯅꯕꯁꯦ ꯃꯌꯥꯝ ꯑꯃ ꯌꯥꯎꯔꯦ ꯍꯥꯏꯕꯅꯤꯗ ꯑꯩꯅ ꯊꯝꯖꯅꯤꯡꯉꯤꯗꯤ꯫ ꯑꯗꯨꯗ ꯂꯥꯈ 15 ꯄꯤꯒꯗꯕ, 20 ꯄꯤꯒꯗꯕꯗꯣ ꯃꯄꯥꯟ ꯅꯥꯏꯗꯅ ꯊꯤꯜꯂꯦꯕ, ꯉꯁꯥꯏ ꯇꯣꯂꯣꯞꯁꯨ ꯆꯥꯎꯕ ꯅꯠꯇꯕ, ꯑꯗꯩ ꯊꯕꯛꯇꯨꯁꯨ ꯃꯦꯟ ꯇꯥꯕꯁꯨ ꯅꯠꯇꯕ꯫ ꯑꯗꯨꯒꯤ ꯄꯣꯠ ꯃꯌꯥꯝꯗꯨꯗ ꯃꯌꯥꯝꯁꯦ ꯂꯩꯔꯦ꯫ ꯑꯗꯨꯒ ꯁꯤꯒꯤ ꯂꯝꯕꯤꯗꯀꯣ, ꯅꯥꯈꯩ ꯄꯨꯔꯥ ꯁꯦꯡꯕ ꯄꯨꯟꯁꯤꯁꯦ ꯍꯧꯗꯣꯛꯑꯒꯗꯕꯁꯤꯗ ꯂꯨꯄꯥ 6,000 ꯈꯛꯇ ꯅꯣꯏꯅ ꯃꯪꯉꯤꯕ ꯈꯨꯃꯪꯁꯦ ꯑꯩꯅ ꯎꯕ ꯍꯥꯏꯇꯥꯔꯦ꯫ ꯁꯤꯅꯦꯕ ꯈꯦꯠꯅꯔꯤꯕ ꯄꯣꯠꯁꯦ꯫ ꯑꯗꯣ ꯁꯤꯒꯤ ꯄꯣꯠꯁꯤꯗꯕꯨ ꯑꯩꯈꯣꯏꯅ ꯀꯃꯥꯏꯅ ꯑꯐꯕꯁꯦ ꯄꯨꯔꯛꯀꯗꯣꯏꯅꯣꯕ? ꯑꯗꯣ ꯁꯤꯗꯩꯗ ꯂꯩꯕ ꯂꯨꯄꯥ 6,000ꯁꯦ ꯄꯨꯊꯣꯛꯈ꯭ꯔꯕ ꯃꯇꯨꯡꯗ ꯅꯔꯦꯁꯅ ꯇꯧꯗꯣꯏꯁꯦ, ꯅꯔꯦꯁ ꯁꯤꯗꯩꯗ ꯃꯤ ꯃꯉꯥ ꯑꯃ ꯇꯔꯨꯛ ꯑꯃ ꯑꯃꯨꯛꯀꯇꯪ ꯂꯤꯗꯔ ꯑꯃ ꯂꯥꯛꯑꯒ ꯋꯥꯔꯤ ꯁꯥꯕ ꯌꯥꯕꯒꯤ ꯔꯨꯝꯁꯦ ꯄꯤꯌꯨ ꯍꯥꯏꯕꯅꯤ꯫ ꯁꯤ ꯀꯩꯗꯧꯒꯦ? ꯃꯤ ꯃꯉꯥ ꯇꯔꯨꯛ ꯄꯨꯜꯂꯣ ꯍꯥꯏꯔꯨꯔꯒꯗꯤꯀꯣ, ꯃꯤꯇꯤꯡ ꯍꯔꯥꯎ ꯍꯔꯥꯎ ꯇꯥꯔꯝꯕꯁꯦ ꯑꯃꯨꯛ ꯁꯨꯝ ꯍꯥꯏꯐꯦꯠ ꯂꯧꯊꯈꯤꯅꯦꯕ ꯁꯨꯃꯥꯏꯅ꯫ ꯁꯤ ꯄꯣꯠꯁꯤ ꯌꯦꯡꯉꯨ꯫ ꯃꯤꯔꯥꯕꯥꯏꯅ ꯑꯣꯂꯦꯝꯄꯤꯛꯇ ꯃꯦꯗꯜ ꯂꯧꯔꯤꯗꯣ ꯍꯥꯏꯐꯦꯠꯇꯁꯨ ꯅꯤꯡꯁꯤꯡꯕꯤꯌꯣ, ꯄꯥꯛꯊꯔꯝꯗꯥꯏꯗꯨꯗ꯫ ꯑꯁ, ꯅꯪ ꯁꯨꯃꯥꯏ ꯁꯨꯃꯥꯏ ꯇꯧꯒꯗꯕꯅꯤ, ꯁꯨꯃꯥꯏ ꯁꯨꯃꯥꯏ ꯇꯧꯒꯗꯕꯅꯤ, ꯍꯔꯥꯎ ꯍꯔꯥꯎ ꯇꯥꯔꯝꯒꯅꯦꯕ꯫ ꯃꯤ ꯃꯉꯥ ꯇꯔꯨꯛꯇꯤ ꯑꯃꯨꯛꯇꯪꯗꯤ ꯄꯨꯟꯁꯤ ꯍꯥꯏꯔꯨꯕꯗꯩꯗꯤꯀꯣ, ꯃꯥꯁꯦ ꯀꯃꯥꯏꯅ ꯇꯧꯅꯤ? ꯐꯔꯛ ꯑꯃ ꯇꯥꯈꯤꯕ ꯍꯥꯏꯇꯥꯔꯦ, ꯅꯔꯚꯁ ꯆꯠꯀꯦ ꯇꯧꯕ꯫ ꯑꯗꯣ ꯑꯩꯅ ꯊꯝꯖꯅꯤꯡꯉꯤꯗꯤ, ꯃꯤ ꯃꯉꯥ ꯇꯔꯨꯛꯁꯦ ꯅꯪꯒꯤ ꯏꯃꯥ ꯃꯔꯤꯒꯤ ꯏꯆꯦ ꯏꯕꯥꯏ ꯑꯗꯨꯝ ꯂꯩꯔꯝꯒꯅꯦꯕ, ꯅꯪꯅ ꯇꯤꯟꯅꯖꯕ ꯈꯔ ꯑꯃ ꯂꯩꯔꯝꯒꯅꯦꯕ, ꯑꯗꯩ ꯀꯩꯔꯣꯜ ꯂꯩꯀꯥꯏꯒꯤ ꯀꯀꯥ ꯑꯗꯨ ꯇꯧꯕ ꯑꯗꯥ ꯇꯧꯕ ꯂꯩꯔꯝꯒꯅꯦꯕ꯫ ꯂꯩꯔꯤꯕ ꯄꯣꯠꯁꯦ ꯀꯃꯥꯏꯅ ꯇꯧꯒꯦꯗ, ꯇꯥꯗ ꯃꯥꯃ ꯈꯨꯔꯥ ꯏꯅꯦ ꯀꯀꯥ, ꯁꯤꯒꯤ ꯄꯣꯠꯁꯦ ꯑꯩꯈꯣꯏꯅ ꯇꯧꯐꯝ ꯈꯣꯠꯐꯝ ꯂꯩꯇ꯭ꯔꯦ꯫ ꯂꯩꯔꯤꯕ ꯄꯣꯠꯁꯦ ꯄꯨꯟꯁꯤꯁꯦ ꯃꯄꯥꯟ ꯅꯥꯏꯗꯅ ꯅꯤꯡꯉꯥꯏꯒꯤ ꯅꯨꯡꯉꯥꯏꯕ ꯌꯥꯕ ꯂꯝꯕꯤ ꯃꯌꯥꯝ ꯂꯩꯔꯦ꯫ ꯁꯤꯒꯤ ꯄꯣꯠꯁꯦ ꯆꯥꯒ ꯍꯥꯎꯅ ꯂꯣꯜꯂꯝꯃꯒꯦ, ꯉꯥꯛꯇꯪ ꯇꯥꯁꯤ, ꯂꯥꯛꯇꯤ ꯂꯥꯛꯄꯤꯌꯣ, ꯑꯗꯨꯒ ꯇꯧꯕ ꯇꯧꯗꯕꯗꯨꯗꯤ ꯃꯤꯇꯤꯡ ꯁꯤ ꯇꯥꯔꯒ ꯂꯦꯞꯄꯤꯌꯣꯅ ꯂꯥꯛꯍꯟꯅꯕ ꯄꯣꯠꯇꯨ ꯈꯛꯇꯪ ꯇꯧꯕꯤꯌꯣ ꯍꯥꯏꯕꯅꯤ꯫ ꯀꯩꯁꯨ ꯂꯨꯕ ꯅꯠꯇꯦ꯫ ꯑꯗꯨ ꯁꯤꯟꯕ ꯁꯤꯜꯂꯨꯏ ꯍꯥꯏꯔꯒꯗꯤ ꯁꯤꯗꯒꯤ ꯍꯦꯟꯅ ꯌꯥꯡꯕ ꯅꯪꯒꯤ ꯂꯧ ꯂꯩꯅꯅꯕ ꯂꯝꯕꯤ, ꯅꯪꯒꯤ ꯀꯥꯔ ꯇꯣꯡꯅꯅꯕ ꯂꯝꯕꯤ, ꯌꯨꯝ ꯁꯥꯟꯅꯅꯕ ꯂꯝꯕꯤꯁꯤ ꯁꯤꯗ ꯂꯥꯏꯕꯗꯤ ꯀꯔꯝꯕ ꯑꯃꯨꯛ ꯂꯩꯔꯤꯒꯦ? ꯑꯗꯣ ꯁꯤꯒꯤ ꯃꯤ ꯃꯉꯥ ꯇꯔꯨꯛꯁꯦ ꯊꯕꯛ ꯄꯨꯟꯊꯣꯛꯑ ꯂꯣꯏꯔꯦ꯫ ꯁꯤꯗꯩꯗ ꯅꯪꯒꯤ ꯅꯥꯊꯛꯇ ꯂꯤꯗꯔ ꯃꯌꯥꯝ ꯂꯩꯔꯝꯒꯅꯤ꯫ ꯑꯩꯈꯣꯏ ꯉꯁꯥꯏ ꯁꯤꯗꯩꯗ ꯂꯤꯗꯔꯗꯀꯣ ꯉꯥꯡꯍꯜꯂꯣꯏ ꯉꯥꯡꯍꯟꯗꯕ ꯋꯥꯅꯤ꯫ ꯉꯁꯥꯏꯁꯦ ꯍꯧꯕꯗꯒꯤ ꯍꯣꯔꯦꯟ ꯄꯨꯡ 4 ꯐꯥꯎ ꯑꯗꯨꯝ ꯉꯥꯡꯈꯤꯗꯕ ꯂꯤꯗꯔ ꯌꯥꯝ ꯌꯥꯎꯔꯦ ꯁꯤ꯫ ꯑꯩꯈꯣꯏꯅ ꯃꯇꯝ ꯀꯛꯑ ꯄꯤꯕꯁꯤꯗ ꯉꯥꯡꯗꯕꯅꯦ, ꯑꯗꯨꯐꯥꯎꯗ ꯍꯦꯟꯇꯣꯛ ꯍꯦꯟꯇꯣꯛ ꯉꯥꯡꯉꯤ꯫ ꯑꯗꯨꯒꯤ ꯄꯣꯠꯇꯣ ꯀꯧꯔꯒ ꯁꯤꯗ ꯅꯩꯊꯍꯟꯒꯗꯧꯅꯦꯕ꯫ ꯍꯦꯛꯇ ꯄꯨꯊꯤ ꯐꯥꯛꯇꯣꯛꯄ ꯄꯥꯟꯖꯤꯟ ꯊꯤꯒꯥꯏꯔꯛꯄꯗꯣ, ꯑꯗꯨꯒꯤ ꯇꯥꯏꯞꯇ ꯅꯩꯊꯔꯛꯀꯗꯕꯅꯦ꯫ ꯅꯪꯗꯤ ꯁꯤ ꯇꯧꯔꯦ, ꯑꯗꯨ ꯇꯧꯔꯦ, ꯄꯨꯊꯤꯗ ꯍꯥꯏꯔꯛꯏꯗꯣ꯫ ꯑꯩꯈꯣꯏꯁꯨ ꯅꯪꯁꯨ ꯁꯤ ꯇꯧꯔꯦ, ꯁꯤ ꯇꯧꯔꯦ꯫ ꯆꯞ ꯃꯥꯟꯅꯕꯅꯤ ꯀꯩꯅꯣ꯫ ꯑꯗꯩꯗꯤ ꯀꯃꯥꯏꯅ ꯇꯧꯒꯦꯗꯀꯣ, ꯁꯤꯒꯤ ꯃꯤ ꯃꯉꯥ ꯇꯔꯨꯛꯁꯦ ꯄꯩꯁꯥ ꯈ꯭ꯋꯥꯏꯗꯒꯤ ꯇꯥꯅꯤꯡꯕ ꯃꯤ ꯃꯉꯥ ꯇꯔꯨꯛ ꯊꯤꯕꯅꯤ ꯀꯩꯅꯣ꯫ ꯈ꯭ꯋꯥꯏꯗꯒꯤ ꯐꯧ ꯌꯥꯝ ꯊꯣꯛꯍꯟꯒꯦ ꯍꯥꯏꯔꯒꯗꯤ ꯐꯧꯗꯤ ꯃꯔꯨ ꯑꯁꯦꯡꯕ ꯕ꯭ꯂꯣꯛꯇꯒꯤ ꯂꯧꯅꯔꯤꯗꯨꯗꯤ꯫ ꯌꯨꯝꯗꯒꯤ ꯍꯦꯛꯇ ꯑꯔꯩꯕ ꯐꯧꯗꯤꯗꯣ ꯊꯨꯖꯟꯕꯗꯤ ꯐꯧ ꯌꯥꯝ ꯊꯣꯛꯇꯦ꯫ ꯕ꯭ꯂꯣꯛꯇꯒꯤ ꯂꯧꯔꯨꯔꯗꯤ 45, 50 ꯊꯣꯛꯄ ꯂꯩꯔꯤꯕ ꯃꯌꯥꯝꯗꯣ ꯑꯗꯨ ꯊꯤꯔꯨꯔꯒꯗꯤ ꯐꯧ ꯌꯥꯝ ꯊꯣꯛꯏ ꯅꯠꯇ꯭ꯔꯣ? ꯑꯗꯨꯃꯥꯏꯅ ꯑꯩꯁꯦ ꯄꯩꯁꯥ ꯐꯖꯅ ꯇꯥꯟꯒꯦꯅ ꯈꯜꯂꯝꯃꯤꯅ ꯋꯥꯎꯔꯤ ꯋꯥꯎꯔꯤ ꯂꯩꯕ ꯃꯤꯁꯦ ꯑꯔꯩꯕ ꯑꯔꯦꯝꯕ ꯀꯃꯥꯏꯅ ꯇꯧꯔꯤꯅꯣ ꯃꯦꯟ ꯇꯥꯗꯕ ꯃꯤꯗꯣ ꯐꯝꯍꯟꯕꯤꯔꯝꯒꯅꯨ꯫ ꯃꯤꯇꯤꯡꯁꯦ ꯐꯖꯅ ꯁꯤꯟꯕꯤꯒꯦ ꯍꯥꯏꯇꯥꯔꯒꯗꯤ ꯍꯥꯟꯅ ꯄ꯭ꯔꯤ ꯄ꯭ꯂꯥꯟ ꯇꯧꯔꯒ ꯅꯤꯅꯤ ꯍꯨꯝꯅꯤ ꯃꯃꯥꯡꯗꯒꯤ ꯑꯩ ꯃꯤ ꯃꯉꯥ ꯇꯔꯨꯛ ꯄꯨꯟꯕꯁꯤꯗꯤ ꯄꯩꯁꯥ ꯐꯖꯅ ꯇꯥꯅꯤꯡꯕ ꯏꯃꯥꯟꯅꯕꯗꯁꯨ ꯑꯗꯒꯤ ꯌꯨꯝ ꯀꯩꯒ ꯄꯥꯜꯂꯒ ꯄꯩꯁꯥ ꯊꯣꯛꯐꯝ ꯂꯩꯇ꯭ꯔ ꯀꯋꯥꯝꯅꯔꯤꯕ ꯃꯌꯥꯝꯗꯣ ꯈꯜꯂꯒ ꯐꯝꯍꯟꯕꯤꯔꯝꯃꯣ ꯍꯥꯏꯕꯅꯦꯃꯦ꯫ ꯑꯗ ꯄꯩꯁꯥ ꯈ꯭ꯋꯥꯏꯗꯒꯤ ꯇꯥꯅꯤꯡꯉꯤꯕ ꯃꯤꯗꯨꯗ ꯀꯃꯥꯏꯅ ꯇꯧꯒꯦꯗ ꯄꯩꯁꯥ ꯈ꯭ꯋꯥꯏꯗꯒꯤ ꯇꯥꯟꯕ ꯌꯥꯕ ꯂꯝꯕꯤ ꯄꯤꯁꯜꯂꯗꯤ ꯃꯥ ꯁꯣꯏꯗꯅ ꯇꯧꯔꯣꯏꯗ꯭ꯔꯣ? ꯅꯣꯏꯗꯤ ꯃꯤ ꯄꯤꯜꯂꯣ ꯍꯥꯏ, ꯃꯤ ꯈꯔ ꯄꯨꯜꯂꯣ ꯍꯥꯏꯔꯨꯏꯅꯀꯣ꯫ ꯃꯧ ꯅꯍꯥ ꯑꯃ ꯃꯆꯥ ꯑꯍꯨꯝꯒ ꯁꯝꯕ ꯄꯨꯔ ꯂꯥꯛꯏꯀꯣ꯫ ꯉꯥꯏꯍꯥꯛ ꯃꯤꯇꯤꯡ ꯅꯠꯇꯕꯗꯗꯤ ꯑꯍꯨꯝ ꯃꯔꯤ ꯁꯝꯕ꯭ꯔꯗꯤ ꯈꯪꯗꯦ꯫ ꯇꯥꯔꯝꯗꯥꯏ ꯂꯥꯛꯑꯣꯅꯤ꯫ ꯃꯗꯨꯃꯛꯇ ꯂꯥꯡꯉꯛꯄ ꯁꯦꯟꯅꯅꯕ ꯍꯣꯠꯅꯉꯥꯏꯗ ꯁꯣꯝꯗ ꯄ꯭ꯂꯥꯟꯗꯣ ꯇꯥꯗꯦꯕ꯫ ꯃꯤ ꯄꯨꯜꯂꯝꯃꯣ ꯍꯥꯏꯌꯦꯅ꯫ ꯑꯗꯒꯤ ꯑꯃꯨꯛ ꯀꯃꯥꯏꯅ ꯇꯧꯒꯦꯗ, ꯌꯨꯝ ꯈꯨꯗꯤꯡꯒꯤ ꯊꯕꯛ ꯐꯪꯗꯕ ꯂꯩꯁꯥꯕꯤꯗꯒꯤ, ꯄꯥꯈꯪꯗꯒꯤ, ꯃꯧꯗꯒꯤ, ꯀꯔꯤꯗꯒꯤ, ꯀꯅꯥꯗꯒꯤ ꯄꯥꯈꯪ ꯂꯩꯔꯤꯗꯣ, ꯑꯩꯈꯣꯏꯅ ꯃꯤꯇꯤꯡ ꯑꯃ ꯆꯠꯄ ꯀꯥꯟꯗꯀꯣ, ꯅꯍꯥ ꯃꯆꯥꯁꯦ, ꯌꯨꯠꯇ ꯀꯃꯥꯏꯅ ꯇꯧꯒꯦ, ꯒ꯭ꯔꯦꯖꯨꯑꯦꯁꯟ ꯂꯣꯏꯕ ꯆꯥꯡꯁꯦ ꯑꯩꯈꯣꯏ ꯃꯤꯇꯤꯡ ꯃꯐꯝ ꯈꯨꯗꯤꯡꯒꯤ ꯁꯨꯕꯨꯗꯤ ꯍꯤꯗꯥꯛ ꯇꯧꯒꯦ ꯍꯥꯏꯔꯁꯨ ꯐꯪꯉꯣꯏ ꯍꯥꯏꯕꯅꯤꯗ꯫ ꯁꯤꯕꯨ ꯀꯔꯤꯅꯣ? ꯅꯍꯥꯁꯤꯡꯗ ꯅꯣꯏꯅ ꯂꯣꯠꯂ ꯂꯣꯠꯂ ꯊꯝꯃꯤꯁꯤ ꯀꯩꯒꯤꯅꯣ? ꯁꯤꯒꯤ ꯂꯩꯔꯤꯕ ꯃꯤ ꯃꯉꯥ ꯇꯔꯨꯛꯁꯦ, ꯁꯤꯗꯩꯗ ꯉꯁꯥꯏ ꯃꯤꯇꯤꯡꯁꯦ ꯂꯩꯇ꯭ꯔꯕ ꯀꯥꯟꯗ ꯄꯨꯂꯞꯁꯨ ꯌꯥꯎꯈꯤꯕ ꯌꯥꯏꯑꯕ꯫ ꯁꯤꯒꯤ ꯃꯅꯨꯡꯗ ꯃꯤ ꯑꯅꯤ ꯅꯠꯇ꯭ꯔꯒ ꯑꯍꯨꯝꯁꯦ ꯁꯣꯏꯗꯅ ꯊꯣꯛꯀꯅꯤ꯫ ꯁꯤ ꯀꯔꯤ ꯂꯨꯔꯒꯦꯕ? ꯉꯁꯥꯏ ꯃꯤꯇꯤꯡꯁꯦ ꯀꯃꯥꯏꯅ ꯇꯧꯒꯦꯗ, ꯃꯤ ꯃꯉꯥ ꯇꯔꯨꯛ ꯊꯣꯛ ꯂꯥꯎ ꯁꯤꯜꯂꯝꯃꯦ, ꯂꯤꯗꯔ ꯀꯧꯊꯔꯒ ꯋꯥꯔꯤꯗꯨ ꯐꯖꯅ ꯂꯤꯍꯜꯂꯦ꯫ ꯑꯗꯨꯗꯒꯤ ꯊꯣꯛ ꯂꯥꯎꯅ ꯃꯤ ꯑꯅꯤ ꯅꯠꯇ꯭ꯔꯒ ꯑꯍꯨꯝ ꯄꯩꯁꯥ ꯇꯥꯅꯤꯡꯕ ꯌꯥꯎꯔꯅꯤ, ꯍꯧꯖꯤꯛ ꯇꯧꯐꯝ ꯂꯩꯇꯕꯅꯤꯅ꯫ ꯑꯗꯨ ꯀꯔꯤ ꯇꯧꯔꯒꯦ ꯁꯤꯕꯨ? ꯁꯤ ꯀꯌꯥꯝ ꯂꯨꯕ ꯄꯣꯠꯅꯣ ꯁꯤꯕꯨ? ꯑꯗꯣ ꯑꯩꯅ ꯂꯤꯒꯗꯕꯁꯨ ꯅꯠꯇꯦ꯫ ꯑꯩꯒꯤ ꯃꯤꯡ ꯆꯜꯂꯒ ꯂꯨꯄꯥ 6000ꯇ ꯃꯤꯡ ꯆꯜꯂꯒ ꯅꯪ ꯃꯤ ꯑꯅꯤ ꯑꯍꯨꯝ ꯄꯨꯔꯛꯅꯕ ꯍꯣꯠꯅꯔꯣ, ꯅꯪ ꯊꯣꯛꯄ ꯇꯧꯔꯣ, ꯊꯥꯗꯣꯛꯑꯒꯗꯤ ꯅꯪ ꯇꯔꯪ ꯆꯠꯂ ꯐꯝꯕꯁꯨ ꯀꯩꯁꯨ ꯍꯥꯏꯔꯣꯏꯕ꯫ ꯅꯪꯅ ꯃꯤ ꯃꯉꯥ ꯇꯔꯨꯛ ꯅꯪꯅ ꯉꯝꯃꯤꯕ ꯄꯣꯠꯇꯣ ꯁꯤꯜꯂꯝꯃꯒ ꯂꯤꯗꯔ ꯂꯥꯛꯑꯒ ꯄ꯭ꯂꯥꯟꯗꯣ ꯐꯖꯅ ꯄꯤꯍꯜꯂꯣ ꯍꯥꯏꯕꯅꯦ꯫ ꯑꯗꯨꯕꯨ ꯀꯔꯤ ꯂꯨꯒꯦ ꯍꯥꯏꯕ? ꯑꯗꯨꯐꯥꯎ ꯇꯧ ꯌꯥꯗ꯭ꯔꯦ, ꯑꯗꯨꯒ ꯑꯩ ꯅꯨꯡꯉꯥꯏꯔꯛꯈꯤꯅꯦꯅꯁꯨ ꯉꯥꯏꯔꯤ꯫ ꯁꯤꯕꯨ ꯂꯥꯏꯕ ꯈꯥꯡꯕ ꯉꯝꯃꯣꯏꯕ ꯅꯣꯏ ꯈꯪꯉꯦ꯫ ꯑꯗꯨꯅ ꯁꯤꯗ ꯌꯥꯎꯔꯤꯕ ꯃꯤꯁꯦ ꯅꯔꯦꯁ ꯅꯪꯒꯤ ꯃꯈꯥꯗꯀꯣ ꯂꯦꯐ ꯑꯃ ꯔꯥꯏꯠ ꯑꯃ ꯍꯥꯞꯄꯅꯦꯕ꯫ ꯁꯤ ꯀꯩꯀꯥꯁꯤꯀꯣ ꯌꯥꯝ ꯅꯨꯡꯉꯥꯏꯕ ꯃꯇꯥꯡ ꯃꯇꯥꯡꯁꯤꯡ ꯁꯤꯗꯁꯨ ꯌꯥꯎꯔꯛꯀꯗꯣꯏꯅꯦꯕ꯫ ꯁꯤꯗꯩꯗ ꯌꯥꯎꯔꯤꯕ ꯃꯤꯁꯦ ꯁꯤꯅ ꯔꯤꯇꯥ ꯀꯧꯔꯦ ꯂꯧꯔꯁꯤꯀꯣ, ꯁꯤ ꯁ꯭ꯌꯥꯝ ꯀꯧꯔꯦ ꯂꯧꯔꯁꯤ꯫ ꯅꯪꯒꯤ ꯅꯈꯥꯗ ꯅꯪꯅ ꯁꯤꯟꯕ ꯃꯤꯇꯤꯡꯗ ꯌꯥꯎꯔꯛꯄꯁꯦ꯫ ꯑꯗꯣ ꯅꯪꯅ ꯁꯤꯟꯕ ꯃꯤꯇꯤꯡꯁꯦ ꯅꯪꯒꯤ ꯔꯤꯇꯥꯁꯤꯅ ꯅꯪꯒꯤ ꯂꯦꯐꯇ ꯍꯥꯞꯄꯦꯀꯣ, ꯁ꯭ꯌꯥꯝꯁꯤꯅ ꯅꯪꯒꯤ ꯔꯥꯏꯠꯇ ꯍꯥꯞꯄꯦ꯫ ꯇꯧꯕꯇꯕꯨ ꯔꯤꯇꯥ ꯍꯥꯞꯄꯒꯤ ꯅꯪꯒꯤ ꯂꯨꯄꯥ 1000 ꯆꯥꯅꯤ ꯐꯪꯉꯦ, ꯁ꯭ꯌꯥꯝ ꯍꯥꯞꯄꯒꯤ 1000 ꯆꯥꯅꯤ ꯐꯪꯉꯦ꯫ ꯁꯤꯕꯨ ꯀꯝꯄꯅꯤꯒꯤ ꯂꯣꯟꯗꯥꯗ ꯗꯥꯏꯔꯦꯛ ꯁ꯭ꯄꯣꯟꯁꯔ ꯏꯟꯀꯝ ꯍꯥꯏ꯫ ꯌꯥꯏꯀꯣ? ꯅꯪꯅ ꯃꯤꯗꯣ ꯊꯥꯗꯖꯕꯒꯤ ꯏꯟꯀꯝꯅꯦꯕ꯫ ꯃꯌꯥꯝꯁꯦ ꯅꯔꯦꯁꯅꯦꯅ ꯂꯣꯏ ꯂꯧꯕꯤꯌꯨꯀꯣ, ꯂꯣꯏ ꯊꯝ ꯌꯥꯗꯕꯩꯅꯤꯀꯣ꯫ ꯅꯔꯦꯁꯀꯤ ꯃꯈꯥꯗ ꯂꯥꯛꯀꯗꯕ ꯄꯣꯠꯇꯣ ꯏꯁꯥ ꯏꯁꯥ ꯃꯈꯥꯗ ꯂꯥꯛꯄꯅꯦ ꯂꯧꯕꯤꯌꯣ꯫ ꯑꯗꯣ ꯅꯣꯏꯅ ꯇꯧꯒꯗꯕ ꯄꯣꯠꯇꯨꯅꯦꯕ꯫ ꯑꯗꯣ ꯁꯤꯗꯩꯗ ꯌꯥꯎꯔꯤꯕ ꯔꯤꯇꯥꯁꯦ, ꯁꯤꯃ ꯌꯥꯎꯔꯛꯄꯒꯤ 1000 ꯆꯥꯅꯤ, ꯁꯤꯃ ꯁ꯭ꯌꯥꯝ ꯑꯃ ꯌꯥꯎꯔꯛꯄꯒꯤ 1000 ꯆꯥꯅꯤ, ꯑꯅꯤꯁꯦ ꯀꯃꯥꯏꯅ ꯇꯧꯒꯦꯗ ꯃꯥꯅ ꯁꯤ ꯍꯥꯞꯆꯕꯒꯤ ꯗꯥꯏꯔꯦꯛ ꯁ꯭ꯄꯣꯟꯁꯔ ꯏꯟꯀꯝꯅꯦꯕ꯫ ꯑꯗꯨꯒ ꯁꯣꯝꯗ ꯂꯦꯐꯇ ꯌꯥꯎꯔꯤꯕ ꯔꯤꯇꯥꯁꯤꯒ ꯁꯣꯝꯗ ꯔꯥꯏꯠꯇ ꯌꯥꯎꯔꯤꯕ ꯁ꯭ꯌꯥꯝꯁꯤꯒ ꯀꯃꯥꯏꯅ ꯇꯧꯒꯦꯗ ꯑꯃꯨꯛ ꯃꯦꯆꯤꯡ ꯇꯥꯏꯕ꯫ ꯃꯦꯆꯤꯡ ꯍꯥꯏꯗꯤ ꯀꯝꯄꯅꯤꯒꯤ ꯂꯣꯟꯗꯥꯗ ꯄꯤꯌꯔ ꯄꯤꯌꯔ ꯍꯥꯏꯅꯕ꯫ ꯑꯗꯨꯒꯤ ꯁꯣꯝꯒ ꯁꯣꯝꯒꯁꯦ ꯖꯨꯔꯥ ꯇꯥꯏꯌꯦꯕ, ꯖꯨꯔꯥ ꯇꯥꯕꯒꯤ ꯄꯤꯌꯔ ꯑꯃ ꯇꯥꯏꯌꯦꯕ꯫ ꯄꯤꯌꯔꯗ ꯀꯝꯄꯅꯤꯅ ꯄꯤꯔꯤꯁꯦ ꯁꯤꯗꯅꯦꯕ ꯑꯩꯈꯣꯏꯅ ꯍꯧꯗꯣꯛꯆꯕ ꯌꯥꯔꯤꯁꯦ꯫ 800ꯅꯦꯕ, 800, 800ꯅꯦꯕ ꯄꯤꯔꯤꯁꯦ꯫ ꯌꯥꯝ ꯆꯥꯎꯕ ꯄꯩꯁꯥꯅꯦꯕ꯫ ꯍꯌꯦꯡ ꯁꯤꯒꯤ 800ꯁꯦ ꯀꯃꯥꯏꯅ ꯇꯧꯒꯦꯗ, ꯅꯪ ꯇꯤꯝ ꯐꯖꯅ ꯁꯦꯝꯒꯠꯂꯀꯥꯟꯗ ꯅꯣꯡꯃꯗ ꯀꯃꯥꯏꯅ ꯇꯧꯒꯦꯗ, ꯁꯨꯝꯕ ꯖꯨꯔꯥ 10, 20, 30, 40, 50 ꯂꯥꯛꯀꯅꯦꯕ꯫ ꯑꯗꯨꯒꯤ ꯖꯨꯔꯥ ꯖꯨꯔꯥꯗꯣ 800 ꯉꯥꯛꯇꯅꯤ꯫ ꯑꯗꯨ ꯍꯌꯦꯡ ꯊꯤꯕꯗ ꯀꯃꯥꯏꯅ ꯇꯧꯒꯦꯗ, ꯌꯥꯝ ꯁꯥꯊꯤꯔꯛꯄ ꯄꯣꯠ ꯂꯥꯛꯄꯅꯦꯃꯦ꯫ ꯃꯌꯥꯝꯅ ꯇꯣꯂꯣꯞ ꯆꯥꯅꯔꯤꯁꯦ ꯑꯩ ꯊꯝꯖꯍꯧꯒꯦꯕ꯫ ꯃꯌꯥꯝꯅ ꯂꯥꯈ 30 ꯄꯤꯔꯒ ꯇꯣꯂꯣꯞ ꯆꯥꯔꯤꯁꯦ ꯁꯔꯀꯥꯔꯒꯤ ꯊꯕꯛ ꯐꯪꯉꯦ, ꯃꯌꯥꯝꯒꯤ ꯊꯕꯛꯁꯦ ꯑꯩ ꯐꯠꯇꯦ ꯍꯥꯏꯖꯕ ꯅꯠꯇꯦꯀꯣ, ꯃꯌꯥꯝꯅ ꯂꯥꯟꯅ ꯂꯧꯕꯤꯅꯣ꯫ ꯁꯔꯀꯥꯔꯒꯤ ꯊꯕꯛꯁꯦ ꯐꯠꯇꯦ ꯍꯥꯏꯕ ꯅꯠꯇꯦ, ꯑꯃꯨꯛ ꯐꯪꯗ꯭ꯔꯤ ꯍꯥꯏꯕ꯫ ꯑꯗꯨꯒ ꯑꯃꯨꯛ ꯐꯪꯉꯒꯁꯨ 30 ꯂꯥꯈ ꯄꯤꯔꯒ ꯐꯪꯉꯤꯕ ꯄꯩꯁꯥꯁꯦ 500 ꯆꯞꯄꯤꯗ ꯕꯟꯗꯟꯗ ꯊꯤꯔꯛꯄ ꯅꯠꯇꯦꯕ, ꯃꯅꯥꯗ ꯊꯤꯔꯤꯕꯅꯦꯕ꯫ ꯃꯌꯥꯝ ꯌꯥꯗꯦꯀꯣ, ꯃꯅꯥꯗ꯫ ꯍꯟꯗꯛ ꯅꯪ ꯇꯣꯂꯣꯞ ꯀꯌꯥꯅꯣ ꯍꯥꯏꯔꯒꯗꯤ 500 ꯆꯞꯄꯤ ꯕꯟꯗꯟ ꯃꯔꯤ ꯅꯠꯇꯦ, ꯃꯅꯥ 80ꯅꯦꯕ, 40,000 ꯐꯪꯉꯦ ꯍꯥꯏꯇꯥꯔꯒꯗꯤ꯫ ꯑꯗꯣ ꯑꯩꯈꯣꯏꯒꯤ ꯐꯥꯏꯇꯣꯂꯥꯏꯠ ꯀꯝꯄꯅꯤꯗ ꯀꯃꯥꯏꯅ ꯇꯧꯒꯦ? ꯋꯥꯛ ꯐꯖꯅ ꯇꯧꯖꯕ ꯇꯥꯔꯒꯗꯤ ꯅꯪꯒꯤ ꯍꯟꯗꯛꯀꯤ ꯄꯩꯁꯥ, ꯚꯥꯏ, ꯅꯪ ꯍꯟꯗꯛ ꯊꯥꯒꯤ ꯀꯌꯥ ꯂꯥꯛꯑꯒꯦ ꯍꯥꯏꯕ ꯀꯥꯟꯗ, "ꯑꯁ ꯚꯥꯏ, ꯌꯥꯝ ꯌꯥꯝꯗ꯭ꯔꯦꯗ, ꯕꯟꯗꯟ ꯃꯔꯤꯗꯤ ꯂꯥꯛꯇ꯭ꯔꯦ"꯫ ꯁꯤ ꯌꯥꯝ ꯅꯥꯟꯗ꯭ꯔꯣ ꯁꯤꯕꯣ? ꯑꯗꯣ ꯑꯇꯣꯞꯄ ꯂꯝꯕꯤꯗꯗꯤ ꯐꯪꯉꯣꯏꯕ, ꯑꯣꯟꯂꯤ ꯐꯥꯏꯇꯣꯂꯥꯏꯠ ꯀꯝꯄꯅꯤ ꯈꯛꯇꯗ ꯐꯪꯒꯅꯦꯕ꯫ ꯃꯔꯝꯗꯤ ꯁꯤꯒꯤ ꯄꯣꯠꯁꯦ ꯑꯇꯩꯒꯤ ꯅꯠꯇꯦꯕ, ꯁꯤꯗ 800 ꯑꯃ ꯄꯤꯔꯤꯕ꯫ ꯌꯥꯝ ꯊꯤꯅ ꯅꯩꯔꯛꯄ ꯍꯥꯏꯇꯥꯔꯦ꯫ ꯑꯗꯣ ꯑꯩꯅ ꯀꯃꯥꯏꯅ ꯇꯧꯒꯦꯗ, ꯄꯩꯁꯥꯁꯦ ꯂꯩꯖꯗꯗꯅ ꯄꯨꯔꯒ ꯌꯥꯎꯔꯨꯕ ꯇꯥꯔꯒꯁꯨ, ꯂꯥꯏꯕꯛ ꯐꯗꯅ ꯃꯤꯇꯤꯡꯗꯨꯗ ꯃꯤ ꯃꯔꯤ ꯌꯥꯎꯔꯒꯗꯤ, ꯃꯤ ꯃꯔꯤ ꯌꯥꯎꯔꯗꯤ ꯁꯤꯒꯤꯁꯨ 1000 ꯇꯥꯅꯤ, ꯁꯤꯒꯤꯁꯨ 1000 ꯇꯥꯅꯤ ꯐꯪꯅꯤ, ꯁꯤꯒꯤꯁꯨ 800 ꯐꯪꯒꯅꯤ, 6,400 ꯐꯪꯉꯦ꯫ ꯂꯥꯏꯕꯛ ꯐꯗꯅ ꯅꯪꯅ ꯁꯤꯟꯕ ꯃꯤꯇꯤꯡꯗ ꯃꯤ ꯃꯔꯤ ꯌꯥꯎꯔꯗꯤ ꯅꯪꯅ ꯄꯨꯔꯨꯕ ꯄꯩꯁꯥꯁꯦ ꯑꯁꯤ ꯑꯗꯨꯝ ꯁꯤꯡꯗꯣꯛꯈꯤꯕ ꯌꯥꯏ ꯍꯥꯏꯕꯅꯦꯕ꯫ ꯀꯩꯁꯨ ꯂꯨꯗꯕ ꯄꯣꯠꯅꯦꯕ꯫ ꯑꯗꯣ ꯁꯤꯗꯩꯗ ꯄꯩꯁꯥ ꯂꯩꯔꯗꯤ ꯌꯥꯎꯒꯦꯅ ꯈꯜꯂꯛꯄ ꯃꯤꯀꯨꯞꯇ, ꯅꯪꯅ ꯄꯩꯁꯥ ꯂꯩꯔꯛꯄ ꯃꯤꯀꯨꯞꯇꯨꯗ ꯀꯃꯥꯏꯅ ꯇꯧꯒꯦꯗ, ꯅꯪ ꯑꯃꯨꯛ ꯀꯝꯄꯅꯤꯁꯦ ꯌꯥꯎꯅꯤꯡꯕ ꯄꯣꯛꯂꯛꯑꯔꯣꯏ, ꯅꯪ ꯀꯝꯄꯅꯤꯒꯤ ꯌꯥꯎꯅꯤꯡꯕꯒꯤ ꯏꯍꯧ ꯂꯥꯡꯁꯦ ꯅꯪꯒꯤ ꯃꯥꯏꯟꯗ ꯂꯩꯔꯔꯣꯏ ꯍꯥꯏꯕ꯫ ꯑꯗꯣ ꯌꯥꯎꯒꯦ ꯇꯧꯔꯒꯦꯅ ꯈꯜꯂꯒꯗꯤ ꯀꯃꯥꯏꯅ ꯇꯧꯒꯦꯗ, ꯈꯨꯗꯛꯇ ꯉꯁꯤ ꯂꯩꯇꯕ ꯄꯩꯁꯥ ꯍꯌꯦꯡ ꯂꯩꯔꯣꯏ, ꯍꯌꯦꯡ ꯂꯩꯇꯕ ꯍꯪꯆꯤꯠ ꯂꯩꯔꯣꯏꯕ꯫ ꯑꯗꯨꯏꯗꯤ ꯅꯪꯅ ꯌꯥꯎꯒꯦꯅ ꯈꯜꯂꯛꯄ ꯃꯤꯀꯨꯞꯇꯨꯗ ꯑꯦꯅꯤꯍꯥꯎ ꯃꯦꯅꯤꯍꯥꯎ ꯅꯪ ꯄꯩꯁꯥꯗꯣ ꯑꯦꯔꯦꯟꯖ ꯇꯧꯔꯒ ꯄꯨꯂꯞ ꯖꯣꯏꯟ ꯇꯧꯔꯒ ꯌꯥꯎꯔꯤꯕ ꯁ꯭ꯌꯥꯝꯁꯦ ꯅꯪꯅ ꯃꯤꯇꯤꯡ ꯁꯤꯟꯈꯤꯕ ꯑꯗꯨꯃꯥꯏꯅ, ꯔꯤꯇꯥ, ꯅꯪꯁꯨ ꯅꯍꯥꯟꯒꯤ ꯑꯩꯅ ꯃꯤꯇꯤꯡ ꯁꯤꯟꯕ ꯂꯥꯛꯏꯗꯅ, ꯅꯪꯁꯨ ꯃꯤ 5, 6 ꯄꯨꯊꯣꯛꯑꯁꯦ, ꯃꯐꯝꯗꯤ ꯑꯦꯅꯤꯋꯦ ꯑꯃ ꯍꯦꯛꯇ ꯁꯤꯟꯕ ꯌꯥꯏ ꯍꯥꯏꯌꯨ ꯍꯥꯏꯕꯅꯤꯗ꯫ ꯌꯥꯔꯦꯀꯣ? ꯑꯗꯒꯤ ꯑꯃꯨꯛ ꯀꯃꯥꯏꯅ ꯇꯧꯒꯦꯗ, ꯁ꯭ꯌꯥꯝꯗꯁꯨ ꯅꯪꯒꯤ ꯃꯤꯇꯤꯡꯗ ꯁ꯭ꯌꯥꯝ ꯌꯥꯎꯈꯤꯕꯅꯤ, ꯅꯪꯒꯤꯁꯨ ꯑꯩꯅ ꯅꯍꯥꯟ ꯁꯤꯟꯈꯤꯕ ꯑꯗꯨꯃꯥꯏꯅ ꯃꯤꯇꯤꯡ ꯁꯤꯟꯗꯣꯛꯑꯁꯦ, ꯃꯤ 5, 6 ꯆꯤꯛ ꯆꯤꯛ ꯂꯥꯎꯕ ꯃꯤ 5, 6 ꯄꯨꯜꯂꯝꯃꯣ, ꯑꯃꯨꯛꯃꯨꯛ ꯁꯤꯜꯂꯤꯁꯦ, ꯁꯤꯒꯤ ꯁꯤꯁꯇꯦꯝꯁꯦ ꯆꯠꯈꯤꯗꯧꯅꯦꯅ ꯇꯛ ꯇꯛ ꯁꯤꯜꯍꯜꯂꯣ ꯍꯥꯏꯕꯅꯤ꯫ ꯁꯤꯕꯨ ꯀꯔꯤ ꯂꯨꯒꯦꯕ? ꯑꯩ ꯌꯥꯎꯔꯦ, ꯑꯩꯒꯤ ꯃꯤꯇꯤꯡ ꯁꯤꯜꯂꯦ, ꯃꯤ ꯌꯥꯎꯔꯦ, ꯑꯅꯤꯗꯨꯒꯤ ꯑꯃꯨꯛ ꯃꯤꯇꯤꯡ ꯑꯃꯨꯛꯃꯨꯛ ꯁꯤꯜꯍꯟꯕꯤꯌꯨ ꯍꯥꯏꯕꯅꯦꯕ꯫ ꯁꯤꯒꯤ ꯂꯝꯕꯤꯁꯦ ꯂꯨꯏꯌꯦꯅ ꯈꯜꯂꯒꯗꯤ ꯁꯤꯗꯒꯤ ꯍꯦꯟꯅ ꯂꯥꯏꯕ ꯂꯝꯕꯤꯁꯦ ꯀꯔꯤꯃꯨꯛ ꯂꯩꯔꯤꯒꯦ? ꯁꯔꯀꯥꯔꯒꯤ ꯊꯕꯛ ꯇꯧꯕꯗ 30 ꯂꯥꯈ ꯑꯦꯔꯦꯟꯖ ꯇꯧ ꯍꯥꯏꯗꯨꯕꯨ, ꯑꯗꯒꯤ ꯑꯃꯨꯛ ꯀꯥꯏꯗ ꯔꯤꯇꯟ ꯇꯦꯁ, ꯑꯦꯕ꯭ꯔꯤꯊꯤꯡ ꯇꯧꯔꯛꯀꯗꯧꯕ ꯃꯌꯥꯝꯗꯣ ꯈꯪꯒꯦꯗ, ꯑꯔꯥꯏꯕ ꯄꯣꯠ ꯑꯝꯇ ꯅꯠꯇꯦꯕ ꯊꯕꯛꯁꯦ ꯇꯧꯒꯦꯅ ꯈꯜꯂꯛꯄ ꯃꯤꯀꯨꯞꯇ꯫ ꯑꯗꯨ 5, 6 ꯄꯨꯟꯕ ꯃꯤꯇꯤꯡꯁꯦ ꯁꯤꯜꯂꯦ, ꯃꯥꯒꯤ ꯃꯤꯇꯤꯡ ꯁꯤꯜꯂꯛꯄꯗ ꯂꯤꯗꯔ ꯂꯥꯛꯑ ꯇꯧꯔꯦ, ꯑꯗꯨꯝ ꯌꯥꯎꯔꯛꯑꯅꯤ꯫ ꯁ꯭ꯌꯥꯝꯒꯤꯁꯨ ꯂꯤꯗꯔ ꯂꯥꯛꯑꯦ ꯇꯧꯔꯦ, ꯑꯗꯨꯝ ꯌꯥꯎꯔꯛꯑꯅꯤ꯫ ꯁꯤꯅꯤꯕ ꯑꯩꯈꯣꯏꯗ ꯌꯥꯎꯔꯛꯄꯗ ꯀꯥꯔ ꯐꯪꯅꯔꯤꯁꯦ꯫ ꯇꯧꯕꯇꯕꯨ ꯔꯤꯇꯥꯒꯤꯁꯨ ꯃꯤꯇꯤꯡꯁꯦ ꯃꯤ ꯑꯅꯤ ꯌꯥꯎꯔꯛꯄ ꯀꯥꯟꯗ ꯀꯃꯥꯏꯅ ꯇꯧꯒꯦ? ꯁꯤꯒꯤ 1000 ꯇꯥꯅꯤ, 1000 ꯇꯥꯅꯤ ꯔꯤꯇꯥ ꯐꯪꯒꯅꯤ, 1000 ꯇꯥꯅꯤ, 1000 ꯇꯥꯅꯤ ꯁ꯭ꯌꯥꯝ ꯐꯪꯒꯅꯤ, ꯃꯥꯅ ꯃꯤ ꯑꯅꯤ ꯍꯥꯞꯆꯕꯒꯤ꯫ ꯑꯗꯨꯒ ꯁꯤꯗ ꯖꯨꯔꯥ ꯇꯥꯕꯒꯤ 800 ꯑꯃ, ꯁꯤ ꯖꯨꯔꯥ ꯇꯥꯕꯒꯤ 800 ꯐꯪꯒꯅꯤ꯫ ꯑꯗꯨꯕꯨ ꯅꯔꯦꯁꯇꯗꯤ ꯔꯤꯇꯥꯅ ꯈꯣꯝꯃꯛꯏꯕ ꯃꯤ ꯑꯅꯤ, ꯁ꯭ꯌꯥꯝꯅ ꯈꯣꯝꯃꯛꯏꯕ ꯑꯅꯤꯁꯦ ꯃꯉꯣꯟꯗꯗꯤ ꯖꯨꯔꯥ ꯑꯅꯤ ꯇꯥꯏꯕ, 2000 ꯇꯥꯏꯕ꯫ ꯑꯗꯨꯏꯗꯤ ꯃꯉꯣꯟꯗ 800 ꯑꯅꯤ ꯐꯪꯒꯅꯦꯕ꯫ ꯁꯤꯅꯦꯕ ꯕꯤꯖꯤꯅꯦꯁꯇ ꯂꯩꯔꯤꯁꯦ꯫ ꯑꯅꯧꯕ ꯀꯥꯡꯕꯨ, ꯑꯥꯏꯗꯤꯌꯥ ꯂꯩꯕꯤꯔꯤꯕ ꯑꯅꯧꯕ ꯀꯥꯡꯕꯨ, ꯉꯥꯛꯇꯪ ꯃꯨꯟꯅ ꯇꯥꯕꯤꯌꯨꯀꯣ꯫ ꯑꯗꯨꯒ ꯁꯤ ꯌꯥꯝ ꯅꯨꯡꯉꯥꯏꯕ ꯃꯈꯥ ꯃꯈꯥ ꯂꯥꯛꯀꯗꯧ ꯂꯩꯔꯤꯀꯣ꯫ ꯑꯗꯣ ꯁꯤꯗꯩꯗ ꯂꯥꯛꯏꯕ ꯄꯣꯠꯁꯦ ꯑꯅꯧꯕ ꯃꯔꯤ ꯌꯥꯎꯔꯤꯕ, ꯁꯤꯒꯤ ꯑꯅꯧꯕ ꯃꯔꯤ ꯌꯥꯎꯔꯤꯁꯦ ꯅꯔꯦꯁꯀꯤ ꯃꯊꯧꯁꯦ ꯑꯇꯩ ꯀꯝꯇ ꯅꯠꯇꯦꯕ꯫ ꯑꯅꯧꯕ ꯌꯥꯎꯔꯤꯕ ꯃꯣꯏ ꯃꯔꯤꯁꯦ ꯅꯣꯏꯁꯨ ꯃꯤ 5, 6, 5, 6 ꯄꯨꯊꯣꯛꯑꯁꯤꯅ ꯊꯛ ꯂꯥꯎꯅ ꯃꯤꯇꯤꯡ ꯁꯤꯜꯍꯟꯕꯤꯌꯣꯕ꯫ ꯅꯔꯦꯁ ꯂꯨꯕ ꯅꯠꯇꯦ꯫ ꯇꯧꯕꯇꯕꯨ ꯍꯥꯏꯔꯤꯕ ꯄꯣꯠ ꯃꯌꯥꯝꯁꯦ ꯅꯪꯅ ꯃꯁꯤꯗ ꯆꯞ ꯆꯥꯕ ꯐꯤꯔꯦꯞ ꯂꯧꯔꯒ ꯅꯪꯅ ꯇꯧꯔꯒꯦꯅ ꯆꯪꯉꯛꯄꯗꯨ ꯈꯛꯀꯤ ꯃꯊꯧ ꯇꯥꯏꯌꯦꯕ꯫ ꯑꯗꯨ ꯆꯪꯉꯛꯇ꯭ꯔꯒꯗꯤ ꯕꯦꯔꯥ ꯂꯩ ꯍꯥꯏꯕꯅꯤꯗ꯫ ꯑꯗꯨꯒꯤ ꯃꯅꯤꯡ ꯊꯣꯡ ꯉꯥꯛꯇ ꯑꯣꯟꯁꯤꯜꯂꯁꯤ꯫ ꯑꯗꯣ ꯍꯦꯛꯇ ꯉꯝꯗ꯭ꯔꯦ꯫ ꯑꯩꯅꯗꯤ ꯅꯨꯡꯉꯥꯏꯍꯟꯅꯤꯡꯗꯅ ꯅꯣꯏꯗ ꯁꯪꯅ ꯍꯣꯠꯅꯔꯦ, ꯅꯣꯏꯅ꯫ ꯌꯥꯔꯦꯀꯣ? ꯁꯤ ꯑꯃ ꯂꯩꯔꯦ, ꯁꯤ ꯇꯧꯕ ꯀꯥꯟꯗ ꯀꯃꯥꯏꯅ ꯇꯧꯒꯦꯗ, ꯃꯤꯁꯦ ꯑꯗꯨꯝ ꯑꯅꯤ ꯑꯅꯤꯁꯦ ꯃꯥꯏ ꯌꯥꯎꯔꯛꯑꯗꯤ ꯑꯗꯨꯝ ꯊꯣꯛꯂꯛꯑꯅꯦꯕꯀꯣ꯫ ꯑꯗꯒꯤ ꯑꯩ ꯑꯝꯇꯪꯒ ꯊꯝꯖꯒꯦ꯫ ꯑꯅꯤ ꯑꯅꯤ ꯌꯥꯎꯔꯤꯁꯤꯗ ꯑꯩꯅ ꯕꯤꯖꯤꯅꯦꯁ ꯄ꯭ꯂꯥꯟ ꯅꯨꯡꯉꯥꯏꯅꯕꯅꯦꯕ, ꯁꯨꯃꯥꯏꯅ ꯑꯗꯨꯝ ꯆꯠꯄ ꯌꯥꯏ꯫ ꯃꯤ ꯑꯍꯨꯝ ꯌꯥꯎ ꯇꯥꯔꯒꯗꯤꯀꯣ, ꯁꯨꯃꯥꯏꯅ ꯑꯗꯨꯝ ꯊꯥꯗꯔꯛꯀꯅꯦꯕ꯫ ꯇꯧꯕꯇꯕꯨ ꯀꯃꯥꯏꯅ ꯇꯧꯒꯦ? ꯁꯤꯒꯤ 1000 ꯆꯥꯅꯤ, ꯁꯤꯒꯤ 1000 ꯆꯥꯅꯤ, ꯁꯤꯒꯤ 1000 ꯆꯥꯅꯤ ꯑꯗꯨꯝ ꯆꯠꯀꯅꯦꯕꯀꯣ꯫ ꯑꯗꯨꯒ ꯄꯤꯌꯔꯗꯤ ꯑꯃꯈꯛꯇꯪ ꯇꯥꯒꯅꯦꯕ, ꯃꯔꯝꯗꯤ ꯁꯣꯝꯒꯤ ꯖꯨꯔꯥ ꯂꯩꯇꯦꯕ꯫ ꯑꯗꯣ ꯂꯥꯏꯕꯛ ꯐꯗꯅ ꯃꯤ ꯃꯔꯤ ꯌꯥꯎꯔꯗꯤ ꯁꯨꯃꯥꯏꯅ ꯑꯗꯨꯝ ꯆꯠꯀꯅꯦꯕꯀꯣ꯫ ꯑꯗꯣ ꯃꯤ ꯌꯥꯎꯕ, ꯂꯥꯏꯕꯛ ꯐꯗꯅ ꯃꯤ ꯇꯔꯨꯛ ꯌꯥꯎꯔꯗꯤ ꯁꯨꯃꯥꯏꯅ ꯑꯗꯨꯝ ꯆꯠꯀꯅꯦꯕ꯫ ꯌꯥꯎꯔꯤꯕꯁꯦ ꯁꯤꯗ 1000 ꯆꯅꯤ, ꯁꯤ 1000 ꯆꯅꯤ, 1000 ꯆꯅꯤ, ꯆꯅꯤ ꯂꯣꯏ ꯐꯪꯒꯅꯦꯕ꯫ ꯑꯗ ꯖꯨꯔꯥ ꯑꯍꯨꯝ ꯇꯥꯏꯕ ꯑꯗꯨꯝ ꯐꯪꯒꯅꯦꯕ꯫ ꯑꯅꯤ ꯑꯅꯤ ꯊꯝꯃꯤꯁꯤꯗꯤ ꯉꯁꯥꯏ ꯃꯤꯇꯤꯡ ꯑꯗꯨꯝ ꯇꯧꯕꯗ ꯑꯅꯤ ꯑꯅꯤ ꯌꯥꯎꯔꯒ ꯁꯨꯃꯥꯏꯅ ꯁꯤꯁꯇꯦꯝ ꯆꯠꯈꯤꯕ ꯌꯥꯕꯒꯤ ꯑꯗꯨꯝ ꯊꯝꯕꯅꯦꯕꯀꯣ꯫ ꯑꯗꯣ ꯁꯤ ꯂꯩꯔꯦꯀꯣ꯫ ꯂꯩꯕꯁꯦ ꯀꯃꯥꯏꯅ ꯇꯧꯒꯦꯗ, ꯁꯤꯒꯤ ꯃꯤꯇꯤꯡꯗ ꯌꯥꯎꯔꯛꯄ ꯑꯅꯤꯁꯦ, ꯁꯤꯗ ꯌꯥꯎꯔꯤꯕ ꯑꯅꯤ, ꯁꯤꯒꯤ ꯃꯤꯇꯤꯡꯗ ꯌꯥꯎꯖꯔꯛꯏꯁꯦ, ꯁꯤꯒꯤ ꯃꯥ ꯀꯃꯥꯏꯅ ꯇꯧꯒꯦ? ꯁꯤꯒꯤ 1200, ꯁꯤꯒꯤ 1200, 800 ꯃꯥ ꯐꯪꯒꯅꯦꯕ꯫ ꯁꯤꯁꯨ 1200, 200 ꯃꯥ ꯐꯪꯒꯅꯤ꯫ ꯁꯨꯃꯥꯏꯅ ꯁꯨꯝ ꯂꯣꯏ ꯐꯪꯒꯅꯦꯕ꯫ ꯇꯧꯕꯇꯕꯨ ꯉꯁꯥꯏ ꯅꯔꯦꯁꯇꯗꯤ ꯁꯤꯗ ꯌꯥꯎꯔꯤꯕ ꯑꯅꯧꯕ ꯃꯔꯤ, ꯁꯤꯗ ꯌꯥꯎꯔꯤꯕ ꯑꯅꯧꯕ ꯃꯔꯤꯁꯦ ꯃꯥꯒꯤꯗꯤ ꯃꯦꯆꯤꯡ ꯃꯔꯤ ꯇꯥꯏꯌꯦꯕ, 804 ꯐꯪꯒꯅꯦꯕ꯫ ꯅꯨꯡꯉꯥꯏꯀꯣ ꯌꯥꯝꯅ? ꯇꯧꯕꯇꯕꯨ ꯅꯔꯦꯁꯀꯤ ꯃꯤ ꯑꯅꯤ ꯈꯛꯇꯅꯦꯕ ꯃꯥꯅ ꯈꯣꯝꯗ ꯍꯥꯞꯆꯜꯂꯤꯁꯦ꯫ ꯍꯧꯖꯤꯛꯇꯤ ꯌꯦꯡꯉꯣ, ꯁꯤꯁꯇꯦꯝ ꯆꯠꯄꯗꯒꯤ ꯃꯤ ꯃꯌꯥꯝ ꯊꯣꯛꯂꯛꯏꯁꯦ꯫ ꯑꯁꯤ ꯅꯪꯅ ꯈꯣꯝꯃꯨꯕ ꯅꯠꯇꯦ, ꯁꯤꯁꯇꯦꯝꯅ ꯐꯣꯂꯣ ꯇꯧꯕꯗꯒꯤ ꯂꯣꯏ ꯆꯠꯆꯈꯤꯕ ꯑꯣꯏ ꯍꯥꯏꯕꯅꯤꯗ꯫ ꯑꯗꯨ ꯌꯨꯠ ꯀꯥꯡꯕꯨꯁꯦ ꯑꯩꯅ ꯊꯝꯖꯅꯤꯡꯉꯤꯁꯦ ꯀꯃꯥꯏꯅ ꯇꯧꯒꯦꯗ, ꯁꯤ ꯖꯣꯏꯟ ꯇꯧꯕꯤꯔꯣ, ꯌꯥꯝ ꯊꯋꯥꯏ ꯌꯥꯎꯅ ꯍꯣꯠꯅꯕꯤꯔꯣ꯫ ꯉꯁꯤ ꯐꯥꯏꯇꯣꯂꯥꯏꯠ ꯀꯝꯄꯅꯤꯁꯨ ꯃꯅꯤꯄꯨꯔꯗ ꯃꯔꯥ ꯇꯥꯔꯕꯅꯤ꯫ ꯄ꯭ꯔꯤꯊꯤꯕꯤꯒꯤ ꯖꯒꯥ ꯖꯒꯥꯗ ꯐꯥꯏꯇꯣꯂꯥꯏꯠ ꯀꯝꯄꯅꯤꯒꯤ, ꯃꯅꯤꯄꯨꯔꯒꯤ ꯋꯥꯡꯃꯒꯤ ꯂꯩꯔꯤꯕ ꯁ꯭ꯇꯦꯠ ꯃꯌꯥꯝꯅ ꯐꯥꯏꯇꯣꯂꯥꯏꯠ ꯀꯝꯄꯅꯤꯁꯦ ꯈ꯭ꯋꯥꯏꯗꯒꯤ ꯄꯥꯝꯅꯗꯅ ꯍꯧꯖꯤꯛ ꯀꯃꯥꯏꯅ ꯇꯧꯒꯦꯗ, ꯁ꯭ꯇꯦꯠ ꯈꯨꯗꯤꯡꯃꯛꯁꯦ ꯂꯣꯏꯅꯃꯛ ꯑꯩꯈꯣꯏꯅ ꯀꯦꯞꯆꯔ ꯇꯧꯔꯒ ꯑꯩꯈꯣꯏ ꯃꯇꯝ ꯈꯔꯒꯤ ꯃꯇꯨꯡꯗ ꯐꯥꯏꯇꯣꯂꯥꯏꯠ ꯀꯝꯄꯅꯤꯁꯦ ꯏꯟꯗꯤꯌꯥꯒꯤ ꯑꯣꯏꯅ ꯈ꯭ꯋꯥꯏꯗꯒꯤ ꯇꯣꯝꯊꯤꯟ ꯉꯥꯟꯕ ꯀꯝꯄꯅꯤ ꯑꯣꯏꯒꯗꯕꯒꯤ ꯂꯝꯕꯤꯁꯦ 100% ꯊꯣꯡ ꯍꯥꯡꯂꯒ ꯂꯩꯔꯕꯅꯦ ꯍꯥꯏꯕꯅꯤꯗ ꯃꯌꯥꯝ ꯊꯥꯕꯤꯌꯨ꯫ ꯃꯇꯝ ꯑꯃꯗ ꯑꯩ ꯍꯦꯛ ꯂꯩꯕ 2023ꯗ ꯃꯌꯥꯝ ꯌꯦꯡꯕꯤꯌꯨ, ꯉꯁꯤ ꯀꯥꯎꯕꯤꯅꯨ꯫ 2023ꯗꯀꯣ ꯁꯔꯀꯥꯔꯒꯤ ꯊꯕꯛꯇꯤ ꯀꯩꯁꯨ ꯗꯔꯀꯥꯔ ꯂꯩꯇꯦ, ꯐꯥꯏꯇꯣꯂꯥꯏꯠ ꯀꯝꯄꯅꯤ ꯂꯩꯔꯤꯅ ꯂꯥꯛꯑꯅꯤ ꯍꯥꯏꯕꯅꯤꯗ ꯃꯌꯥꯝ꯫ ꯁꯤ ꯁꯣꯏꯗꯅ ꯂꯥꯛꯀꯗꯕ ꯄꯣꯠ ꯑꯣꯏ ꯃꯌꯥꯝ꯫ ꯉꯥꯏꯕꯤꯌꯨ, ꯌꯦꯡꯃꯤꯟꯅꯁꯤꯀꯣ꯫ ꯁꯤ ꯂꯩꯔꯦ꯫ ꯂꯩꯔꯀꯥꯟꯁꯤꯗ ꯁꯨꯃꯥꯏꯅ ꯆꯠꯈꯤꯕ ꯄꯣꯠꯁꯤꯅ ꯀꯃꯥꯏꯅ ꯇꯧꯒꯦꯗ, ꯅꯪꯒꯤ ꯁꯣꯝ ꯅꯥꯀꯟꯗ ꯃꯤ 70 ꯆꯠꯈ꯭ꯔꯦ, ꯁꯣꯝꯗ ꯃꯤ 80 ꯆꯠꯈ꯭ꯔꯦꯕ, ꯂꯦꯐ ꯆꯪꯕ ꯁꯥꯏꯠ, ꯔꯥꯏꯠ ꯆꯪꯕ ꯁꯥꯏꯠꯁꯤꯗ 80, ꯁꯣꯝꯗ ꯃꯤ 70 ꯆꯠꯈ꯭ꯔꯦꯕ꯫ ꯁꯤ ꯅꯪꯅ ꯈꯣꯝꯕ ꯅꯠꯇꯦꯕ꯫ ꯉꯁꯥꯏ ꯃꯤꯇꯤꯡ, ꯃꯤꯇꯤꯡ, ꯃꯤꯇꯤꯡ ꯇꯧꯍꯟꯕꯗꯨꯅ ꯁꯨꯝ ꯅꯣꯡꯃꯒꯤ ꯈꯔ ꯈꯔ ꯌꯥꯎꯕ, ꯈꯔ ꯈꯔ ꯌꯥꯎꯕ ꯁꯨꯖꯟꯈ꯭ꯔꯦꯕ꯫ ꯇꯧꯕꯇꯕꯨ 70ꯁꯤꯒꯤ ꯃꯅꯨꯡꯗꯒꯤ, 70ꯗꯨꯒꯤ ꯃꯅꯨꯡꯗꯒꯤ ꯀꯃꯥꯏꯅ ꯇꯧꯒꯦꯗ, ꯅꯔꯦꯁꯇ ꯌꯥꯎꯍꯟꯖꯈꯤꯕ ꯑꯣꯏꯔꯒꯁꯨ ꯅꯔꯦꯁꯇꯒꯤ ꯍꯦꯟꯅ ꯁ꯭ꯃꯥꯔꯠ ꯑꯣꯏꯕ, ꯌꯥꯝ ꯊꯤꯅ ꯋꯥꯛ ꯆꯦꯟꯅꯤꯡꯕ ꯑꯗꯨꯝ ꯌꯥꯎꯔꯛꯀꯅꯦꯕ꯫ ꯅꯔꯦꯁꯅ ꯌꯥꯎꯍꯜꯂꯦꯅ ꯅꯔꯦꯁ ꯈꯛꯇꯒꯤ ꯋꯥ ꯅꯠꯇꯦꯕ꯫ ꯌꯥꯝ ꯍꯦꯟꯅ ꯃꯉꯣꯟꯗ ꯑꯦꯛꯁꯄꯥꯔꯠ ꯑꯣꯏꯕ ꯌꯥꯎꯔꯛꯀꯅꯦꯕ꯫ ꯍꯥꯏꯔꯤꯕ ꯄꯣꯠ ꯃꯌꯥꯝꯁꯦ ꯁꯣꯝꯗꯁꯨ ꯌꯥꯎꯔꯛꯀꯅꯦꯕ꯫ ꯀ꯭ꯂꯥꯁ ꯑꯃꯗ ꯁꯥꯇ꯭ꯔ 70, 80 ꯇꯧꯕꯗ ꯔꯦꯡꯛ 1 ꯇꯨ 10 ꯇꯥꯔꯤꯗꯨꯅ ꯃꯌꯥꯝꯗꯒꯤ ꯑꯊꯣꯏꯕꯅꯤꯗ꯫ ꯂꯥꯏꯛꯋꯥꯏꯁ ꯑꯗꯨꯃꯥꯏꯅ ꯃꯤ 70ꯁꯤꯒꯤ ꯃꯅꯨꯡꯗ ꯀꯥꯔ ꯇꯣꯡꯒꯦ, ꯑꯩ ꯄ꯭ꯔꯣꯃꯣꯁꯟ ꯂꯧꯔꯒꯦ, ꯑꯦꯕ꯭ꯔꯤꯊꯤꯡ ꯃꯥꯏ ꯃꯥꯏ ꯇꯥꯔꯒꯦꯠ ꯑꯃꯒꯤ ꯃꯇꯨꯡ ꯏꯟꯅ ꯃꯤ ꯇꯔꯦꯠ ꯑꯃ ꯅꯤꯄꯥꯟ ꯑꯃ ꯌꯥꯝ ꯑꯦꯛꯇꯤꯚ ꯑꯣꯏꯅ ꯋꯥꯛ ꯇꯧꯔꯛꯄ ꯌꯥꯎꯔꯛꯀꯅꯦꯕ, ꯑꯇꯩ ꯈꯔ ꯑꯃ ꯇꯧꯗ꯭ꯔꯁꯨ꯫ ꯑꯗꯨꯒꯤ ꯄꯣꯠꯇꯣ ꯑꯗꯨꯅ ꯋꯥꯛ ꯇꯧꯔꯛꯄ ꯃꯤꯀꯨꯞꯇꯀꯣ ꯌꯥꯝ ꯁꯥꯊꯤꯔꯤꯁꯦ ꯑꯇꯩ ꯅꯠꯇꯦꯕ꯫ ꯁꯤꯒꯤ ꯃꯅꯨꯡꯗꯀꯣ ꯃꯤ ꯃꯉꯥ ꯈꯪꯅꯀꯣ, 70ꯁꯤꯒꯤ ꯃꯅꯨꯡꯗ ꯃꯤ ꯃꯉꯥ ꯈꯪꯅ ꯅꯣꯡꯃꯗꯀꯣ ꯃꯤꯇꯤꯡ ꯑꯅꯤ ꯑꯅꯤ ꯁꯤꯜꯂꯛꯄꯗ ꯃꯤꯇꯤꯡ ꯃꯐꯝ 10 ꯑꯣꯏꯌꯦꯕ꯫ ꯃꯤꯇꯤꯡ ꯃꯐꯝ 10ꯁꯤꯗ ꯃꯤ ꯃꯉꯥ ꯃꯉꯥ ꯄꯨꯜꯂꯝꯕꯗ ꯃꯤ 50ꯗ ꯋꯥꯔꯤ ꯁꯥꯕ ꯌꯥꯕ ꯏꯔꯣꯃꯤꯇꯔ ꯂꯩ ꯍꯥꯏꯕꯅꯤꯗ꯫ ꯌꯥꯝ ꯂꯥꯏꯗ꯭ꯔꯣ ꯁꯤ ꯄꯣꯠꯁꯦ? ꯁꯤ ꯁꯤꯁꯇꯦꯝꯗ ꯄꯨꯔꯒ ꯂꯥꯛꯆꯕꯅꯦꯕ꯫ ꯉꯁꯥꯏꯒꯤ ꯑꯩꯒꯤ ꯃꯈꯥꯗ ꯌꯥꯝ ꯑꯦꯛꯇꯤꯚ ꯑꯣꯏꯕ ꯃꯤ ꯃꯉꯥꯈꯛ ꯂꯩꯔꯦꯕ, ꯌꯥꯝ ꯑꯦꯛꯇꯤꯚ ꯑꯣꯏꯕ꯫ ꯑꯦꯛꯇꯤꯚ ꯑꯣꯏꯕ ꯃꯉꯥꯁꯤꯅ ꯅꯣꯡꯃꯗ ꯑꯌꯨꯛꯇ ꯃꯤꯇꯤꯡ ꯑꯃ, ꯏꯚꯤꯅꯤꯡꯗ ꯃꯤꯇꯤꯡ ꯑꯃ, ꯃꯤꯇꯤꯡ ꯑꯅꯤ ꯑꯅꯤꯈꯛ ꯁꯤꯜꯂꯛꯑꯦꯕ꯫ ꯁꯤꯜꯂꯤꯕ ꯃꯤꯇꯤꯡꯁꯤꯅ ꯀꯃꯥꯏꯅ ꯁꯤꯜꯂꯛꯑꯦ? ꯃꯥ ꯁꯤꯟꯖꯕ ꯅꯠꯇꯦꯕ꯫ ꯃꯥꯒꯤ ꯇꯤꯝꯗ ꯄ꯭ꯂꯥꯟ ꯄꯤꯕ ꯉꯝꯗꯕꯗꯨꯗ ꯃꯥꯅ ꯉꯁꯥꯏ ꯅꯪꯒꯤꯅ ꯑꯌꯨꯛ ꯁꯤꯜꯂꯣ, ꯅꯪꯒꯤꯅ ꯏꯚꯤꯅꯤꯡ ꯁꯤꯜꯂꯣ ꯍꯥꯏꯔ ꯁꯨꯝ ꯁꯨꯝ ꯇꯧꯔꯛꯄ ꯄꯣꯠ ꯑꯣꯏ ꯍꯥꯏꯕꯅꯤꯗ꯫ ꯒ꯭ꯌꯥꯟ ꯇꯥꯔꯦꯀꯣ? ꯉꯁꯥꯏ ꯑꯩꯅ ꯃꯤꯇꯤꯡ ꯆꯠꯆꯕ ꯍꯥꯏꯕ ꯋꯥꯅꯤ, ꯑꯩꯒꯤ ꯇꯤꯝꯅ ꯁꯤꯜꯂꯒ ꯑꯩꯅ ꯆꯠꯀꯗꯣꯏꯅꯦ ꯍꯥꯏꯕꯅꯤꯗ꯫ ꯑꯥꯏꯗꯤꯌꯥ ꯀ꯭ꯂꯤꯌꯥꯔ ꯑꯣꯏꯕꯤꯔꯦꯀꯣ? ꯑꯗꯨ ꯆꯠꯂꯛꯄ ꯃꯤꯀꯨꯞꯇ ꯁꯤꯗꯩꯗ ꯃꯤ 50ꯁꯦ, ꯁꯤ 50ꯗ ꯋꯥꯔꯤ ꯁꯥꯕ ꯀꯥꯟꯗ ꯁꯤꯗ ꯀꯩꯗꯧꯕꯩ ꯃꯤ ꯃꯉꯥ ꯌꯥꯎꯔꯣꯏꯗꯣꯏꯅꯣꯕ? ꯁꯤꯗ ꯃꯤ ꯃꯉꯥ ꯀꯩꯗꯧꯕꯩ ꯌꯥꯎꯔꯣꯏꯗꯣꯏꯅꯣꯕ? ꯑꯗꯨꯏꯗꯤ ꯁꯣꯝꯗ ꯃꯤ ꯃꯉꯥ, ꯁꯣꯝꯗ ꯃꯤ ꯃꯉꯥ ꯌꯥꯎꯔꯛꯄ ꯍꯥꯏꯁꯦ, ꯁꯤꯒꯤ ꯃꯤ 80ꯁꯤꯅ ꯉꯁꯤꯒꯤ ꯄꯣꯠ ꯃꯉꯥ ꯌꯣꯜꯂꯦ, ꯁꯣꯝꯗ ꯃꯤ 70ꯁꯤꯅ ꯉꯁꯤꯒꯤ ꯄꯣꯠ ꯃꯉꯥ ꯌꯣꯜꯂꯦ꯫ ꯌꯣꯜꯂꯛ ꯇꯥꯔꯒꯗꯤ ꯀꯃꯥꯏꯅ ꯇꯧꯒꯦꯗ, ꯅꯔꯦꯁꯀꯤꯀꯣ, ꯂꯦꯐ ꯊꯪꯕ ꯁꯥꯏꯗꯇ ꯃꯤ ꯃꯉꯥ ꯌꯥꯎꯔꯦ, ꯔꯥꯏꯠ ꯊꯪꯕ ꯁꯥꯏꯗꯇ ꯃꯤ ꯃꯉꯥ ꯌꯥꯎꯔꯦ꯫ ꯅꯔꯦꯁꯀꯤ ꯀꯃꯥꯏꯅ ꯇꯧꯒꯦꯗ, ꯃꯦꯆꯤꯡꯁꯦ ꯃꯉꯥ ꯇꯥꯏꯌꯦꯕ꯫ ꯃꯦꯆꯤꯡ ꯃꯉꯥ ꯇꯥ ꯇꯥꯔꯒꯗꯤ ꯀꯃꯥꯏꯅ ꯇꯧꯒꯦꯗ, ꯃꯦꯆꯤꯡꯗ ꯑꯃꯃꯝꯗ 800ꯅꯦꯕ, ꯑꯗꯨꯏꯗꯤ 800 ꯃꯉꯥ, ꯉꯁꯤ ꯅꯣꯡꯃꯒꯤ ꯅꯔꯦꯁꯀꯤ ꯂꯨꯄꯥ 4000 ꯑꯣꯏ ꯍꯥꯏꯕꯅꯤꯗ꯫ ꯃꯌꯥꯝ ꯅꯨꯡꯉꯥꯏꯇ꯭ꯔꯣ ꯁꯤ ꯄꯣꯠꯁꯤꯕꯣ? ꯅꯣꯡꯃꯗ 4000ꯗꯤ ꯀꯌꯥ ꯂꯥꯏꯅ ꯇꯥꯜꯂꯒꯦ ꯑꯝꯇ ꯌꯦꯡꯉꯣꯕ꯫ ꯑꯁꯤꯒꯤ ꯄꯣꯠꯁꯦ ꯂꯥꯛꯅꯕ ꯍꯣꯠꯅꯕꯗ ꯅꯪꯅ 3 ꯃꯟꯁ ꯈꯛꯁꯦ ꯐꯖꯅ ꯇꯤꯝ ꯁꯥꯒꯠꯂꯛꯄ ꯑꯃ ꯆꯪꯉꯦꯕ꯫ 3 ꯃꯟꯁ ꯈꯛꯇꯪ ꯇꯤꯝ ꯁꯥꯒꯠꯂꯒ ꯃꯄꯥꯟ ꯅꯥꯏꯗꯅ ꯇꯨꯝꯃꯁꯨ ꯆꯠꯂꯁꯨ ꯂꯦꯞꯄꯁꯨ ꯆꯥꯔꯁꯨ ꯍꯤꯞꯄꯁꯨ ꯄꯩꯁꯥꯅ ꯀꯣꯏꯇꯥꯟ ꯇꯥꯟꯅꯕ ꯌꯥꯕ ꯄꯣꯠꯁꯦ ꯂꯩ꯫ ꯍꯥꯏꯖꯤꯟꯕ ꯄꯣꯠ ꯑꯝꯇ ꯅꯠꯇꯦ ꯍꯥꯏꯕꯅꯦꯃꯤ, ꯑꯩꯈꯣꯏꯅ ꯂꯧꯔꯒ ꯆꯠꯂꯤ ꯍꯥꯏꯕꯅꯦꯃꯤ, ꯃꯌꯥꯝ ꯌꯥꯕꯤꯔꯦꯀꯣ? ꯁꯤ ꯄꯣꯠꯁꯦ ꯌꯥꯝ ꯅꯨꯡꯉꯥꯏꯔꯤꯁꯦ ꯑꯇꯩ ꯅꯠꯇꯦ꯫ ꯍꯧꯖꯤꯛ ꯑꯩ ꯁꯤꯗꯗꯤ ꯁ꯭ꯇꯦꯖꯇ ꯋꯥ ꯉꯥꯡꯉꯤꯕ, ꯑꯩ ꯁꯤꯗ ꯋꯥ ꯉꯥꯡꯉꯤ, ꯑꯩ ꯇꯤꯝ ꯁꯦꯝꯕ ꯌꯥꯕ ꯁꯦꯝꯈ꯭ꯔꯦꯕ꯫ ꯑꯩ ꯁꯤꯗ ꯋꯥ ꯉꯥꯡꯉꯤꯕ ꯑꯩꯁꯦ ꯉꯁꯥꯏꯒꯤ ꯃꯤꯇꯤꯡ ꯂꯥꯛꯇꯕꯤꯗ ꯄ꯭ꯂꯥꯟ ꯆꯠꯄꯁꯨ ꯃꯌꯥꯝ ꯌꯥꯎꯔꯤ꯫ ꯃꯤꯁꯦ ꯃꯥꯏ ꯃꯥꯏ ꯈꯜꯂꯤꯅꯤꯀꯣ꯫ ꯃꯣꯏ ꯂꯣꯏꯅꯃꯛꯇꯤ ꯑꯩꯈꯣꯏꯅ ꯀꯟꯇ꯭ꯔꯣꯜ ꯇꯧꯕꯗꯤ ꯉꯝꯗꯕꯅꯤꯅ ꯆꯠꯂꯦꯕ꯫ ꯆꯠꯂꯤꯁꯤꯅ ꯀꯃꯥꯏꯅ ꯇꯧꯒꯦꯗ, ꯑꯩꯅ ꯁꯤꯗ ꯋꯥ ꯉꯥꯡꯉꯤ ꯀꯥꯟꯗ ꯃꯥꯅ ꯄꯣꯠ ꯃꯉꯥ ꯌꯣꯜꯂꯝꯃꯗꯤ ꯃꯣꯏ ꯒ꯭ꯔꯨꯞ ꯑꯃꯅ ꯑꯩꯒꯤ 2000 ꯌꯥꯎꯒꯗꯣꯏꯅꯤ, 800, 500, 4000 ꯌꯥꯎꯒꯗꯣꯏꯅꯦꯕ꯫ ꯌꯥꯝ ꯁꯥꯊꯤꯔꯛꯇ꯭ꯔꯥ ꯁꯤ ꯄꯣꯠꯁꯦ? ꯁꯤꯒꯨꯝꯕ ꯄꯣꯠꯁꯤ ꯁꯤꯗ ꯌꯥꯎꯔꯤꯕ꯫ ꯑꯗꯨ ꯅꯠꯇꯕꯤꯗ ꯃꯌꯥꯝꯅ ꯊꯕꯛ ꯁꯨꯅꯔꯤꯁꯤꯗꯤ ꯃꯤ ꯃꯔꯤ ꯃꯉꯥ ꯊꯕꯛ ꯁꯨꯔꯒꯁꯨ ꯅꯣꯡꯃꯗ ꯂꯨꯄꯥ ꯂꯤꯁꯤꯡ ꯂꯤꯁꯤꯡ ꯐꯪ ꯇꯥꯔꯒꯁꯨ ꯉꯁꯤ ꯃꯥ ꯆꯠꯍꯧꯗ꯭ꯔꯒꯗꯤ ꯃꯣꯏ ꯃꯔꯤ ꯆꯠꯈꯤꯗꯨꯅ ꯃꯥꯏ ꯄꯩꯁꯥ ꯈꯥꯏꯔꯛꯑꯣꯏ ꯍꯥꯏꯕꯅꯤ, ꯃꯥ ꯌꯥꯎꯔꯣꯏ ꯍꯥꯏꯕ꯫ ꯁꯨꯝꯕ ꯈꯦꯠꯅꯕ ꯂꯩꯌꯦꯕ꯫ ꯑꯗꯨꯒꯤ ꯃꯊꯛꯇ ꯀꯃꯥꯏꯅ ꯇꯧꯒꯦꯗ, ꯅꯣꯡꯃꯗ 24 ꯑꯋꯥꯔꯁꯅ ꯁꯥꯏꯌꯦꯕ꯫ ꯄꯪꯆꯠꯇ ꯆꯠꯄꯤꯈꯣꯕ꯫ ꯅꯣꯡꯃꯗ ꯄꯨꯡ 24ꯅ ꯁꯥꯕ ꯇꯥꯔꯒꯁꯨ ꯃꯌꯥꯝꯅ ꯊꯕꯛ ꯁꯨꯅꯔꯤꯗꯤ ꯄꯨꯡ 6, 7ꯇꯩ ꯍꯦꯟꯅ ꯁꯨꯅꯗꯦꯕ꯫ ꯑꯣꯐꯤꯁ ꯀꯥꯕ ꯑꯣꯏꯔꯣ, ꯍꯖꯤꯔꯥ ꯁꯨꯕ ꯑꯣꯏꯔꯣ, ꯖꯣꯕ ꯄꯨꯡ 6, 7ꯇꯒꯤ ꯍꯦꯟꯅ ꯁꯨꯅꯗꯦꯕ꯫ ꯇꯧꯕꯇꯕꯨ ꯀꯃꯥꯏꯅ ꯇꯧꯒꯦꯗ, ꯑꯩꯈꯣꯏꯒꯤ ꯐꯥꯏꯇꯣꯂꯥꯏꯠ ꯀꯝꯄꯅꯤꯁꯤꯗ ꯂꯥꯛꯑꯒ ꯑꯩꯅ ꯇꯤꯝꯁꯦ ꯐꯖꯅ ꯁꯦꯝꯕꯤꯈꯤꯕ ꯇꯥꯔꯒꯗꯤ, ꯇꯤꯝꯒꯤ ꯃꯄꯥꯟꯗꯒꯤ ꯑꯩꯅ ꯅꯣꯡꯃꯗ ꯄꯨꯡ 100ꯇꯒꯤ ꯍꯧꯔꯒ 100 ꯑꯋꯥꯔꯁꯇꯒꯤ 500 ꯑꯋꯥꯔꯁ ꯐꯥꯎꯒꯤ ꯏꯔꯥꯏ ꯂꯥꯏꯅ ꯊꯕꯛ ꯁꯨꯕ ꯌꯥꯕꯒꯤ ꯈꯨꯗꯣꯡꯆꯥꯕ ꯂꯩ ꯍꯥꯏꯕꯅꯦꯕ ꯇꯤꯝꯒꯤ ꯃꯄꯥꯟꯗꯒꯤ꯫ ꯍꯥꯏꯔꯤꯕ ꯄꯣꯠꯁꯦ ꯑꯇꯩ ꯂꯝꯕꯤꯗꯗꯤ ꯐꯪꯗꯦꯕ꯫ ꯑꯗꯣ ꯑꯩꯅ ꯀꯃꯥꯏꯅ ꯇꯧꯒꯦꯗ, ꯑꯩꯅ ꯇꯤꯝ ꯁꯥꯒꯠꯂꯒ ꯃꯤ ꯑꯩꯒꯤ ꯃꯈꯥꯗ ꯃꯤ 500 ꯆꯠꯈ꯭ꯔꯦꯕ꯫ 500ꯁꯤꯒꯤ ꯃꯅꯨꯡꯗ ꯀꯃꯥꯏꯅ ꯇꯧꯒꯦꯗ, ꯃꯤ 500, ꯃꯤ 50 ꯈꯛꯇꯅꯀꯣ ꯅꯣꯡꯃꯗ ꯀꯃꯥꯏꯅ ꯇꯧꯒꯦꯗ, ꯄꯨꯡ 2 2 ꯊꯕꯛ ꯁꯨꯔꯛꯄꯗ ꯑꯩꯒꯤ ꯅꯣꯡꯃꯒꯤ ꯑꯋꯥꯔꯁꯦ 100 ꯑꯋꯥꯔꯁ ꯑꯣꯏꯌꯦꯕ꯫ ꯃꯔꯝꯗꯤ ꯅꯣꯡꯃꯗ ꯄꯨꯡ 100ꯒꯤ ꯊꯕꯛ ꯁꯨꯔꯕ ꯃꯤꯗꯨꯒꯤ ꯅꯨꯡꯉꯥꯏ ꯌꯥꯏꯐꯕꯁꯦ ꯈꯤꯇꯪ ꯍꯥꯏꯒꯠꯂ ꯐꯪꯉꯣꯏꯗ꯭ꯔꯅꯦ? ꯑꯝꯇ ꯍꯥꯏꯕꯤꯔꯛꯑꯣ꯫ ꯑꯗꯨꯒꯤ ꯄꯣꯠꯇꯣ ꯑꯇꯩ ꯀꯔꯤ ꯂꯝꯕꯤꯗ ꯂꯩꯒꯦꯕ? ꯑꯝꯇ ꯍꯥꯏꯕꯤꯔꯛꯑꯣꯕ꯫ ꯑꯗꯣ ꯑꯗꯨꯝꯕ ꯄꯤꯔꯤꯕ ꯅꯣꯡꯃꯗ ꯄꯨꯡ 1000 ꯊꯕꯛ ꯁꯨꯕ ꯌꯥꯕꯒꯤ ꯈꯨꯗꯣꯡꯆꯥꯕ ꯂꯥꯛꯑꯒꯗꯤ ꯁꯣꯝ ꯁꯣꯝ ꯀꯔꯝꯕ ꯂꯦꯚꯦꯜꯗ ꯍꯤꯡꯒꯗꯒꯦꯕ? ꯅꯣꯡꯃꯗ ꯄꯨꯡ 1000ꯒꯤ ꯊꯕꯛ ꯁꯨꯕ ꯂꯥꯛꯇꯥꯔꯒꯗꯤ ꯅꯆꯤꯟ ꯅꯅꯥꯎ ꯄꯣꯛꯊꯣꯛꯑꯒ ꯄꯣꯛꯑꯁꯨꯀꯣ, ꯏꯁꯇꯔꯟ ꯃꯣꯇꯣꯔꯗ ꯄꯨꯁꯤꯜꯂꯒꯀꯣ, ꯊꯥ ꯈꯨꯗꯤꯡꯒꯤ ꯀꯥꯔ ꯑꯃꯃꯝ ꯂꯩꯕꯤꯕ ꯌꯥꯒꯅꯤ ꯍꯥꯏꯕꯅꯤꯗ ꯃꯦꯝ꯫ ꯌꯥꯝ ꯅꯩꯔꯛꯇ꯭ꯔꯣ ꯁꯤ? ꯄꯥꯈꯪ ꯑꯣꯏꯔꯒꯗꯤ ꯃꯥꯒꯤ ꯃꯆꯤꯟ ꯃꯅꯥꯎ ꯃꯌꯥꯝꯗ ꯊꯥ ꯈꯨꯗꯤꯡꯒꯤ ꯀꯥꯔ ꯑꯃꯃꯝ ꯂꯩꯕꯤꯒꯥꯁꯦ ꯅꯃꯤꯡ ꯆꯠꯈꯤ ꯇꯥꯔꯗꯤ ꯋꯥꯔꯛꯄꯗꯣ, ꯍꯣꯏ, ꯃꯥꯏ ꯃꯇꯧ ꯇꯝꯃꯨꯅꯦ ꯍꯦ꯫ ꯅꯪ ꯃꯤ ꯑꯣꯏꯔꯔꯣꯏꯅꯦ, ꯃꯆꯥꯅ ꯋꯥꯔꯛꯄꯗ ꯃꯃꯤꯡ ꯄꯜꯂ ꯄꯜꯂ ꯋꯥꯔꯛꯑꯣꯏꯗ꯭ꯔꯣ? ꯑꯗꯣ ꯂꯩꯀꯥꯏꯒꯤ ꯃꯁꯛ ꯐꯖꯕ ꯑꯣꯏꯔꯣ, ꯃꯃꯤꯡ ꯌꯥꯝ ꯁꯥꯟꯅ ꯆꯠꯀꯅꯤ, ꯂꯩꯁꯥꯕꯤ ꯃꯁꯛ ꯐꯖꯕꯗꯤ ꯅꯉꯣꯟ ꯂꯣꯏ ꯇꯨꯔꯅꯤ ꯍꯥꯏꯕꯅꯤ ꯑꯩꯅ꯫ ꯁꯨꯃꯥꯏꯅ ꯁꯨꯝ ꯆꯠꯈꯤꯕꯁꯤꯅ ꯀꯃꯥꯏꯅ ꯇꯧꯒꯦꯗꯣ, ꯃꯥꯒꯤ ꯇꯧꯕ ꯉꯝꯕ ꯁꯛꯇꯤꯁꯦ, ꯁꯥꯔ ꯃꯌꯥꯝꯒꯤꯗ ꯃꯌꯥꯝ ꯐꯖꯅ ꯇꯥꯕꯤꯌꯣꯕ꯫ ꯁꯣꯝꯗ ꯃꯤ 500 ꯆꯠꯈ꯭ꯔꯦꯕ, ꯁꯣꯝꯗ ꯃꯤ 600 ꯆꯠꯈ꯭ꯔꯦꯕ, ꯋꯥꯛ ꯊ꯭ꯔꯨ ꯇꯧꯔꯛꯄꯗꯒꯤ꯫ ꯊꯥ ꯑꯍꯨꯝ ꯃꯔꯤ ꯍꯧꯈ꯭ꯔꯦ ꯋꯥꯛ꯫ ꯁꯣꯝꯗ ꯃꯤ 500 ꯆꯠꯈ꯭ꯔꯦ, ꯁꯣꯝꯗ ꯃꯤ 600 ꯆꯠꯈ꯭ꯔꯦꯕ꯫ ꯁꯣꯝ ꯅꯥꯀꯟꯗ ꯅꯔꯦꯁꯀꯤ ꯁꯥꯏꯠꯇ ꯃꯤ 500 ꯆꯠꯈ꯭ꯔꯦ, ꯁꯣꯝꯗ ꯃꯤ 600 ꯆꯠꯈ꯭ꯔꯦꯕ꯫ ꯅꯪ ꯊꯥ 6 ꯍꯧꯈ꯭ꯔꯦ, ꯅꯣ ꯄ꯭ꯔꯣꯕ꯭ꯂꯦꯝ ꯀꯣ꯫ ꯑꯗꯣ ꯀꯃꯥꯏꯅ ꯇꯧꯒꯦꯗ, ꯃꯤ 500ꯁꯤꯒꯤ ꯃꯅꯨꯡꯁꯤꯗ ꯌꯥꯝ ꯊꯋꯥꯏ ꯌꯥꯎꯕ ꯌꯥꯎꯕ ꯆꯦꯜꯂꯛꯏꯕ ꯃꯌꯥꯝꯁꯤꯅ ꯉꯁꯤꯒꯤ ꯃꯤ 10 ꯄꯨꯈꯠꯂ ꯂꯥꯛꯑꯦꯕꯀꯣ, 10 ꯌꯣꯜꯂꯛꯈ꯭ꯔꯦꯕ꯫ ꯁꯣꯝꯒꯤ ꯃꯤ 600, ꯁꯣꯝꯒꯤ ꯃꯤ 600ꯇꯨꯅꯁꯨ ꯃꯤ ꯄꯣꯠ 10 ꯌꯣꯜꯂꯛꯈ꯭ꯔꯦꯕ꯫ ꯑꯗꯨ ꯑꯣꯏꯇꯥꯔꯒꯗꯤ ꯅꯔꯦꯁꯀꯤ ꯃꯦꯆꯤꯡꯁꯦ ꯁꯣꯝꯒꯤ 10, ꯁꯣꯝꯒꯤ 10ꯗꯣ ꯃꯦꯆꯤꯡꯁꯦ 10 ꯇꯥꯏꯌꯦꯕ, ꯄꯤꯌꯔ 10꯫ ꯄꯤꯌꯔ 10 ꯇꯥ ꯇꯥꯔꯒꯗꯤ ꯄꯤꯌꯔ ꯑꯃꯃꯝꯒꯤꯗꯤ 800ꯅꯦꯕ꯫ ꯑꯗꯨ ꯑꯣꯏꯇꯥꯔꯒꯗꯤ 800ꯅ 10ꯗꯨꯅ ꯄꯨꯔꯤꯕꯗ ꯉꯁꯤꯒꯤ ꯅꯪꯒꯤ ꯏꯟꯀꯝꯁꯦ ꯂꯨꯄꯥ 8000 ꯌꯥꯎꯋꯦ ꯍꯥꯏꯕꯅꯦꯃꯦ꯫ ꯅꯩꯔꯛꯇ꯭ꯔꯣ ꯁꯤ ꯄꯣꯠꯁꯤꯕꯣ? ꯂꯨꯄꯥ 8000ꯗꯨꯗꯤ ꯏꯪꯂꯤꯁ ꯁ꯭ꯀꯨꯜ ꯑꯃꯒꯤ ꯊꯥ ꯑꯃꯒꯤ ꯑꯣꯖꯥ ꯑꯃꯒꯤ ꯇꯣꯂꯣꯞ ꯅꯠꯇ꯭ꯔꯣ? ꯅꯠꯇ꯭ꯔꯕ? ꯆꯨꯝꯗ꯭ꯔꯥ? ꯑꯗꯨꯗꯤ ꯅꯪꯅ ꯁꯔꯀꯥꯔꯒꯤ ꯊꯕꯛꯀ ꯇꯥꯟꯅꯔꯤꯗꯣ 30,000 ꯆꯥꯕ ꯊꯕꯛꯀꯗꯨꯗꯤ ꯅꯪꯒꯤ ꯅꯤꯄꯥꯟ ꯅꯤꯄꯥꯟꯗ ꯅꯨꯃꯤꯠ 4ꯅꯤꯒꯤ ꯇꯣꯂꯣꯞ ꯅꯠꯇ꯭ꯔꯣ? ꯑꯁ, ꯃꯥꯏ ꯇꯣꯂꯣꯞꯁꯦ ꯀꯌꯥ ꯐꯪꯖꯥꯠꯅꯣ? ꯑꯩꯒꯤ ꯅꯨꯃꯤꯠ 4ꯅꯤꯒꯤ ꯑꯣꯏꯖꯥꯠꯂ ꯀꯥꯏꯅ꯫ ꯌꯦꯡꯉꯣ ꯁꯤ ꯄꯣꯠꯁꯦ꯫ ꯍꯥ? ꯅꯪ ꯂꯩꯁꯥꯕꯤ ꯄ꯭ꯔꯣꯒ꯭ꯔꯥꯝ ꯊꯥꯔꯦ ꯈꯜꯂꯣ, ꯑꯩ ꯑꯁꯣꯝ ꯇꯣꯂꯣꯞ ꯀꯌꯥ ꯐꯪꯖꯥꯠꯅꯣ? ꯑꯩ ꯃꯣꯏ ꯇꯣꯂꯣꯞ ꯐꯪꯗ ꯑꯩꯒꯤ ꯅꯨꯃꯤꯠ ꯍꯨꯝꯅꯤꯒꯤ ꯃꯔꯤꯅꯤꯒꯤ ꯌꯧꯕ ꯇꯥꯏ, ꯂꯩꯁꯥꯕꯤꯗꯣ ꯍꯥꯏꯐꯦꯠ ꯈꯪꯗꯧꯅ꯫ ꯑꯩꯅ ꯍꯥꯏ ꯃꯥꯏ ꯋꯥꯎ ꯌꯥꯎꯔꯤ ꯈꯜꯂꯨꯔꯁꯨ ꯃꯕꯨꯛ ꯂꯩꯇ꯭ꯔꯗꯤ ꯑꯩ ꯀꯅꯥ ꯂꯩꯕꯗꯣꯏꯅꯣ ꯈꯟꯈꯤꯕ ꯇꯥꯏ꯫ ꯁꯨꯝꯕ ꯄꯣꯠꯁꯦ ꯁꯤꯗ ꯂꯣꯏꯅꯃꯛ ꯂꯩꯌꯦꯕ꯫ ꯑꯗꯨ ꯑꯣꯏꯇꯥꯔꯒꯗꯤ ꯅꯣꯡꯃꯗ 8,000 ꯊꯣꯛ ꯇꯥꯔꯒꯗꯤ ꯊꯥ ꯑꯃꯗ 2 ꯂꯥꯈ 40 ꯅꯠꯇ꯭ꯔꯣ? ꯁꯤ ꯑꯩꯈꯣꯏꯅ ꯋꯥꯔꯤ ꯑꯣꯏꯅ ꯅꯨꯡꯉꯥꯏꯅꯕ ꯅꯠꯇꯦ ꯁꯦ꯫ ꯁꯟꯗ ꯒꯤꯇꯥ ꯊꯤꯕꯒꯨꯝꯕ ꯅꯠꯇꯦ ꯁꯤ, ꯌꯥꯝ ꯊꯤꯅ ꯂꯩꯔꯛꯄ ꯄꯣꯠꯅꯦꯕ꯫ ꯑꯁꯦꯡꯕ ꯃꯪꯒꯨꯝꯕ ꯅꯠꯇꯦ ꯁꯤ, ꯇꯥꯏꯕꯪꯗ ꯊꯣꯛꯏꯕꯅꯦꯕ꯫ ꯅꯣꯡꯃꯗ ꯂꯨꯄꯥ 8,000 ꯇꯥꯜꯂꯛꯄ ꯄꯣꯠꯁꯦ ꯅꯪꯅ ꯇꯤꯝꯁꯦ ꯊꯥ 6 ꯆꯪꯅ ꯁꯦꯝꯖꯔꯒ ꯂꯧꯕ ꯌꯥꯕ ꯄꯣꯠ ꯑꯣꯏꯌꯦꯕ꯫ ꯑꯗꯨꯛ ꯌꯥꯝꯅ ꯅꯣꯡꯃꯗ ꯃꯄꯥꯟ ꯅꯥꯏꯗꯅ ꯂꯧꯒꯗꯕ ꯄꯩꯁꯥꯁꯦ ꯂꯩꯔꯤꯕ ꯄꯣꯠꯁꯦ ꯅꯣꯏꯅ ꯅꯤꯡꯉꯥꯏ ꯃꯂꯥꯏꯗꯗꯅ ꯊꯩꯗꯣꯛꯑꯒ ꯆꯠꯂꯤꯁꯦ, ꯁꯤ ꯅꯣꯏꯒꯤ ꯑꯐꯕ ꯐꯣꯟ ꯅꯠꯇꯦ ꯍꯥꯏꯕꯅꯦꯕ꯫ ꯑꯗꯨꯅꯅꯦ ꯑꯩꯅ ꯁꯤꯒꯤ ꯄ꯭ꯂꯥꯟꯁꯦ ꯐꯖꯅ ꯇꯥꯕꯤꯔꯀꯥꯟꯗꯀꯣ, ꯁꯤꯒꯤ ꯄ꯭ꯂꯥꯟꯁꯦ ꯐꯖꯅ ꯇꯥꯕꯤꯔꯒ ꯌꯨꯝꯗ ꯍꯟꯈꯤꯕꯗ ꯏꯁꯥꯗ ꯈꯣꯏꯔꯥꯡꯕ ꯄꯣꯛꯇꯅꯀꯣ, ꯌꯥꯎꯅꯤꯡꯕ ꯄꯣꯛꯑꯒꯗꯤ ꯐꯩ, ꯌꯥꯎꯅꯤꯡꯗꯗꯅ ꯊꯩꯗꯣꯛꯑꯒ ꯆꯠ ꯇꯥꯔꯒꯗꯤ ꯍꯌꯦꯡ ꯑꯍꯟ ꯊꯥꯔꯒ ꯀꯨꯊꯤ ꯑꯃꯃꯝꯇꯪ ꯌꯦꯡꯊꯣꯛꯍꯜꯂꯣꯅ ꯑꯩꯅ ꯍꯥꯏꯁꯦ꯫ ꯅꯔꯦꯁ, ꯁꯣꯝꯗ ꯃꯤ 1,000 ꯌꯧꯔꯛꯈ꯭ꯔꯦꯕ, ꯁꯣꯝꯗ ꯃꯤ 1,500 ꯆꯠꯈ꯭ꯔꯦ꯫ ꯁꯤꯒꯤ ꯑꯝꯇꯪ ꯑꯩꯒ ꯊꯝꯂꯝꯈꯤꯒꯦ, ꯑꯗꯨꯒ ꯑꯃꯨꯛ ꯃꯈꯥꯒꯤ ꯇꯣꯂꯣꯞ ꯄꯤꯔꯤꯁꯦ ꯑꯃꯨꯛ ꯂꯥꯛꯑꯒꯦ, ꯀꯝꯄꯅꯤꯒꯤ ꯇꯣꯂꯣꯞ ꯄꯤꯔꯤꯕꯀꯣ꯫ ꯅꯪꯒꯤ ꯂꯦꯐ ꯊꯪꯕ ꯁꯥꯏꯗꯇ ꯃꯤ 1,000 ꯆꯠꯈ꯭ꯔꯦꯕ, ꯔꯥꯏꯠ ꯊꯪꯕ ꯁꯥꯏꯗꯇ 1,500 ꯆꯠꯈ꯭ꯔꯦꯕ꯫ ꯁꯤꯒꯤ ꯏꯟꯀꯝꯁꯦ ꯅꯪ ꯄꯨꯕ ꯉꯝꯒꯗ꯭ꯔꯥ ꯌꯦꯡꯉꯣ꯫ ꯑꯗꯨꯗꯤ ꯃꯤ 1000ꯁꯤꯒꯤ ꯃꯅꯨꯡꯁꯤꯗꯀꯣ, ꯃꯤ 50 ꯈꯛꯁꯤ ꯌꯥꯝ ꯑꯦꯛꯇꯤꯚ ꯑꯣꯏꯅ ꯋꯥꯛ ꯇꯧꯔꯦꯕ꯫ ꯁꯣꯝ ꯅꯥꯀꯟꯗꯁꯨ ꯃꯤ 50 ꯆꯦꯜꯂꯦꯕ, ꯅꯪꯒꯤ ꯃꯤ 100ꯁꯦ ꯌꯥꯝ ꯅꯥꯏꯅ ꯆꯦꯜꯂꯦꯕ꯫ ꯅꯪ ꯒꯥꯁꯦ ꯑꯥ ꯂꯩꯍꯧꯔꯦ, ꯅꯪ ꯈꯔ ꯂꯩ, ꯌꯥꯝ ꯁ꯭ꯃꯥꯔꯠ ꯑꯣꯏꯕ ꯉꯥꯛꯇꯅꯦꯕ꯫ ꯃꯤ 100ꯁꯤꯅꯀꯣ, ꯂꯤꯗꯔ ꯑꯃꯃꯝꯅ ꯑꯌꯨꯛꯇꯒꯤ ꯊꯣꯛꯈꯤꯕꯗ ꯃꯤ ꯑꯃꯃꯝ, ꯄꯣꯠ ꯑꯃꯃꯝ ꯌꯣꯟꯕꯗꯤ ꯀꯔꯤꯝ ꯅꯠꯇꯦꯕ꯫ ꯂꯤꯗꯔ ꯑꯃꯅ ꯑꯌꯨꯛꯇꯒꯤ ꯊꯣꯛꯈꯤꯕꯗ ꯄꯣꯠ ꯑꯃꯃꯝ ꯌꯣꯟꯕꯗ ꯀꯔꯤꯝ ꯅꯠꯇꯦ꯫ ꯅꯪꯒꯤꯗꯤ ꯁꯣꯝꯗ ꯂꯤꯗꯔ 50, ꯁꯣꯝꯗ ꯂꯤꯗꯔ 50ꯅ ꯆꯠꯂꯛꯀꯗꯧꯔꯦꯕ, ꯂꯤꯗꯔ 100ꯅ꯫ ꯑꯗꯨ ꯃꯌꯦꯛꯀꯤꯗꯤ ꯀꯃꯥꯏꯅ ꯇꯧꯒꯦꯗ, ꯁꯣꯝꯗ ꯉꯁꯤꯒꯤ ꯄꯣꯠ 50, ꯁꯣꯝꯗ 50, ꯃꯦꯆꯤꯡꯁꯦ 50 ꯄꯤꯌꯔ ꯇꯥꯗꯣꯔꯦꯕ꯫ ꯑꯗꯨ ꯌꯥꯝ ꯊꯤꯅ ꯂꯩꯔꯛꯇ꯭ꯔꯥ? ꯑꯗꯨ ꯇꯣꯛꯈ꯭ꯔꯁꯦꯕ꯫ ꯑꯗꯨ ꯇꯣꯛꯈ꯭ꯔꯁꯤꯀꯣ꯫ ꯁꯣꯝꯒꯤ ꯃꯤ 50ꯁꯤꯅ ꯉꯁꯤꯒꯤ ꯃꯤꯁꯦ ꯀꯃꯥꯏꯅ ꯇꯧꯒꯦꯗ, 20 ꯈꯛ, ꯁꯣꯝꯗ ꯃꯤ 20 ꯈꯛ ꯇꯧꯈ꯭ꯔꯦꯕ꯫ ꯅꯪꯒꯤ ꯃꯦꯆꯤꯡꯁꯦ 20 ꯄꯤꯌꯔ ꯇꯥꯏꯌꯦꯕ꯫ 20 ꯄꯤꯌꯔ ꯇꯥ ꯇꯥꯔꯒꯗꯤ ꯅꯪꯒꯤ ꯏꯟꯀꯝꯁꯦ 800ꯅ ꯄꯨꯔꯤꯕ ꯀꯥꯟꯗ, ꯅꯤꯄꯥꯟ ꯑꯅꯤ 16, ꯉꯁꯤꯒꯤ 1,000ꯒ 16,000 ꯑꯣꯏ ꯍꯥꯏꯕꯅꯤ꯫ ꯅꯣꯡꯃꯒꯤ 16,000 ꯑꯣꯏꯅꯦꯕ꯫ ꯅꯪꯒꯤ ꯇꯤꯝ ꯌꯥꯝ ꯐꯖꯗꯅ ꯁꯣꯝ ꯅꯥꯀꯟꯗ ꯄꯣꯠ 20 ꯌꯣꯜꯂꯦ, ꯁꯣꯝ ꯅꯥꯀꯟꯗ ꯄꯣꯠ 20 ꯌꯣꯜꯂꯦ, ꯂꯦꯐꯇ 20, ꯔꯥꯏꯠꯇ 20 ꯌꯣꯜꯂꯛ ꯇꯥꯔꯒꯗꯤ ꯑꯗꯨꯒꯤ ꯅꯨꯃꯤꯠꯇꯣ ꯅꯪꯒꯤ ꯏꯟꯀꯝꯁꯦ 16,000 ꯑꯣꯏ ꯍꯥꯏꯕꯅꯦꯃꯤ꯫ ꯌꯥꯝ ꯊꯤ ꯂꯩꯔꯛꯇ꯭ꯔꯣ ꯁꯤꯕꯣ? ꯑꯗꯨꯗꯤ ꯊꯥ ꯑꯃꯗꯗꯤ ꯀꯃꯥꯏꯅ ꯇꯧꯒꯦꯗ, 4,80,000 ꯑꯣꯏ ꯍꯥꯏꯕꯅꯤ ꯁꯣꯝꯒꯤ ꯏꯟꯀꯝꯁꯦ, 4,80,000꯫ ꯁꯤꯒꯤ 4,80,000ꯁꯦ SO ꯀꯌꯥꯒꯤ ꯇꯣꯂꯣꯞ ꯑꯣꯏꯔꯒꯦꯕ? ꯀꯌꯥ ꯑꯣꯏꯔꯒꯦꯕ? ꯅꯣꯏ ꯊꯕꯛ ꯌꯥꯝ ꯇꯥꯟꯅꯗꯥꯏꯅꯦ? ꯀꯌꯥ ꯑꯣꯏꯔꯒꯦꯕ ꯁꯤ ꯇꯣꯂꯣꯞꯁꯦ? ꯑꯗꯨ ꯁꯨꯃꯥꯏꯅ ꯂꯥꯛꯏꯕ ꯈꯨꯗꯣꯡꯆꯥꯕ ꯃꯌꯥꯝꯁꯦ, ꯁꯤ ꯋꯥꯔꯤ ꯅꯠꯇꯦ ꯁꯥꯔ ꯃꯦꯝ꯫ ꯑꯩꯅ ꯃꯌꯥꯝ ꯌꯥꯝ ꯁꯦꯔꯤꯌꯁ ꯑꯣꯏꯅꯀꯣ, ꯌꯥꯝ ꯏꯀꯧ ꯂꯥꯡꯅ ꯊꯝꯖꯔꯤꯁꯦ꯫ ꯃꯌꯥꯝꯁꯦ ꯀꯃꯥꯏꯅ ꯇꯧꯒꯦꯗ, ꯅꯨꯡꯉꯥꯏ ꯌꯥꯏꯐꯕꯁꯦ ꯂꯧꯕꯤꯀꯣ꯫ ꯃꯌꯥꯝꯅ ꯅꯤꯡꯉꯥꯏ ꯃꯂꯥꯏꯗꯗꯅ ꯂꯣꯏꯅꯃꯛ ꯂꯩꯕꯤꯔꯦ꯫ ꯑꯗꯨꯒꯤ ꯄꯦꯟꯖꯗꯕꯒꯤꯅꯦꯕ ꯑꯩꯅ ꯃꯌꯥꯝꯗ ꯊꯝꯖꯔꯤꯁꯦ꯫ ꯀꯥꯔ ꯇꯣꯡꯕꯤꯌꯨ, ꯑꯦꯕ꯭ꯔꯤꯊꯤꯡ ꯇꯧꯕꯤꯌꯣꯕ, ꯁꯤ ꯈꯨꯗꯣꯡꯆꯥꯕ ꯃꯌꯥꯝꯁꯦ꯫ ꯂꯥꯁ꯫ ꯁꯣꯝꯗ ꯃꯤ 5,000 ꯆꯠꯂꯦ, ꯁꯣꯝꯗ ꯃꯤ 6,000 ꯆꯠꯂꯦ, ꯅꯔꯦꯁ꯫ ꯃꯇꯝꯒꯤ ꯃꯇꯨꯡ ꯏꯟꯅ ꯂꯦꯐ ꯁꯥꯏꯗꯇ ꯃꯤ 5,000, ꯔꯥꯏꯠ ꯁꯥꯏꯗꯇ ꯃꯤ 6,000꯫ ꯁꯤ ꯆꯠꯂꯦꯕ꯫ ꯅꯔꯦꯁꯀꯤ ꯄꯨꯟꯁꯤ ꯀꯩ ꯑꯣꯏꯒꯗꯒꯦ? ꯃꯅꯤꯄꯨꯔꯒꯤ ꯐꯤꯒꯔ ꯑꯃꯒꯤ ꯐꯤꯗꯥ ꯅꯪ ꯀꯜꯂꯅꯤ ꯍꯥꯏꯕ, ꯌꯥꯎꯔꯅꯤ ꯍꯥꯏꯕ꯫ ꯌꯥꯔꯦꯀꯣ? ꯑꯁꯤꯒꯤ ꯄꯣꯠꯁꯤ ꯂꯥꯛꯀꯥꯟꯗ ꯅꯪ ꯄꯩꯁꯥ ꯃꯦꯛꯁꯤꯃꯝ ꯊꯣꯛꯑꯅꯤ ꯍꯥꯏꯕꯅꯤꯗ꯫ ꯁꯤꯒꯤ ꯄꯣꯠꯁꯤ ꯌꯧꯔꯛꯄ ꯃꯤꯀꯨꯞꯇ ꯄꯨꯟꯁꯤꯒꯤ ꯑꯩꯈꯣꯏꯅ ꯁꯨꯝꯕ ꯀꯝꯄꯅꯤ ꯅꯦꯠꯋꯥꯛ ꯈꯛꯇ ꯇꯧ ꯍꯥꯏꯕ ꯅꯠꯇꯦꯕ꯫ ꯄꯩꯁꯥ ꯃꯦꯛꯁꯤꯃꯝ ꯇꯥꯜꯂꯒ ꯅꯪꯅ ꯇꯧꯅꯤꯡꯕ, ꯀꯃꯥꯏꯅ ꯇꯧꯒꯦꯗꯀꯣ, ꯅꯪꯅ ꯇꯧꯅꯤꯡꯕ ꯂꯝꯕꯤ ꯑꯃꯗꯀꯣ, ꯅꯪꯒꯤ ꯄ꯭ꯔꯥꯏꯚꯦꯠ ꯁꯦꯛꯇꯔ ꯑꯃ ꯍꯥꯡꯗꯣꯛꯀꯦꯔꯥ, ꯑꯦꯕ꯭ꯔꯤꯊꯤꯡ ꯇꯧꯔꯣ, ꯑꯗꯨꯒ ꯅꯪ ꯃꯌꯥꯝꯒꯤ ꯕꯣꯁ ꯑꯣꯏꯅ ꯅꯈꯥꯗ ꯁ꯭ꯇꯥꯐ ꯃꯌꯥꯝ ꯑꯃꯒ ꯍꯥꯞꯄꯒ ꯅꯪ ꯕꯣꯁ ꯑꯣꯏꯅ ꯂꯩꯕꯗ ꯀꯔꯤ ꯑꯀꯥꯏꯕ ꯂꯩꯒꯦꯕ? ꯀꯥꯔꯒꯁꯦ ꯃꯅꯤꯄꯨꯔꯗ ꯃꯌꯥꯝꯅ ꯇꯣꯡꯅꯗꯕꯒ ꯇꯣꯡ ꯍꯥꯏꯗꯅ ꯌꯥꯝ ꯊꯤꯅ ꯅꯥꯟꯅ ꯂꯩꯕ ꯌꯥꯗ꯭ꯔꯣ ꯄꯨꯟꯁꯤꯗꯣ? ꯔꯥꯖ ꯃꯦꯗꯤꯁꯤꯇꯤꯒꯤ ꯄ꯭ꯔꯣꯄꯥꯏꯇꯔ ꯔꯥꯖꯦꯟꯁꯦ ꯗꯣꯛꯇꯔ ꯅꯠꯇꯦ, ꯑꯗꯨꯏꯁꯨ ꯃꯅꯤꯄꯨꯔꯒꯤ ꯑꯐꯥꯎ ꯑꯐꯥꯎꯕ ꯗꯣꯛꯇꯔ ꯃꯌꯥꯝ ꯑꯃ ꯃꯥꯏ ꯃꯈꯥꯗ ꯁꯥꯔ ꯁꯥꯔ ꯀꯧꯔꯒ ꯂꯣꯏ ꯊꯝꯃꯤꯁꯤꯗꯤ꯫ ꯁꯤ ꯀꯔꯤ ꯀꯥꯏꯒꯦ? ꯑꯗꯣ ꯅꯣꯏꯅ ꯄꯩꯁꯥ ꯄꯥꯏꯔꯒꯗꯤ ꯅꯣꯏꯁꯦ ꯀꯝꯄꯅꯤ ꯇꯧ ꯍꯥꯏꯅꯀꯣ, ꯀꯝꯄꯅꯤꯗ ꯎ ꯂꯩꯔꯕ꯭ꯔꯥ ꯍꯥꯏꯕꯅꯦ꯫ ꯄꯩꯁꯥ ꯄꯥꯏꯔꯒꯗꯤ ꯑꯇꯣꯞꯄ ꯑꯃꯁꯨ ꯑꯗꯨꯝ ꯇꯧ ꯌꯥꯗ꯭ꯔꯣ, ꯀꯝꯄꯅꯤ ꯇꯧ ꯇꯧꯅ? ꯅꯣꯏ ꯇꯧ ꯍꯥꯏꯅ ꯇꯧꯔꯤꯗꯨꯗꯁꯨ ꯎ ꯂꯩꯔꯗꯤ ꯀꯃꯥꯏꯅ ꯌꯥꯗꯣꯏꯅꯣ? ꯁꯤ ꯂꯩꯔꯦꯀꯣ꯫ ꯑꯗꯣ ꯁꯤ ꯂꯩ ꯇꯥꯔꯒꯗꯤ ꯀꯃꯥꯏꯅ ꯇꯧꯒꯦꯗ, ꯁꯣꯝꯗ ꯃꯤ 5,000, ꯁꯣꯝꯗ ꯃꯤ 6,000 ꯂꯥꯛ ꯇꯥꯔꯒꯗꯤ ꯅꯔꯦꯁꯀꯤ ꯏꯟꯀꯝꯁꯦ ꯑꯗꯨꯛꯀꯤ ꯃꯇꯤꯛ ꯆꯥꯎꯔꯅꯦꯕ꯫ ꯅꯣꯡꯃꯗꯀꯣ ꯇꯣꯂꯣꯞ ꯒꯦꯖꯦꯠ ꯄꯣꯁꯇ ꯊꯕꯛ ꯇꯧꯔꯤꯕ ꯑꯃꯒꯤ ꯇꯣꯂꯣꯞ ꯅꯣꯡꯃ ꯅꯣꯡꯃꯗ ꯅꯪꯒꯤ ꯏꯟꯀꯝ ꯂꯥꯛꯀꯅꯦꯕ꯫ ꯌꯥꯝ ꯁꯥꯊꯤꯕ ꯄꯣꯠꯅꯦ ꯁꯤ ꯄꯣꯠꯁꯦ꯫ ꯑꯗꯣ ꯁꯤꯃ ꯁꯤ ꯑꯣꯏꯈ꯭ꯔꯁꯅꯨ꯫ ꯁꯤ ꯃꯅꯨꯡꯗ ꯀꯝꯄꯅꯤꯒꯤꯀꯣ ꯄ꯭ꯔꯣꯃꯣꯁꯟ ꯀꯃꯥꯏꯅ ꯂꯥꯛꯏꯕ, ꯑꯗꯨꯒ ꯇꯣꯂꯣꯞ ꯀꯃꯥꯏꯅ ꯂꯥꯛꯏꯕ, ꯑꯗꯣ ꯑꯩ ꯊꯝꯖꯔꯒꯦꯀꯣ꯫ ꯁꯤ ꯇꯧꯔ ꯂꯣꯏꯁꯤꯜꯂꯁꯤ꯫ ꯃꯤꯅꯤꯠ 15ꯃꯨꯛ ꯈꯤꯇꯪ ꯉꯥꯡꯅꯔꯒꯦ꯫ ꯁꯣꯝꯗ ꯂꯦꯐꯇ ꯃꯤ 125, ꯔꯥꯏꯠꯇ ꯃꯤ 125, ꯃꯌꯥꯝꯅ ꯁꯨꯝ ꯀꯦꯛ ꯀꯥ ꯀꯦꯛ ꯀꯥ ꯈꯔ ꯈꯣꯝꯃꯛꯄꯗꯣ꯫ ꯔꯥꯏꯠ ꯊꯪꯕ ꯁꯥꯏꯠꯇ ꯃꯤ 125, ꯂꯦꯐ ꯊꯪꯕ ꯁꯥꯏꯠꯇ 125 ꯌꯧꯔꯛꯄ ꯃꯤꯀꯨꯞꯇꯣ ꯑꯩꯅ ꯈꯣꯝꯖꯕ ꯅꯠꯇꯕ, ꯇꯤꯝꯅ ꯈꯣꯝꯃꯛꯄꯗꯣ꯫ ꯑꯗꯨ ꯌꯧꯔꯛꯄ ꯃꯤꯀꯨꯞꯇꯨꯗꯀꯣ, ꯅꯪ ꯀꯝꯄꯅꯤꯒꯤ ꯑꯍꯥꯟꯕ ꯀꯟꯁꯜꯇꯦꯟ ꯍꯥꯏꯔꯤꯕ ꯄ꯭ꯔꯣꯃꯣꯁꯟꯁꯦ ꯐꯪꯉꯦꯕ꯫ ꯑꯗꯨ ꯑꯣꯏꯇꯥꯔꯗꯤ ꯀꯝꯄꯅꯤ ꯂꯩꯔꯤꯉꯩ ꯅꯪꯒꯤ ꯇꯣꯂꯣꯞ ꯆꯥꯕ ꯍꯧꯔꯅꯤ ꯍꯥꯏꯕꯅꯤꯗ꯫ ꯃꯌꯥꯝ ꯅꯨꯡꯉꯥꯏꯀꯣ ꯌꯥꯝꯅ? ꯀꯝꯄꯅꯤ ꯂꯩꯔꯤꯉꯩ ꯅꯪ ꯇꯣꯂꯣꯞ ꯆꯥꯕ ꯍꯧꯔꯅꯦꯕ꯫ ꯇꯧꯕꯇꯕꯨ ꯇꯣꯂꯣꯞꯁꯦ ꯊꯥ ꯈꯨꯗꯤꯡꯒꯤ ꯐꯪꯒꯅꯦꯕ꯫ ꯇꯣꯂꯣꯞꯁꯦ ꯐꯤꯛꯁꯇꯤ ꯅꯠꯇꯦꯕ꯫ ꯑꯩ ꯑꯁꯦꯡ ꯑꯁꯦꯡꯕ ꯑꯗꯨꯝ ꯍꯥꯏꯒꯦꯕ꯫ ꯀꯝꯄꯅꯤꯗ ꯌꯥꯎꯔꯛꯄ ꯃꯤꯗꯣ, ꯑꯗꯨꯒꯤ ꯕꯤꯖꯤꯅꯦꯁ ꯚꯣꯂꯨꯝꯒꯤ 6%ꯅꯦꯕ ꯍꯧꯗꯣꯏꯁꯦ꯫ ꯑꯗ ꯀꯝꯄꯅꯤꯗ ꯌꯥꯎꯔꯤꯕ ꯃꯤꯗꯨꯒꯤ ꯃꯇꯨꯡ ꯏꯟꯅ ꯅꯪꯒꯤ ꯇꯣꯂꯣꯞ ꯆꯥꯎꯕ ꯄꯤꯛꯄꯁꯦ ꯑꯗꯨꯗ ꯂꯦꯞꯀꯅꯦꯕ꯫ ꯅꯪ ꯊꯥ ꯈꯨꯗꯤꯡꯒꯤ ꯐꯪꯒꯅꯦꯕ꯫ ꯑꯁꯤ ꯐꯪꯉꯛꯄ ꯃꯤꯀꯨꯞꯇꯣ, ꯑꯗꯨꯗꯅꯦ ꯅꯪꯅ ꯂꯥꯈ 8 ꯃꯅꯨꯡꯗ ꯇꯥꯕꯒꯤ ꯑꯌꯥꯕ ꯂꯩꯔꯤꯁꯦ꯫ ꯃꯌꯥꯝ ꯈꯨꯕꯥꯛ ꯑꯝꯇ ꯈꯨꯗꯣꯛꯁꯤꯔꯥ? ꯀꯥꯔ ꯇꯣꯡꯗꯕ ꯈꯨꯍꯧꯗꯅ ꯍꯌꯦꯡ ꯀꯔꯝ ꯀꯥꯟꯗ ꯃꯤꯒꯤ ꯚꯣꯠꯇ ꯈꯨꯔꯨ꯫ ꯚꯣꯠꯇ ꯉꯁꯥꯏ ꯀꯦꯟꯗꯤꯗꯦꯠꯇꯨꯅ ꯍꯣꯏ ꯑꯣꯏꯗꯕ ꯄꯥꯏꯗ ꯍꯥꯏꯖꯤꯜꯂꯛꯄꯗ ꯈꯨꯔꯨꯗꯣꯏ ꯁꯔꯨꯛꯄꯨꯗꯤ ꯏꯁꯥꯒꯤ ꯀꯥꯔ ꯇꯣꯡꯕ ꯌꯥꯕ ꯂꯝꯕꯤ ꯍꯥꯏꯔꯛꯄꯗ ꯑꯝꯇ ꯈꯨꯗꯣꯛꯄꯤꯌꯨ ꯀꯩꯅꯣ, ꯑꯃꯨꯛꯇ ꯈꯨꯗꯣꯛꯄꯤꯌꯨ ꯀꯩꯅꯣ꯫ ꯁꯤꯒꯤ 125꯫ 125, 25 ꯌꯧꯔꯛꯄ ꯃꯤꯀꯨꯞꯇꯨꯗ ꯀꯃꯥꯏꯅ ꯇꯧꯒꯦꯗ, ꯀꯥꯔ ꯃꯆꯨ ꯌꯦꯡꯕꯤꯔꯨꯔꯣ, ꯑꯄꯥꯝꯕ ꯀꯥꯔ ꯌꯦꯡꯕꯤꯔꯨꯔꯣ꯫ ꯁꯣꯝꯗ ꯀꯥꯔ ꯄꯤꯗꯒꯤ ꯉꯥꯏ ꯂꯩꯔꯦ꯫ ꯅꯩꯔꯛꯇ꯭ꯔꯣ ꯁꯤꯕꯣ? ꯁꯔꯀꯥꯔꯒꯤ ꯊꯕꯛ ꯇꯧꯕꯗꯕꯨ ꯌꯥꯝꯅꯗꯤ ꯐꯔꯦꯕꯨ, ꯊꯣꯛ ꯂꯥꯎꯅ ꯀꯥꯔ ꯍꯦꯛꯇ ꯂꯩ ꯌꯥꯕ꯭ꯔꯥ? ꯍꯥꯟꯅ ꯄꯩꯁꯥ ꯆꯟꯈꯤꯕꯒꯤ ꯄꯤ ꯀꯣꯟꯅꯗꯗꯅ ꯃꯤ ꯕꯣꯝ ꯂꯪꯁꯤꯜꯂꯝꯃꯤꯒ ꯑꯗꯨ ꯌꯦꯛꯇꯅ ꯇꯧꯔꯛꯏ ꯃꯌꯥꯝꯗꯣ ꯃꯌꯥꯝ ꯇꯥꯗ꯭ꯔꯣ? ꯑꯗꯨ ꯄꯩꯁꯥꯗꯣ ꯉꯁꯥꯏꯒꯤ ꯄꯨꯔꯒ ꯇꯧꯔꯨꯕꯅꯤꯅ ꯃꯥꯏ ꯂꯥꯛꯏꯕ ꯇꯣꯂꯣꯞꯇꯨꯅ ꯁꯦꯟꯗꯣꯏ ꯄꯤ ꯀꯣꯟꯅꯗꯗꯅ ꯕꯣꯝ ꯂꯪꯁꯤꯟꯕꯒꯤ ꯅꯦꯛꯄꯗ ꯁꯤꯖꯤꯟꯅꯔꯝꯕꯒ ꯃꯌꯥꯝ ꯌꯥꯎꯔꯤꯗꯨꯗꯤ ꯁꯤ ꯑꯩ ꯍꯥꯏꯖꯟꯕ꯭ꯔꯣ? ꯁꯤ ꯂꯩꯔꯦꯀꯣ꯫ ꯃꯤ 105, 105ꯁꯦ ꯀꯝꯄꯅꯤꯒꯤ ꯑꯍꯥꯟꯕ ꯄ꯭ꯔꯣꯃꯣꯁꯟ ꯀꯟꯁꯜꯇꯦꯟ ꯍꯥꯏꯕꯀꯣ꯫ ꯁꯤꯒꯤ ꯀꯟꯁꯜꯇꯦꯟꯁꯦ ꯀꯥꯔꯦꯕ꯫ ꯁꯤ ꯀꯟꯁꯜꯇꯦꯟ ꯀꯥꯔꯒꯗꯤ ꯅꯪ ꯉꯁꯥꯏ ꯃꯤ ꯈꯣꯝꯕꯒꯤ ꯂꯥꯛꯄ ꯄꯩꯁꯥꯒꯤ ꯃꯊꯛꯇ ꯁꯦꯂꯔꯤ ꯑꯃ ꯂꯥꯛꯈ꯭ꯔꯅꯦꯕ꯫ ꯁꯦꯂꯔꯤꯁꯦ ꯂꯥꯛꯄ ꯀꯥꯟꯗ ꯀꯃꯥꯏꯅ ꯁꯦꯂꯔꯤꯁꯦ ꯄꯤꯔꯛꯀꯦꯗꯀꯣ, ꯀꯝꯄꯅꯤꯗ ꯍꯟꯗꯛ ꯊꯥꯒꯤꯀꯣ, ꯍꯟꯗꯛ ꯊꯥꯗ ꯀꯃꯥꯏꯅ ꯇꯧꯒꯦꯗ, PV 6,000 ꯂꯥꯛꯄ, PV 6,000 ꯍꯥꯏꯁꯦ ꯀꯃꯥꯏꯅ ꯇꯧꯒꯦꯗꯀꯣ, ꯁꯤ ꯃꯤ 3,000 ꯃꯤꯡ ꯆꯜꯂꯒꯗꯤ ꯂꯨꯄꯥ 6,000 ꯈꯛꯇ ꯃꯤ 3,000 ꯀꯝꯄꯅꯤꯁꯤꯗ ꯃꯤꯡ ꯆꯜꯂꯦꯕ, ꯃꯌꯥꯝ ꯈꯨꯗꯤꯡꯃꯛꯅ ꯈꯣꯝꯕꯒꯤ꯫ ꯍꯟꯗꯛ ꯊꯥꯁꯤꯗ ꯀꯝꯄꯅꯤꯁꯤꯗ ꯃꯤ 3,000 ꯃꯌꯥꯝ ꯈꯨꯗꯤꯡꯃꯛꯅ ꯈꯣꯝꯕꯒꯤ ꯃꯤꯡ ꯆꯜꯂꯦꯕ꯫ ꯍꯥꯏꯔꯤꯕ ꯃꯤꯡ ꯆꯜꯂꯛꯄꯁꯦ ꯀꯝꯄꯅꯤꯗ ꯃꯤ ꯑꯃꯃꯝ ꯌꯥꯎꯔꯛꯄꯁꯦ 6,000ꯇ ꯀꯝꯄꯅꯤꯅ ꯀꯩ ꯇꯧꯒꯦꯗ, PV ꯑꯅꯤ ꯑꯅꯤꯒ ꯃꯥꯟꯅꯍꯜꯂꯦꯕ꯫ ꯑꯗꯨꯗꯤ ꯀꯝꯄꯅꯤꯗ ꯃꯤ 3,000 ꯌꯥꯎ ꯇꯥꯔꯒꯗꯤ ꯑꯅꯤꯅ ꯄꯨꯔꯤꯕꯗ PV 6,000 ꯇꯥꯏ꯫ ꯑꯥꯏꯗꯤꯌꯥ ꯂꯩꯕꯤꯔꯦꯀꯣ? ꯃꯈꯥ ꯇꯥꯕ ꯀꯩꯅꯣꯗꯤ ꯇ꯭ꯔꯦꯅꯤꯡ ꯑꯩ ꯀ꯭ꯂꯥꯁ ꯑꯌꯨꯛ ꯈꯨꯗꯤꯡꯒꯤ ꯄꯤꯔꯤ꯫ ꯌꯥꯝ ꯍꯦꯟꯅ ꯈꯪꯕꯤꯅꯤꯡꯉꯒꯗꯤ ꯑꯩ ꯌꯨꯝꯗ ꯂꯥꯛꯄꯤꯔꯣ, ꯑꯗꯨꯒ ꯇꯥꯕꯤꯔꯣ꯫ ꯉꯁꯤꯒꯤꯗꯤꯀꯣ ꯏꯟ ꯗꯤꯇꯦꯜꯁ ꯅꯩꯈꯥꯏꯔꯒꯗꯤ ꯃꯇꯝ ꯈꯔ ꯆꯪꯒꯅꯦꯕꯀꯣ꯫ ꯍꯥꯏꯔꯤꯕ ꯄꯣꯠꯁꯦ ꯁꯤꯒꯤ PVꯁꯤꯒꯤꯀꯣ ꯀꯃꯥꯏꯅ ꯇꯧꯒꯦꯗ, PV ꯑꯃꯒ 1 PVꯒ ꯀꯃꯥꯏꯅ ꯇꯧꯒꯦꯗ, ꯕꯤꯖꯤꯅꯦꯁ ꯚꯣꯂꯨꯝ 1,250ꯒ ꯃꯥꯟꯅꯩꯌꯦꯕ꯫ ꯑꯗꯨ ꯑꯣꯏꯇꯥꯔꯒꯗꯤ ꯀꯃꯥꯏꯅ ꯇꯧꯒꯦꯗ, ꯁꯤꯒꯤ 6,000 PVꯁꯦ ꯕꯤꯖꯤꯅꯦꯁ ꯚꯣꯂꯨꯝꯗ ꯑꯣꯟꯊꯣꯛꯀꯦ ꯍꯥꯏ ꯇꯥꯔꯒꯗꯤ 1,250ꯅ ꯄꯨꯔꯤꯅꯦꯕ꯫ ꯁꯤ ꯄꯨꯔꯤꯕ ꯀꯥꯟꯗ 75 ꯂꯥꯛꯁ ꯇꯥꯏꯌꯦꯕ ꯕꯤꯖꯤꯅꯦꯁ ꯚꯣꯂꯨꯝꯁꯦ꯫ ꯁꯤꯒꯤ ꯄꯣꯠꯁꯦ 75 ꯂꯥꯛꯁ ꯇꯥꯔꯦ꯫ ꯁꯤꯒꯤ ꯀꯟꯁꯜꯇꯦꯟꯒꯤ ꯄꯤꯅꯅꯕꯒꯤꯗꯃꯛꯇ 6% ꯈꯥꯏꯗꯣꯛꯑꯒ ꯊꯝꯃꯦꯕ꯫ 6% ꯍꯣꯠꯄ ꯀꯥꯟꯗ 4,50,000 ꯇꯥꯏꯌꯦꯕ꯫ ꯁꯤꯒꯤ 4,50,000ꯁꯦ ꯁꯤꯒꯤ ꯊꯥꯗ ꯌꯥꯎꯔꯤꯕ ꯃꯤꯁꯤꯒꯤ ꯕꯤꯖꯤꯅꯦꯁ ꯚꯣꯂꯨꯝ ꯍꯣꯠꯂꯛꯄ ꯀꯥꯟꯗ ꯑꯗꯨꯒꯤ 6% ꯍꯣꯠꯄꯗ 4 ꯂꯥꯛ 50 ꯇꯥꯏꯌꯦꯕ꯫ ꯁꯤꯒꯤ 4 ꯂꯥꯛ 50ꯁꯦ ꯀꯃꯥꯏꯅ ꯇꯧꯒꯦꯗ, ꯀꯟꯁꯜꯇꯦꯟ ꯀꯝꯄꯅꯤꯗ ꯂꯩꯔꯤꯕ ꯄꯣꯠꯇꯣ ꯑꯗꯨꯒꯤ ꯄꯤꯅꯅꯕꯒꯤꯗꯃꯛꯇ ꯀꯝꯄꯅꯤꯅ 6% ꯕꯤꯖꯤꯅꯦꯁ ꯚꯣꯂꯨꯝꯒꯤ ꯈꯥꯏꯗꯣꯛꯑꯒ ꯊꯝꯕꯅꯦꯕ꯫ ꯈꯥꯏꯗꯣꯛꯑꯒ ꯊꯝꯃꯤꯕꯁꯤꯗ ꯀꯝꯄꯅꯤꯗ ꯍꯧꯖꯤꯛ ꯐꯥꯎꯗ ꯃꯤ 22 ꯂꯩꯔꯦꯕ ꯀꯟꯁꯜꯇꯦꯟꯁꯦ꯫ ꯉꯁꯥꯏ ꯊꯣꯛꯄꯗꯤ ꯃꯤ ꯈꯔꯇꯪ ꯊꯣꯛꯈ꯭ꯔꯦꯕ, ꯂꯣꯏ ꯂꯥꯛꯄ ꯂꯥꯛꯇ꯭ꯔꯕ ꯍꯥꯏꯇꯥꯔꯦ, ꯊꯕꯛ ꯆꯤꯟꯅꯕꯒꯤ꯫ ꯀꯣꯟꯅꯗꯤ ꯂꯣꯏ ꯄꯨꯜꯂꯛꯈꯤꯅꯤꯀꯣ꯫ ꯑꯗꯨꯒꯤ 22ꯁꯤꯅꯀꯣ ꯄꯤꯅꯅꯕꯒꯤꯗꯃꯛꯇ ꯕꯤꯖꯤꯅꯦꯁ ꯚꯣꯂꯨꯝꯒꯤ ꯉꯁꯥꯏ ꯈꯥꯏꯗꯣꯛꯑꯒ ꯊꯝꯃꯤꯕ 4 ꯂꯥꯛ 50,000ꯁꯦ ꯃꯤ 22ꯗꯨꯅ ꯌꯦꯟꯕꯗꯀꯣ 20,400 ꯊꯨꯡꯉꯦꯕꯀꯣ꯫ 20,400꯫ ꯁꯤꯒꯤ 20,400 ꯐꯪꯉꯤꯁꯦ ꯀꯟꯁꯜꯇꯦꯟ ꯑꯃꯒꯤ ꯊꯥꯗꯨꯒꯤ, ꯍꯟꯗꯛꯀꯤ ꯊꯥꯁꯤꯒꯤ ꯇꯣꯂꯣꯞ ꯑꯣꯏꯗꯣꯏꯅꯦꯕ꯫ ꯑꯥꯏꯗꯤꯌꯥ ꯂꯩꯕꯤꯔꯦꯀꯣ, ꯑꯅꯧꯕ ꯀꯥꯡꯕꯨ? ꯑꯁꯤꯒꯤ ꯇꯣꯂꯣꯞꯁꯦ ꯊꯥ ꯈꯨꯗꯤꯡꯒꯤ ꯐꯪꯉꯒ ꯆꯠꯂꯅꯤ ꯍꯥꯏꯕꯁꯤꯗꯤ ꯌꯥꯝ ꯅꯨꯡꯉꯥꯏꯕ ꯄꯣꯠ ꯅꯠꯇ꯭ꯔꯣ ꯁꯤ ꯄꯣꯠꯁꯦ? ꯌꯥꯝ ꯅꯨꯡꯉꯥꯏꯀꯣ? ꯑꯁꯤꯒꯤ ꯊꯥ ꯈꯨꯗꯤꯡꯒꯤ ꯐꯪꯂꯛꯄ ꯃꯤꯀꯨꯞꯇꯣ ꯑꯗꯨꯗꯅꯦ ꯀꯃꯥꯏꯅ ꯇꯧꯒꯦꯗ, HDFC ꯕꯦꯡꯅꯀꯣ, HDFC ꯕꯦꯡꯅ ꯀꯝꯄꯅꯤꯅ ꯄꯤꯕ ꯅꯠꯇꯦꯕ ꯀꯥꯔꯁꯦ, ꯑꯩ ꯃꯌꯥꯝꯗ ꯌꯥꯝ ꯁꯦꯡꯅ ꯊꯝꯖꯒꯦꯕ꯫ ꯉꯁꯤ ꯄꯤꯔꯤꯕ ꯀꯥꯔꯁꯦ, ꯂꯥꯈ 8ꯒꯤ ꯃꯅꯨꯡꯗ ꯇꯥꯕ ꯀꯥꯔꯁꯦ ꯀꯃꯥꯏꯅ ꯄꯤꯔꯛꯀꯦꯗ, ꯀꯝꯄꯅꯤꯒꯤ ꯂꯥꯛꯏꯕ ꯊꯥ ꯑꯃꯒꯤ ꯏꯟꯀꯝ ꯃꯌꯥꯝꯁꯦ HDFC ꯕꯦꯡꯇ ꯂꯣꯏꯅꯃꯛ ꯖꯃꯥ ꯇꯧꯋꯦ ꯍꯥꯏꯕꯅꯤꯗ꯫ ꯑꯥꯏꯗꯤꯌꯥ ꯂꯩꯕꯤꯔꯦꯀꯣ? ꯇ꯭ꯔꯥꯟꯖꯦꯛꯁꯟ ꯇꯧꯋꯦꯕ꯫ ꯑꯗꯨ ꯑꯣꯏꯇꯥꯔꯒꯗꯤ ꯍ꯭ꯌꯨꯖ ꯑꯦꯃꯥꯎꯟꯗ, ꯏꯟ ꯇꯔꯝꯁ ꯑꯣꯐ ꯀꯔꯣꯔꯗ HDFC ꯕꯦꯡꯛꯇ ꯑꯩꯈꯣꯏꯅ ꯇ꯭ꯔꯥꯟꯖꯦꯛꯁꯟ ꯇꯧꯕꯁꯤꯅ ꯃꯔꯝ ꯑꯣꯏꯔꯒ HDFC ꯕꯦꯡꯛꯀꯤ ꯃꯦꯅꯦꯖꯔꯅ MDꯒꯤ ꯃꯌꯨꯝꯗ ꯂꯥꯛꯑꯒ ꯀꯔꯤ ꯍꯥꯏꯒꯦꯗ, ꯅꯣꯏꯒꯤ ꯀꯝꯄꯅꯤꯁꯤꯅ ꯑꯩꯈꯣꯏꯗ ꯃꯦꯛꯁꯤꯃꯝ ꯄꯩꯁꯥ ꯊꯝꯃꯕꯅꯤꯅ ꯅꯣꯏ ꯀꯝꯄꯅꯤꯁꯦ ꯍꯦꯟꯅ ꯍꯦꯟꯅ ꯒ꯭ꯔꯣꯠ ꯂꯩꯔꯤꯉꯩ ꯑꯩꯈꯣꯏꯁꯨ ꯀꯥꯟꯅꯩ, ꯅꯣꯏꯁꯨ ꯀꯥꯟꯅꯅꯕ꯫ ꯁꯤꯗꯩꯗ ꯀꯟꯁꯜꯇꯦꯟ ꯌꯧꯔꯛꯑꯕ ꯇꯣꯂꯣꯞ ꯆꯥꯔꯕ ꯀꯥꯡꯕꯨꯁꯦ ꯑꯩꯈꯣꯏꯒꯤ ꯕꯦꯡꯛꯅ ꯂꯥꯈ 8 ꯐꯥꯎꯒꯤ ꯃꯅꯨꯡꯗ ꯇꯥꯕ ꯀꯥꯔ ꯑꯃꯃꯝ ꯂꯣꯏꯅ ꯄꯤꯕꯒꯤ ꯑꯌꯥꯕ ꯄꯤꯔꯦꯅ ꯂꯥꯎꯊꯣꯛꯑꯝꯃꯦ ꯍꯥꯏꯕꯅꯤꯗ꯫ ꯃꯌꯥꯝꯅ ꯑꯗꯨꯃꯥꯏꯅ ꯇꯧꯅ꯫ ꯑꯗꯨꯅꯦꯕ ꯄꯤꯒꯗꯣꯏꯁꯦ꯫ ꯇꯧꯕꯇꯕꯨ ꯀꯥꯔꯁꯦ ꯂꯧꯔꯒ ꯊꯥ ꯈꯨꯗꯤꯡꯒꯤ ꯏꯟꯁꯇꯣꯜꯃꯦꯟ ꯊꯤꯒꯗꯕꯗꯣ ꯅꯪ ꯀꯣꯛ ꯁꯥꯔꯔꯣꯏ ꯍꯥꯏꯕꯅꯤꯅ, ꯉꯁꯥꯏ ꯑꯁꯤꯒꯤ ꯇꯣꯂꯣꯞꯁꯤꯗꯒꯤ ꯊꯤꯈ꯭ꯔꯅꯤ ꯍꯥꯏꯕꯅꯤꯗ꯫ ꯅꯩꯗꯅ ꯍꯨꯏ ꯈꯣꯡ ꯈꯣꯡ ꯆꯠꯂꯣ ꯍꯥꯏꯕꯅꯤꯗ, ꯌꯥꯔꯦꯀꯣ? ꯑꯗꯣ ꯁꯤꯗ, ꯁꯤꯅꯀꯣ, ꯅꯪꯒꯤ ꯇꯣꯂꯣꯞ ꯍꯥꯏꯁꯦ ꯉꯁꯥꯏ ꯊꯕꯛ ꯁꯨꯝ ꯇꯧꯔꯛꯄꯒꯤ ꯇꯣꯂꯣꯞ ꯅꯠꯇꯦꯀꯣ, ꯅꯪ ꯄ꯭ꯔꯃꯣꯁꯟ ꯀꯥꯕꯒꯤ ꯐꯪꯕ ꯇꯣꯂꯣꯞꯅꯤꯀꯣ꯫ ꯁꯤꯗꯩꯗ ꯂꯩꯍꯧꯔꯤꯕ ꯃꯤ 125ꯁꯦ, ꯅꯔꯦꯁꯇꯤ ꯀꯥꯔ ꯇꯣꯡꯈ꯭ꯔꯦ, ꯇꯣꯂꯣꯞ ꯆꯥꯈ꯭ꯔꯦꯕꯀꯣ, ꯅꯪ ꯀꯥꯔ ꯇꯣꯡꯊꯣꯛꯑꯣꯏꯕꯣ꯫ ꯃꯤꯁꯤꯡꯁꯦ, ꯑꯩꯁꯦ ꯃꯤꯁꯦ ꯉꯥꯡ ꯉꯥꯡꯕ ꯊꯦꯡꯅꯔꯤꯌꯦ ꯇꯥꯏꯕꯪꯄꯥꯟꯁꯤꯗ꯫ ꯀꯝꯄꯅꯤ ꯁꯨꯝ ꯆꯦꯜꯂꯛꯄꯗꯒꯤ ꯐꯣꯔꯦꯟ ꯆꯠꯄꯒꯤ ꯀ꯭ꯋꯥꯂꯤꯐꯥꯏ ꯑꯣꯏꯔꯦ꯫ ꯐꯣꯔꯦꯟ ꯆꯠꯄ ꯍꯥꯏꯁꯦ ꯄꯥꯛ ꯆꯠꯄ ꯐꯪꯕ ꯅꯠꯇꯦꯕ, ꯄꯩꯁꯥ ꯄꯥꯏꯔꯁꯨ꯫ ꯃꯔꯣꯝ ꯅꯣꯝꯗ ꯍꯦꯛꯇ ꯆꯠꯂꯨꯕ ꯅꯨꯡꯉꯥꯏꯕ ꯅꯠꯇꯦꯕ꯫ ꯒ꯭ꯔꯨꯞ ꯑꯣꯏꯅ ꯆꯠꯂꯒ ꯑꯥꯗ ꯒꯥꯏꯗ ꯇꯧꯅꯕ ꯌꯥꯎꯗꯅ, ꯄꯩꯁꯥ ꯁꯤꯀꯤ ꯑꯝꯇ ꯌꯥꯎꯗ꯭ꯔꯁꯨ ꯆꯠꯄ ꯌꯥꯕꯒꯤ ꯈꯜꯂꯕꯗꯣ꯫ ꯀꯔꯤ ꯍꯥꯏꯔꯛꯀꯦꯕ ꯃꯤꯗꯨꯅ? "ꯁꯥꯔ, ꯄꯩꯁꯥ ꯑꯣꯏ ꯂꯧꯖꯕ ꯌꯥꯔꯣꯏꯗ꯭ꯔꯥ?" ꯁꯤ ꯄꯣꯠꯁꯤꯗꯤ ꯌꯦꯡꯉꯨꯅꯦ꯫ "ꯑꯩ ꯐꯣꯔꯦꯟ ꯆꯠꯆꯔꯣꯏ, ꯄꯩꯁꯥ ꯑꯣꯏ ꯄꯤꯕꯤꯕ ꯌꯥꯒꯗ꯭ꯔꯥ?" ꯍꯪꯕ ꯌꯥꯎꯔꯤꯅꯦ꯫ ꯁꯤ ꯀꯣꯛꯁꯤꯕꯨ ꯌꯦꯡꯉꯨꯅꯦ꯫ ꯍꯥꯡꯇꯣꯛꯑꯗꯤ ꯐꯔꯛ ꯌꯥꯝ ꯇꯥꯔꯛꯀꯗꯧ ꯃꯥꯟꯕ ꯍꯥꯏꯇꯥꯔꯦ꯫ ꯁꯤꯗ ꯆꯠꯍꯧꯗꯗꯅ ꯀꯔꯝ ꯀꯥꯟꯗꯅꯣ? ꯁ꯭ꯋꯤꯖꯔꯂꯦꯟꯒꯤ ꯖꯒꯥ ꯑꯩꯈꯣꯏꯅ ꯀꯃꯥꯏꯅ ꯇꯧꯒꯦꯗ, ꯇꯨꯔꯤꯁ ꯑꯩꯈꯣꯏꯅ ꯁ꯭ꯋꯤꯖꯔꯂꯦꯟꯗ ꯀꯃꯥꯏꯅ ꯇꯧꯒꯦꯗ, ꯖꯒꯥ ꯐꯖꯔꯕ ꯁ꯭ꯋꯤꯖꯔꯂꯦꯟꯒꯤ ꯖꯒꯥ ꯑꯅꯥꯟꯕ ꯑꯃꯗꯀꯣ, ꯃꯌꯥꯝ ꯇꯨꯔꯤꯁ ꯃꯌꯥꯝ ꯂꯥꯛꯄ ꯖꯒꯥꯗꯨꯗ ꯅꯪ ꯀꯃꯥꯏꯅ ꯇꯧꯒꯦꯗ, ꯅꯣꯏ ꯁꯦꯜꯐꯤ ꯌꯥꯝ ꯀꯥꯞꯇꯥꯏ꯫ ꯅꯣꯏ ꯁꯦꯜꯐꯤ, ꯑꯁ, ꯖꯒꯥꯗꯨꯗꯤ ꯑꯁ ꯅꯩꯔꯦꯍꯦ꯫ ꯀꯥꯞꯈ꯭ꯔꯅꯦ꯫ ꯑꯗꯣ ꯁ꯭ꯋꯤꯖꯔꯂꯦꯟꯒꯤ ꯅꯥꯟꯈ꯭ꯔꯕ ꯃꯌꯥꯝ ꯏꯪꯂꯤꯁ ꯂꯥꯛꯏꯕ ꯐꯣꯔꯦꯅꯔ ꯃꯌꯥꯝꯗꯨꯒꯤ ꯃꯔꯛꯇꯨꯗ ꯆꯪꯁꯤꯜꯂꯒꯀꯣ, ꯁꯦ ꯌꯥꯝ ꯅꯥꯟꯕ ꯅꯥꯟꯕ ꯌꯥꯎꯔꯗꯤ ꯃꯅꯥꯛꯇꯨꯗ, ꯃꯅꯥꯛꯇꯨꯃꯛ ꯌꯥꯝꯅ ꯍꯦꯟꯅ ꯀꯩꯅꯣ ꯇꯧꯔꯗꯤ ꯃꯣꯏ ꯁꯥꯎꯄ ꯍꯥꯏꯐꯦꯠ ꯆꯪꯁꯤꯜꯂꯛꯄ ꯉꯁꯥꯏꯗꯒꯤ ꯑꯁ ꯇꯧꯔ ꯁꯤ ꯅꯩꯔꯣꯏꯗ꯭ꯔꯥ ꯁꯦ? ꯅꯣꯏꯗꯤ ꯀꯥꯏꯗꯒꯤ ꯌꯨꯇꯨꯕ ꯐꯥꯎ ꯃꯣꯏ ꯋꯥꯈꯜꯗꯣ ꯁꯨꯝ ꯈꯜꯂꯀꯥꯟꯗ ꯅꯨꯡꯗꯥꯡ ꯆꯥꯛ ꯆꯥꯕꯗ ꯑꯩ ꯍꯥꯔꯦ ꯀꯩꯅꯣ꯫ ꯑꯗꯣ ꯁꯤꯗ ꯂꯩꯔꯤꯕ ꯃꯤꯁꯦ, ꯃꯥꯁꯦ, ꯁꯤꯗ ꯂꯩꯔꯤꯕ 125ꯁꯤꯅ ꯀꯃꯥꯏꯅ ꯇꯧꯒꯦꯗꯀꯣ, ꯅꯔꯦꯁꯅ ꯀꯃꯥꯏꯅ ꯇꯧꯒꯦꯗ, ꯀꯥꯔ ꯐꯪꯈꯤꯕ, ꯇꯣꯂꯣꯞ ꯆꯥꯈꯤꯕꯗꯨꯅ ꯃꯥꯏ ꯃꯈꯥꯗ ꯌꯥꯎꯔꯤ ꯃꯌꯥꯝꯗꯨ ꯂꯩ ꯌꯥꯗꯕ ꯈꯔ ꯌꯥꯎꯒꯅꯦꯕ, ꯌꯥꯎꯔꯣꯏꯗ꯭ꯔꯥ? ꯑꯁ, ꯅꯔꯦꯁ ꯀꯥꯔ ꯂꯧꯔꯦꯅꯦ, ꯇꯣꯂꯣꯞꯁꯨ ꯆꯥꯔꯕ, ꯑꯗꯨꯏꯗꯤ ꯑꯩ ꯀꯥꯔ ꯂꯧꯗ ꯌꯥꯗꯦꯅ ꯅꯉꯣꯟꯗ ꯍꯦꯟꯅ ꯁꯥꯊꯤꯕ ꯌꯥꯎꯔꯤꯕ, ꯅꯪꯅ ꯈꯤꯇꯪ ꯑꯦꯗꯚꯥꯟꯁ ꯑꯣꯏꯅ ꯆꯠꯈꯤꯕꯒꯤ ꯐꯪꯕꯩ ꯋꯥꯅꯦꯕ꯫ ꯃꯣꯏ ꯃꯌꯥꯝꯁꯤꯅ ꯅꯩꯈꯠꯂꯛꯄꯁꯤꯗ ꯅꯔꯦꯁꯁꯦ ꯍꯦꯛꯇ ꯁꯤꯗꯩꯗ ꯀꯃꯥꯏꯅ ꯇꯧꯅꯤ? ꯉꯁꯤꯒꯤ ꯃꯤ ꯃꯔꯤ, ꯁꯣꯝꯗ ꯃꯤ ꯃꯔꯤ ꯍꯦꯛꯇ ꯇꯛ ꯇꯛ ꯊꯣꯝꯃꯦ, ꯂꯩ ꯌꯥꯗꯅ ꯅꯪꯅ ꯀꯥꯔ ꯊꯧꯖꯤꯜꯂ ꯊꯧꯖꯤꯜꯂ ꯆꯠꯄꯗꯨꯗ꯫ ꯑꯗꯨꯗꯤ ꯅꯪꯒꯤ ꯄꯤꯌꯔ ꯃꯔꯤ ꯍꯦꯛꯇ ꯇꯥꯏꯌꯦꯕ꯫ ꯄꯤꯌꯔ ꯃꯔꯤ ꯇꯥ ꯇꯥꯔꯒꯗꯤ ꯀꯃꯥꯏꯅ ꯇꯧꯒꯦꯗ, 800ꯅ ꯄꯨꯔꯤꯕꯗ 3,200ꯅꯦꯕ꯫ ꯅꯨꯡꯇꯤ ꯅꯨꯡꯇꯤꯒꯤ ꯃꯣꯏꯅ ꯃꯤ ꯃꯔꯤ ꯃꯔꯤ, ꯁꯣꯝꯗ ꯃꯔꯤ, ꯁꯣꯝꯗ ꯃꯔꯤ, ꯅꯨꯡꯇꯤꯒꯤ ꯅꯪ 3,200 200 ꯊꯣꯛꯑꯦ꯫ ꯑꯗꯨꯗꯤ ꯊꯥ ꯑꯃꯗ 96,000 ꯑꯃꯨꯛ ꯂꯥꯛꯏ꯫ ꯃꯤ ꯈꯣꯝꯕ꯫ ꯇꯣꯂꯣꯞꯀꯤꯅ 20,000, ꯃꯤ ꯈꯣꯝꯕꯒꯤꯅ 96,000꯫ ꯑꯗꯣ ꯀꯝꯄꯅꯤꯅ ꯀꯌꯥꯝ ꯁꯥꯊꯤꯒꯦꯗ, ꯑꯩꯒꯤ ꯇꯤꯝꯗ ꯂꯩꯔꯤꯕ ꯃꯌꯥꯝꯁꯤꯅꯀꯣ, ꯃꯁꯤꯗ ꯄꯣꯠ ꯂꯩꯔꯛꯄꯒꯤ ꯕꯤꯖꯤꯅꯦꯁ ꯚꯣꯂꯨꯝꯒꯤ 10% ꯑꯃꯁꯨ ꯌꯥꯎꯔꯤꯌꯦ꯫ ꯃꯁꯤ ꯅꯣꯡꯃꯩ ꯉꯥꯝꯗꯒꯤꯅ ꯍꯣꯔꯦꯟ ꯅꯨꯡꯗꯥꯡ ꯇꯨꯝꯕ ꯁꯤꯖꯤꯟꯅꯒꯗꯕ ꯃꯌꯥꯝꯁꯦ ꯀꯝꯄꯅꯤꯗ ꯂꯣꯏ ꯂꯩꯔꯤꯕ, ꯀꯣꯜꯒꯦꯠꯇꯒꯤ ꯍꯧꯔꯒ ꯀꯦꯟꯅꯅꯕ, ꯃꯧꯅꯅꯕ, ꯑꯗꯨ ꯑꯗꯥ ꯌꯥꯝ ꯁꯥꯊꯤ ꯁꯥꯊꯤꯕ ꯄꯣꯠꯁꯦ ꯀꯝꯄꯅꯤꯗ ꯂꯩꯔꯤꯕ ꯕ꯭ꯔꯥꯟꯗꯦꯗ ꯄ꯭ꯔꯗꯛ ꯉꯥꯛꯇꯅꯦꯕ꯫ ꯂꯩꯔꯤꯕ ꯄꯣꯠ ꯃꯌꯥꯝꯁꯦ ꯀꯃꯥꯏꯅ ꯇꯧꯒꯦꯗ, ꯑꯩꯈꯣꯏꯒꯤ ꯇꯤꯝꯅ ꯂꯩꯖꯕꯒꯤ 10% ꯑꯃꯁꯨ ꯑꯃꯨꯛ ꯄꯤꯔꯤ ꯍꯥꯏꯕꯅꯦꯃꯤ꯫ ꯌꯥꯝ ꯁꯥꯊꯤꯔꯛꯇ꯭ꯔꯣ ꯁꯤꯕꯣ? ꯃꯤ ꯉꯁꯥꯏꯒꯤ ꯇꯣꯂꯣꯞꯁꯤꯝꯁꯨ ꯂꯥꯛꯈ꯭ꯔꯦ, ꯁꯤꯒꯤ ꯇꯣꯂꯣꯞꯁꯤꯝꯁꯨ ꯂꯥꯛꯈ꯭ꯔꯦ, ꯃꯤ ꯈꯣꯝꯕꯒꯤ ꯑꯃꯁꯨ ꯂꯥꯛꯈ꯭ꯔꯦ, ꯑꯩꯒꯤ ꯇꯤꯝꯅ ꯄꯣꯠ ꯂꯩꯖꯕꯒꯤ ꯑꯃꯨꯛꯁꯨ ꯂꯥꯛꯈꯤꯗꯣꯔꯤꯕ ꯔꯤꯄꯔꯆꯦꯁ ꯏꯟꯀꯝ꯫ ꯁꯤꯗ ꯀꯔꯤꯝꯇ ꯈꯣꯏꯔꯥꯡꯕ ꯄꯤꯗ꯭ꯔꯤꯁꯦ꯫ ꯄ꯭ꯂꯥꯟ ꯄꯤꯔꯤꯕ ꯑꯩꯕꯨ ꯈꯣꯏꯔꯥꯡ ꯈꯣꯏꯔꯥꯡꯅ ꯑꯗꯨꯝ ꯄꯤꯔꯤ, ꯅꯣꯏꯅ ꯈꯣꯏꯔꯥꯡ꯫ ꯁꯤꯃꯨꯛ ꯂꯩꯔꯦꯀꯣ꯫ ꯁꯤꯃꯨꯛ ꯂꯩꯔꯀꯥꯟꯁꯤꯗ ꯀꯃꯥꯏꯅ ꯇꯧꯒꯦꯗ, ꯑꯅꯤꯁꯨꯕꯗ ꯄ꯭ꯔꯣꯃꯣꯁꯟ ꯑꯅꯤꯁꯨꯕꯁꯤꯅ ꯃꯦꯅꯦꯖꯔ ꯍꯥꯏꯀꯣ꯫ ꯂꯣꯏꯔꯒꯦ, ꯂꯣꯏꯔꯒꯦ꯫ ꯁꯤ ꯃꯦꯅꯦꯖꯔ, ꯁꯤꯅ ꯃꯦꯅꯦꯖꯔ ꯀꯃꯥꯏꯅ ꯇꯥꯗꯧꯕ? ꯁꯣꯝꯗ ꯃꯤ 500 ꯁꯨꯔꯛꯄ, ꯁꯣꯝꯗ ꯃꯤ 500 ꯁꯨꯔꯛꯄ ꯃꯤꯀꯨꯞꯇꯨꯗ ꯃꯦꯅꯦꯖꯔ ꯑꯃ ꯀꯥꯗꯣꯏꯅꯦꯕ꯫ ꯉꯁꯥꯏꯒꯤ 500, 500 ꯍꯥꯏꯕꯁꯤꯗ ꯀꯅꯥꯒꯨꯝꯕꯗꯤꯀꯣ, 500, ꯑꯁ, ꯍꯟꯗꯛꯀꯤ ꯉꯝꯃꯔꯣꯏꯗꯅ ꯑꯗꯨꯃꯥꯏꯅ ꯇꯧꯔꯒ ꯂꯩꯕꯁꯨ ꯌꯥꯎꯋꯦꯕꯀꯣ꯫ ꯑꯗꯨ ꯅꯠꯇꯦꯕ꯫ ꯁꯤꯒꯤ 500ꯁꯦ ꯉꯁꯥꯏ ꯅꯔꯦꯁꯀꯤ ꯃꯈꯥꯗ ꯌꯥꯎꯔꯤꯕ ꯀꯥꯔ ꯇꯣꯡꯅꯤꯡꯉꯤꯕ, ꯇꯣꯂꯣꯞ ꯆꯥꯅꯤꯡꯉꯤꯕ ꯃꯌꯥꯝꯗꯨ ꯅꯩꯔꯒ ꯈꯣꯝꯃꯛꯄꯗ ꯑꯗꯨꯝ ꯌꯧꯔꯛꯀꯗꯣꯏꯅꯤ ꯍꯥꯏꯕꯅꯤꯗ꯫ ꯑꯥꯏꯗꯤꯌꯥ ꯂꯩꯕꯤꯔꯦꯀꯣ? ꯃꯣꯏꯅ ꯁꯨꯝ ꯆꯦꯜꯂꯛꯄꯗꯨꯅ ꯑꯗꯨꯝ ꯌꯧꯔꯛꯀꯗꯣꯏꯅꯦꯕ꯫ ꯑꯩꯅ ꯉꯥꯛꯇ ꯈꯣꯝꯕ ꯅꯠꯇꯦꯕ ꯄꯣꯠꯁꯦ꯫ ꯉꯁꯥꯏꯒꯤ ꯀꯥꯔ ꯐꯪꯕꯗ ꯀꯃꯥꯏꯅ ꯇꯧꯅ ꯈꯪꯖꯗꯕꯅꯤꯅ ꯅꯣꯏꯗ ꯀꯥꯔ ꯀꯌꯥꯗ ꯐꯪꯉꯦ ꯍꯥꯏꯔꯒꯅꯦ, ꯄ꯭ꯂꯥꯟꯁꯦ ꯁꯨꯡꯇꯥ ꯇꯥꯗꯕ꯫ ꯅꯣꯏ ꯀꯥꯔ ꯀꯌꯥ, ꯃꯤ ꯀꯌꯥꯗ ꯐꯪꯕꯅꯣ ꯍꯥꯏꯔꯒꯅꯦꯀꯣ, ꯃꯤ ꯑꯁꯨꯛꯇꯅꯦ ꯍꯥꯏꯔꯒ ꯃꯥ ꯑꯗꯨꯝ ꯑꯗꯨꯗꯒꯤ ꯍꯟꯈꯤꯕꯗꯨꯅ ꯀꯝꯄꯅꯤꯁꯤꯗ ꯃꯃꯤꯡ ꯐꯥꯎ ꯄꯟ ꯌꯥꯗꯕ ꯃꯤꯁꯨ ꯃꯌꯥꯝ ꯌꯥꯎꯋꯦꯕ꯫ ꯑꯗꯣ ꯑꯗꯨꯒꯨꯝꯕ ꯃꯤꯗꯣ ꯄꯣꯛꯄꯗꯒꯤ ꯃꯥꯒꯤ ꯕ꯭ꯔꯦꯟꯁꯦ ꯀꯌꯥꯝ ꯂꯥꯏꯔꯅ ꯄꯣꯛꯂꯒꯦ ꯌꯦꯡꯉꯨ꯫ ꯑꯩꯅ ꯍꯥꯏꯗꯤ ꯀꯥꯔ ꯐꯪꯉꯤꯗꯣ ꯃꯤ ꯑꯗꯨꯃꯥꯏ ꯀꯃꯥꯏꯅ ꯇꯧ, ꯑꯩꯅ ꯂꯥꯛ ꯈꯣꯝꯕ꯭ꯔꯥ, ꯃꯤ ꯀꯃꯥꯏꯅ ꯇꯧꯕꯅꯣꯗꯣ ꯍꯪꯉꯝꯃꯒꯁꯨ ꯇꯣꯛꯑꯣꯕ꯫ ꯁꯨꯡꯍꯪ ꯍꯪꯉꯝꯗꯅ ꯑꯗꯨ ꯌꯥꯝꯗꯣ ꯑꯩꯅ ꯍꯟꯗꯛ ꯃꯐꯝ ꯀꯌꯥ ꯑꯣꯏꯔꯣꯏ, ꯁꯤꯔꯕ ꯃꯪꯗ ꯂꯥꯛ ꯈꯣꯝꯂꯁꯨ ꯉꯝꯃꯔꯣꯏ ꯍꯥꯏꯔꯒ ꯆꯠꯈ꯭ꯔꯦꯕ꯫ ꯑꯗꯨ ꯌꯦꯡꯉꯣ, ꯑꯗꯨꯒꯤ ꯕ꯭ꯔꯦꯟꯗꯣ ꯄꯣꯛꯂꯛꯄꯗ ꯀꯌꯥꯝ ꯀꯩꯅꯣ ꯑꯣꯏꯅ ꯄꯣꯛꯂꯛꯀꯦ ꯌꯦꯡꯉꯣ꯫ ꯁꯤ ꯂꯩꯔꯦꯀꯣ꯫ ꯂꯩꯔꯤꯕ ꯄꯣꯠꯁꯦ ꯀꯃꯥꯏꯅ ꯇꯧꯕ? ꯉꯁꯥꯏꯒꯤ 500, 500 ꯌꯧꯈꯤ ꯇꯥꯔꯒꯗꯤ ꯁꯤꯒꯤꯅ ꯉꯁꯥꯏꯒꯤ ꯂꯩꯔꯤꯕ ꯊꯥꯁꯤꯒꯤ ꯕꯤꯖꯤꯅꯦꯁ ꯚꯣꯂꯨꯝꯁꯦ ꯁꯤꯒꯤ 4%ꯅꯦꯕ꯫ 4%ꯁꯦ, ꯁꯤꯒꯤ ꯕꯤꯖꯤꯅꯦꯁ ꯚꯣꯂꯨꯝꯒꯤ 4% ꯊꯣꯛꯄ ꯀꯥꯟꯗ 3 ꯂꯥꯛꯁ ꯇꯥꯏꯌꯦꯕ꯫ 3 ꯂꯥꯈ ꯇꯥ ꯇꯥꯔꯒꯗꯤ ꯀꯝꯄꯅꯤꯗ ꯃꯦꯅꯦꯖꯔꯗꯤ ꯃꯉꯥ ꯂꯩꯔꯦ꯫ ꯍꯧꯖꯤꯛ ꯍꯧꯖꯤꯛ ꯐꯥꯏꯇꯣꯂꯥꯏꯐ ꯇ꯭ꯔꯦꯗꯤꯡ ꯄ꯭ꯔꯥꯏꯚꯦꯠ ꯂꯤꯃꯤꯇꯦꯗꯀꯤ ꯃꯦꯅꯦꯖꯔ ꯃꯉꯥ ꯂꯩꯔꯦꯕ꯫ ꯃꯉꯥꯁꯦ ꯑꯁꯤ ꯄꯤꯅꯅꯕꯒꯤꯗꯃꯛꯇ ꯀꯝꯄꯅꯤꯅ 4%ꯁꯦ ꯀꯃꯥꯏꯅ ꯇꯧꯒꯦꯗ, ꯈꯥꯏꯗꯣꯛꯄꯗ 3 ꯂꯥꯈ ꯇꯥꯔꯒ ꯂꯩꯔꯦ ꯍꯥꯏꯕ꯫ ꯍꯥꯏꯔꯤꯕ 3 ꯂꯥꯈꯁꯦ ꯉꯁꯥꯏ ꯀꯝꯄꯅꯤꯗ ꯂꯩꯔꯤꯕ ꯃꯦꯅꯦꯖꯔ ꯑꯣꯏꯔꯤꯕ ꯀꯥꯔꯤꯕ ꯃꯉꯥꯁꯤꯅ ꯌꯦꯟꯊꯣꯛꯀꯅꯦꯕ꯫ ꯑꯗꯨꯗ ꯌꯦꯟꯊꯣꯛꯄꯗ ꯇꯥꯔꯤꯁꯦ ꯃꯉꯥꯅ 3 ꯂꯥꯈꯁꯦ ꯌꯦꯟꯊꯣꯛꯑꯒꯗꯤ 60,000 ꯇꯥꯏꯌꯦꯕ꯫ 60,000ꯁꯦ ꯃꯦꯅꯦꯖꯔꯗꯨꯒꯤ ꯊꯥꯁꯤꯒꯤ ꯇꯣꯂꯣꯞꯅꯦ ꯍꯥꯏꯕꯅꯤꯗ꯫ ꯃꯌꯥꯝ ꯌꯥꯕꯤꯔꯦꯀꯣ? 60,000ꯁꯦ ꯈꯤꯇꯪ ꯇꯤꯟꯍꯟꯕꯤꯔꯣ꯫ ꯑꯗꯣ ꯈ꯭ꯋꯥꯏꯗꯒꯤ ꯅꯨꯡꯉꯥꯏꯔꯤꯁꯦ, ꯀꯝꯄꯅꯤꯗ ꯃꯦꯅꯦꯖꯔ ꯀꯥꯔꯀꯥꯟꯗ ꯈ꯭ꯋꯥꯏꯗꯒꯤ ꯅꯨꯡꯉꯥꯏꯔꯤꯁꯦ ꯑꯇꯩ ꯅꯠꯇꯦꯕ, ꯉꯁꯥꯏꯒꯤ ꯀꯟꯁꯜꯇꯦꯟꯗ ꯄꯤꯔꯤꯕ ꯇꯣꯂꯣꯞꯁꯦ ꯑꯁꯤꯁꯨ ꯐꯪꯒꯅꯤ, ꯃꯦꯅꯦꯖꯔꯒꯤꯁꯨ ꯐꯪꯒꯅꯦꯕ꯫ ꯑꯅꯤꯁꯦ ꯇꯤꯟꯁꯤꯜꯂꯒꯗꯤ 80,000 ꯍꯦꯟꯗ꯭ꯔꯣ? ꯑꯁꯤꯒꯤ 80,000 ꯌꯥꯝ ꯊꯤꯅ ꯅꯩꯔꯛꯄꯕꯨ MPSCꯅ ꯂꯧꯔꯤꯕ ꯑꯦꯛꯖꯥꯝꯁꯦ 80,000 ꯌꯧꯕ ꯇꯣꯂꯣꯞꯇ ꯌꯥꯎꯗꯕꯅꯤꯅꯦ ꯚꯥꯏ꯫ ꯁꯤ ꯄꯣꯠꯁꯤꯅꯤꯀꯣ꯫ ꯑꯗꯣ ꯁꯤꯒꯤ ꯂꯩꯔꯤꯕ ꯄꯣꯠ ꯃꯌꯥꯝꯁꯦ ꯑꯗꯨꯛꯀꯤ ꯃꯇꯤꯛ ꯈꯨꯗꯣꯡꯆꯥꯕꯁꯦ ꯀꯃꯥꯏꯅ ꯇꯧꯒꯦꯗ, ꯄꯤꯔꯤꯕ ꯄꯣꯠꯁꯦ 3000ꯗꯨꯗꯒꯤ ꯍꯧꯔꯛꯈꯤꯕ ꯄꯣꯠꯅꯦ ꯍꯥꯏꯕꯅꯤꯗ꯫ ꯑꯗꯨꯒꯤ ꯃꯊꯛꯇ ꯑꯅꯥꯕ ꯑꯃꯁꯨ ꯀꯧꯒꯗꯧꯕ꯫ ꯍꯟꯗꯛꯀꯤ ꯃꯇꯥꯡꯁꯤꯗꯤꯀꯣ, ꯃꯍꯧꯁꯥ ꯅꯦꯠꯋꯥꯛ ꯀꯝꯄꯅꯤ ꯁꯦꯝꯕꯗ ꯃꯤꯋꯥ ꯇꯥꯈꯤꯕ, ꯑꯗꯨ ꯇꯧꯈꯤꯕ, ꯑꯗꯥ ꯇꯧꯈꯤꯕ, ꯀꯔꯤꯝ ꯈꯟꯕꯤꯔꯨꯅꯣꯕ꯫ ꯍꯟꯗꯛꯀꯤ ꯃꯇꯥꯡꯁꯤꯗꯤ ꯀꯃꯥꯏꯅ ꯇꯧꯒꯦꯗꯀꯣ, ꯕ꯭ꯂꯦꯁꯤꯡ ꯄꯤꯔꯛꯄ ꯉꯥꯛꯇ ꯑꯣꯏꯕꯅꯦꯕ꯫ ꯏꯕꯨꯡꯉꯣ, ꯅꯪꯗ ꯅꯨꯡꯉꯥꯏꯔꯦꯀꯣ, ꯅꯪ ꯅꯥꯗ ꯌꯦꯛꯅꯨꯀꯣ, ꯅꯪꯅ ꯃꯔꯝ ꯑꯣꯏꯗꯅ ꯑꯩꯒꯤ ꯏꯃꯨꯡ ꯃꯅꯨꯡꯒꯤ ꯑꯅꯥꯕꯁꯤ ꯐꯍꯜꯂꯦ, ꯑꯗꯨ ꯇꯧꯕ, ꯑꯗꯥ ꯑꯗꯨ ꯉꯥꯛꯇ ꯉꯥꯏꯕꯅꯦ꯫ ꯀꯩꯝꯇ ꯁꯤꯗꯗꯤ ꯁꯤꯡꯒꯜ ꯔꯤꯁꯛ ꯂꯩꯇꯕꯅꯦꯕ ꯄꯣꯠꯁꯦ꯫ ꯁꯤ ꯂꯩꯔꯦ꯫ ꯁꯤꯗ ꯂꯩꯔꯤꯕ ꯃꯤ 500ꯁꯦ, ꯁꯤꯗ ꯂꯩꯔꯤꯕ 500ꯁꯦ ꯂꯩꯔꯦ ꯁꯤ ꯃꯈꯥꯗ꯫ ꯁꯤꯅ ꯅꯣꯡꯃꯗ ꯃꯤ ꯇꯔꯨꯛ ꯇꯔꯨꯛꯀ ꯈꯣꯝꯃꯛꯑꯦꯕ꯫ ꯃꯤ 500ꯅ ꯅꯣꯡꯃꯗ ꯃꯤ ꯇꯔꯨꯛ ꯇꯔꯨꯛꯀꯤ ꯀꯩꯗꯧꯕ ꯄꯣꯠ ꯇꯔꯨꯛ ꯇꯔꯨꯛ ꯌꯣꯜꯂꯛꯄꯁꯦ꯫ ꯑꯩꯒꯤ ꯃꯈꯥꯗ ꯃꯤ 500 500 ꯂꯩꯔꯒ ꯁꯤꯅ ꯄꯣꯠ ꯇꯔꯨꯛ ꯇꯔꯨꯛ ꯌꯣꯜꯂꯛꯄꯁꯦ ꯑꯔꯨꯕ ꯅꯠꯇꯦ ꯍꯥꯏꯕ꯫ ꯇꯔꯨꯛ ꯇꯔꯨꯛ ꯌꯣꯜꯂꯛꯄ ꯀꯥꯟꯗ ꯄꯤꯌꯥꯔ ꯇꯔꯨꯛ ꯇꯥꯏꯌꯦꯕ꯫ ꯄꯤꯌꯥꯔ ꯇꯔꯨꯛ ꯇꯥ ꯇꯥꯔꯒꯗꯤ ꯀꯃꯥꯏꯅ ꯇꯧꯒꯦꯗ, 800ꯅ ꯄꯨꯔꯤꯕꯗ ꯇꯔꯨꯛ ꯅꯤꯄꯥꯟ 48, 4800 ꯑꯣꯏꯌꯦꯕ ꯉꯁꯤ ꯅꯣꯡꯃꯒꯤ꯫ ꯅꯨꯡꯇꯤꯒꯤ ꯃꯤ 500 500ꯁꯤꯅ ꯃꯤ ꯇꯔꯨꯛ ꯇꯔꯨꯛ ꯅꯨꯡꯇꯤꯒꯤ ꯄꯣꯠ ꯇꯔꯨꯛ ꯇꯔꯨꯛ ꯌꯣꯜꯂꯛ ꯇꯥꯔꯒꯗꯤ ꯅꯣꯡꯃꯒꯤ 4800 800 ꯅꯔꯦꯁꯁꯦ ꯊꯣꯛꯇꯣꯏꯅꯦꯕ꯫ ꯑꯗꯨ ꯇꯥꯔꯒꯗꯤ ꯊꯥ ꯑꯃꯗ ꯀꯃꯥꯏꯅ ꯇꯧꯒꯦꯗꯀꯣ, ꯅꯪꯒꯤ ꯏꯟꯀꯝꯁꯦ ꯃꯔꯤ ꯍꯨꯝ 12 ꯑꯃ ꯂꯩ, 18, ꯅꯪ ꯊꯥ ꯑꯃꯗ 1,36,000 ꯑꯣꯏꯌꯦ꯫ ꯅꯪꯒꯤ ꯃꯤ ꯈꯣꯝꯕꯒꯤꯅ 1,36,000, ꯑꯗꯨꯒ ꯀꯟꯁꯜꯇꯦꯟꯒꯤ ꯇꯣꯂꯣꯞ, ꯃꯦꯅꯦꯖꯔꯒꯤ ꯇꯣꯂꯣꯞ, ꯁꯤ ꯂꯣꯏ ꯄꯨꯟꯁꯤꯜꯂꯣ, ꯑꯗꯨ ꯄꯩꯁꯥ ꯀꯌꯥ ꯂꯥꯛꯑꯅꯤ? 2 ꯂꯥꯛꯁ ꯃꯊꯛ ꯂꯩꯔꯝꯃꯅꯤ꯫ ꯋꯥ ꯐꯖꯅ ꯆꯦꯜꯂꯒꯗꯤ, ꯆꯦꯟꯗ꯭ꯔꯒꯗꯤ ꯈꯪꯗꯦ, ꯆꯦꯜꯂꯒꯗꯤ꯫ ꯑꯗꯣ ꯁꯨꯃꯥꯏꯅ ꯀꯃꯥꯏꯅ ꯇꯧꯒꯦꯗ, ꯊꯥ ꯑꯃꯗ 2 ꯂꯥꯛꯁ ꯃꯊꯛꯇ ꯐꯪꯉꯤꯕ ꯄꯣꯠꯁꯦ, ꯅꯣꯏꯅ ꯀꯃꯥꯏꯅ ꯇꯧ, ꯁꯨꯝꯕꯁꯤꯒꯤ ꯍꯧꯅꯕꯤ ꯅꯣꯏꯅ ꯋꯥꯔꯤ ꯑꯣꯏꯅ ꯑꯗꯨꯝ ꯇꯥꯔ ꯆꯠꯈ꯭ꯔꯦ, ꯋꯥꯔꯤ ꯑꯣꯏꯅ ꯇꯥꯔꯒ ꯆꯠꯄꯤꯒꯅꯨ ꯍꯥꯏꯕꯅꯦ ꯑꯩꯅ ꯃꯌꯥꯝꯗ ꯊꯝꯖꯅꯤꯡꯉꯤꯁꯦ꯫ ꯁꯤ ꯌꯥꯝ ꯁꯥꯊꯤꯕ ꯑꯣꯏꯔꯕꯅꯦ ꯍꯥꯏꯕ꯫ ꯄꯨꯟꯁꯤꯁꯦ ꯇꯦꯟꯈ꯭ꯔꯕ ꯃꯇꯝꯗ ꯁꯣꯝꯒꯤ ꯂꯥꯏꯐꯁꯤ ꯌꯥꯝ ꯁꯥꯊꯤꯕ ꯃꯑꯣꯡꯗ ꯆꯦꯟꯖ ꯇꯧꯕ ꯌꯥꯕꯅꯦꯕ꯫ ꯆꯦꯟꯖ ꯇꯧꯔꯤꯁꯦ ꯑꯇꯩ ꯅꯠꯇꯦꯕ, ꯇꯤꯝ ꯋꯥꯔꯛ ꯑꯣꯏꯅ ꯇꯧꯕꯒꯤꯅꯦꯕ꯫ ꯇꯤꯝ ꯋꯥꯔꯛ ꯑꯣꯏꯅ ꯇꯧꯕ ꯍꯥꯏꯁꯦ, ꯉꯁꯥꯏ ꯅꯪꯒꯤ ꯅꯈꯥꯗꯨꯗ ꯃꯤꯁꯦ ꯑꯩꯈꯣꯏꯅ 5000 6,000 ꯌꯥꯎꯈꯤ ꯇꯥꯔꯗꯤ, ꯅꯪ ꯅꯣꯡꯃꯗ 500 ꯑꯋꯥꯔꯁꯇꯒꯤ ꯍꯦꯟꯅ ꯊꯕꯛ ꯁꯨꯕ ꯌꯥꯕꯒꯤ ꯈꯨꯗꯣꯡꯆꯥꯕ ꯂꯥꯛꯇꯣꯏꯅꯦꯕ꯫ ꯑꯗꯨꯗ ꯂꯥꯛꯏꯕ ꯏꯟꯀꯝꯅꯦꯕ ꯂꯥꯛꯏꯁꯦ, ꯏꯊꯟꯇ ꯁꯨꯕꯩ ꯅꯠꯇꯦꯕ꯫ ꯁꯤꯃꯨꯛ ꯂꯩꯔꯦ꯫ ꯁꯤ ꯂꯩꯔꯀꯥꯟꯗ ꯀꯝꯄꯅꯤꯒꯤ ꯑꯍꯨꯝꯁꯨꯕ ꯄ꯭ꯔꯣꯃꯣꯁꯟꯁꯦ ꯁꯦꯅꯤꯌꯔ ꯃꯦꯅꯦꯖꯔ ꯍꯥꯏꯌꯦꯕ꯫ ꯁꯤꯒꯤ ꯁꯦꯅꯤꯌꯔ ꯃꯦꯅꯦꯖꯔꯁꯦ ꯀꯃꯥꯏꯅ ꯇꯧꯒꯦ? ꯁꯤ ꯌꯧꯕ ꯀꯥꯟꯗ ꯁꯣꯝꯗ ꯃꯤ 1,250, ꯁꯣꯝꯗ ꯃꯤ 1,250 ꯌꯧꯕ ꯀꯥꯟꯗ ꯁꯦꯅꯤꯌꯔ ꯃꯦꯅꯦꯖꯔ ꯀꯥꯗꯣꯏꯅꯦꯕ꯫ 1,250ꯁꯦ ꯅꯔꯦꯁꯅ ꯈꯣꯝꯒꯗꯕ ꯅꯠꯇꯦꯕ꯫ ꯉꯁꯥꯏ ꯃꯥꯒꯤ ꯃꯈꯥꯗ ꯌꯥꯎꯔꯤ ꯃꯌꯥꯝꯗꯨꯅ ꯅꯦꯛꯁ ꯄ꯭ꯔꯣꯃꯣꯁꯟ, ꯅꯦꯛꯁ ꯄ꯭ꯔꯣꯃꯣꯁꯟ ꯇꯥꯟꯕꯗ ꯆꯦꯟꯊꯔꯛꯄꯗ ꯑꯗꯨꯝ ꯌꯧꯖꯔꯛꯀꯗꯕ ꯑꯣꯏ ꯍꯥꯏꯕꯅꯤꯗ꯫ ꯃꯌꯥꯝ ꯌꯥꯕꯤꯔꯦꯀꯣ? ꯑꯗꯨꯗ ꯑꯁꯤꯒꯤ ꯌꯧꯔꯛꯄ ꯃꯤꯀꯨꯞꯁꯦ ꯁꯦꯅꯤꯌꯔ ꯃꯦꯅꯦꯖꯔ ꯑꯣꯏꯌꯦꯕ꯫ ꯁꯦꯅꯤꯌꯔ ꯃꯦꯅꯦꯖꯔꯁꯦ ꯀꯥꯈꯤ ꯇꯥꯔꯒꯗꯤ ꯀꯝꯄꯅꯤꯒꯤ ꯄ꯭ꯔꯣꯐꯥꯏꯜꯁꯦ ꯋꯥꯡꯈ꯭ꯔꯦꯕꯀꯣ꯫ ꯁꯤ ꯌꯧꯈꯤ ꯇꯥꯔꯒꯗꯤ ꯍꯧꯖꯤꯛ ꯀꯃꯥꯏꯅ ꯇꯧꯒꯦꯗ, 2%, ꯁꯤꯒꯤꯅ 2% ꯈꯥꯏꯗꯣꯛꯑꯒ ꯊꯝꯃꯦꯕ꯫ ꯁꯤꯒꯤ ꯕꯤꯖꯤꯅꯦꯁ ꯚꯣꯂꯨꯝꯗꯒꯤ 2%ꯁꯦ ꯀꯃꯥꯏꯅ ꯇꯧꯒꯦꯗ, 1 ꯂꯥꯈ 50 ꯇꯥꯏꯌꯦ꯫ 1 ꯂꯥꯈ 50ꯁꯦ ꯍꯧꯖꯤꯛꯀꯥꯟꯗ, ꯍꯧꯖꯤꯛ ꯐꯥꯎꯗ ꯀꯝꯄꯅꯤꯒꯤꯗꯤ ꯀꯃꯥꯏꯅ ꯇꯧꯒꯦꯗ, ꯁꯦꯅꯤꯌꯔ ꯃꯦꯅꯦꯖꯔꯁꯦ ꯑꯩ ꯈꯛꯇꯪꯗꯤ ꯀꯥꯔꯤ, ꯑꯇꯩꯗꯤ ꯃꯊꯪ ꯃꯊꯪ ꯍꯥꯏꯒꯠꯂꯛꯀꯗꯕꯗꯤ ꯌꯥꯝ ꯂꯩꯔꯤꯕꯀꯣ꯫ ꯑꯗꯨ ꯑꯣꯏꯇꯥꯔꯒꯗꯤ 150ꯁꯦ ꯑꯩꯈꯣꯏ ꯌꯦꯟꯅꯒꯗꯕ ꯃꯁꯤꯡꯒꯤ ꯑꯇꯩ ꯊꯣꯛꯂꯛꯇ꯭ꯔꯃꯤꯅ ꯑꯩ ꯈꯛꯇꯅ ꯐꯪꯕ ꯌꯥꯕꯒꯤ ꯄꯣꯠꯁꯦ ꯑꯁꯤꯗ ꯑꯗꯨꯝ ꯂꯩ ꯍꯥꯏꯕꯅꯤꯅ ꯃꯌꯥꯝ ꯌꯥꯕꯤꯔꯦꯀꯣ꯫ ꯑꯔꯥ ꯑꯔꯥꯕꯗꯨꯅ ꯑꯇꯥꯕꯗꯨ ꯌꯦꯟꯅꯒꯗꯕꯅꯦꯕ꯫ ꯑꯗꯣ ꯃꯊꯪꯗꯕꯨꯗꯤ ꯁꯥꯔ ꯃꯌꯥꯝ ꯑꯃ ꯂꯦꯡꯁꯤꯜꯂ ꯂꯩꯔꯦꯕ, ꯊꯔꯥ ꯆꯥꯛ ꯌꯥꯝꯅ ꯀꯥꯔꯛꯀꯗꯧꯕ꯫ ꯑꯗꯨꯒꯤ ꯄꯣꯠꯇꯣ ꯀꯥꯔꯛꯈ꯭ꯔꯒꯗꯤ ꯑꯃꯨꯛ ꯌꯦꯟꯅꯗꯣꯏꯅꯤ꯫ ꯍꯧꯖꯤꯛꯇꯤ ꯀꯥꯔꯛꯇ꯭ꯔꯤꯕꯅꯤꯅ ꯑꯩꯅ ꯑꯗꯨꯝ ꯂꯧꯕꯒꯤ ꯈꯨꯗꯣꯡꯆꯥꯕꯁꯦ ꯑꯗꯨꯝ ꯂꯩꯕ ꯍꯥꯏꯇꯥꯔꯦꯀꯣ꯫ ꯁꯤ ꯄꯣꯠꯁꯦ ꯑꯗꯨꯝ ꯉꯜꯂꯤꯉꯩꯗꯤ ꯀꯥꯟꯅꯩꯕ꯫ ꯑꯩꯅ ꯃꯌꯥꯝꯗ ꯍꯦꯛ ꯂꯥꯎꯖꯕꯗꯨꯅꯦ, ꯃꯤꯅ ꯂꯧꯔꯒ ꯈꯣꯏꯔꯥꯡꯅ ꯌꯦꯡꯗꯣꯏ ꯁꯔꯨꯛꯄꯨꯗꯤ ꯏꯁꯥꯅ ꯑꯣꯏꯅ ꯂꯧꯕꯤꯌꯣ꯫ ꯑꯩꯅ ꯑꯗꯨꯝ ꯃꯤ ꯈꯣꯏꯔꯥꯡꯍꯟꯕꯤꯌꯣ꯫ ꯁꯤꯗ ꯂꯩꯔꯤꯕ ꯃꯤ 1,250, ꯁꯤꯗ ꯂꯩꯔꯤꯕ ꯃꯤ 1,250ꯁꯦ, ꯁꯤꯅ ꯉꯁꯤ ꯅꯣꯡꯃꯒꯤ ꯃꯤ 10, ꯉꯁꯤ ꯅꯣꯡꯃꯒꯤ ꯄꯣꯠ 10 ꯌꯣꯜꯂꯤ, ꯄꯣꯠ 10 ꯌꯣꯜꯂꯛꯑꯦꯕ꯫ ꯑꯗꯨ ꯑꯣꯏꯇꯥꯔꯒꯗꯤ ꯅꯔꯦꯁꯀꯤ ꯄꯤꯌꯔ 10 ꯇꯥꯏꯌꯦꯕ꯫ ꯄꯤꯌꯔ 10 ꯇꯥ ꯇꯥꯔꯒꯗꯤ 800ꯅ, ꯄꯤꯌꯔꯅ 800ꯅꯤ, 800ꯅ ꯄꯨꯔꯤꯕꯗ ꯉꯁꯤ ꯅꯣꯡꯃꯒꯤ 8,000ꯅꯦꯕ꯫ 8,000 ꯂꯥꯛꯇꯥꯔꯒꯗꯤ ꯅꯨꯡꯇꯤ ꯁꯨꯃꯥꯏꯅ ꯄꯣꯠ 10 10 ꯃꯤ 1,250ꯅ ꯌꯣꯜꯂꯛ ꯇꯥꯔꯒꯗꯤ ꯅꯨꯡꯇꯤꯒꯤ ꯅꯔꯦꯁꯀꯤ 8,000, 8,000 ꯌꯥꯎꯋꯦꯕ꯫ 8,000, 8,000ꯁꯦ ꯊꯥ ꯑꯃꯗꯗꯤ 2,40,000 ꯑꯣꯏ ꯍꯥꯏꯕꯅꯦꯕ, ꯇꯣꯂꯣꯞꯀꯤ ꯃꯊꯛꯇ꯫ ꯌꯥꯕꯤꯔꯦꯀꯣ? ꯑꯗꯨꯒ ꯑꯁꯤꯒꯤ ꯃꯤꯁꯤ ꯌꯧ ꯇꯥꯔꯒꯗꯤ ꯅꯪꯒꯤ ꯔꯤꯄꯔꯆꯦꯁ ꯏꯟꯀꯝꯁꯦ 7,800, 10 ꯑꯃ ꯑꯃꯨꯛꯀ ꯂꯥꯛꯀꯅꯦꯕ꯫ ꯃꯌꯥꯝ ꯀꯃꯥꯏꯅ ꯐꯥꯎꯕꯤꯔꯤꯒꯦ? ꯈꯣꯏꯔꯥꯡꯕ ꯈꯔ ꯈꯔ ꯂꯥꯛꯄꯤꯔꯕ ꯂꯥꯛꯄꯤꯗ꯭ꯔꯤꯕ? ꯅꯦꯛꯁ꯫ ꯃꯊꯪꯗ ꯀꯃꯥꯏꯅ ꯇꯧꯒꯦꯗ, ꯃꯔꯤꯁꯨꯕ ꯄ꯭ꯔꯣꯃꯣꯁꯟꯁꯦ ꯖꯦꯅꯔꯦꯜ ꯃꯦꯅꯦꯖꯔ ꯍꯥꯏꯀꯣ꯫ ꯁꯤꯒꯤ ꯖꯦꯅꯔꯦꯜ ꯃꯦꯅꯦꯖꯔ ꯌꯧ ꯇꯥꯔꯗꯤ ꯁꯣꯝꯗ ꯃꯤ 2,500 ꯑꯣꯏꯒꯗꯧꯕ, ꯁꯣꯝꯗ 2,500 ꯑꯣꯏꯒꯗꯧꯕ꯫ ꯁꯤꯒꯤ 2,500, 500 ꯌꯧꯔꯛꯄ ꯃꯤꯀꯨꯞꯇ ꯖꯦꯅꯔꯦꯜ ꯃꯦꯅꯦꯖꯔ ꯀꯥꯗꯣꯏꯅꯦꯕ꯫